ꯃꯌꯥꯝꯕꯨ ꯑꯍꯥꯟꯕ ꯃꯛꯇꯗ ꯀꯪꯂꯩꯔꯤꯕꯤ ꯇꯔꯥꯃꯨꯛꯆꯔꯤ ꯉꯁꯤꯁꯨ ꯃꯌꯥꯝꯒꯤꯗꯃꯛꯇ ꯄꯨꯗꯨꯅ ꯂꯥꯛꯆꯔꯤꯕ ꯃꯨꯚꯤ ꯑꯁꯤꯒꯤ ꯃꯃꯤꯡ Bubblegum. ꯃꯨꯚꯤꯁꯤ 2023ꯒꯤ ꯇꯦꯂꯨꯒꯨ ꯂꯦꯡꯒ꯭ꯋꯦꯖꯇ ꯐꯣꯡꯕ ꯐꯤꯂꯝ ꯑꯃꯅꯤ. ꯃꯨꯚꯤꯁꯤꯒꯤ ꯀꯦꯇꯦꯒꯣꯔꯤꯁꯤ ꯔꯣꯃꯥꯟꯇꯤꯛ ꯗ꯭ꯔꯃꯥꯅꯤ ꯑꯃꯁꯨꯡ ꯃꯨꯚꯤꯁꯤꯗ ꯊꯣꯏꯗꯣꯛ ꯍꯦꯟꯗꯣꯛꯅ ꯁꯛꯇꯝ ꯂꯥꯡꯈꯤꯕꯁꯤꯡꯒꯤ ꯃꯔꯛꯇ ꯃꯥꯅꯥꯁꯥ ꯆꯧꯙꯨꯔꯤ, ꯔꯣꯁꯟ ꯀꯅꯥꯀꯂꯥ ꯑꯁꯤꯅꯆꯤꯡꯕꯅꯤ. ꯑꯗꯨꯒ ꯃꯨꯚꯤꯁꯤꯒꯤ ꯔꯦꯇꯤꯡ ꯈꯔ ꯄꯜꯂꯕꯗ IMDbꯗ 6.2ꯒꯤ ꯔꯦꯇꯤꯡ ꯐꯪꯂꯤ. ꯐꯔꯦ ꯃꯌꯥꯝꯗ ꯃꯨꯚꯤꯁꯤꯒꯤ ꯋꯥꯔꯤꯁꯤ ꯂꯤꯕ ꯍꯧꯖꯔꯛꯂꯒꯦ. ꯑꯗꯨꯒ ꯃꯨꯚꯤꯁꯤꯒꯤ ꯋꯥꯔꯤ ꯂꯤꯕ ꯃꯇꯝꯗ ꯀꯔꯤꯒꯨꯝꯕ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯅ ꯉꯥꯛꯄꯤꯒꯅꯤ. ꯃꯨꯚꯤꯁꯤꯒꯤ ꯍꯧꯔꯛꯄꯃꯛꯇꯗ ꯑꯩꯈꯣꯏꯅ ꯎꯕ ꯐꯪꯂꯤꯕ ꯑꯁꯤ ꯑꯥꯗꯤ ꯍꯧꯖꯤꯛ ꯃꯐꯤ ꯃꯔꯣꯜ ꯌꯥꯎꯗꯕꯤꯗ ꯃꯍꯥꯛꯀꯤ ꯕꯥꯏꯛ ꯑꯗꯨ ꯊꯧꯗꯨꯅ ꯂꯥꯛꯄꯒꯤ ꯃꯑꯣꯡ ꯑꯁꯤ ꯑꯩꯈꯣꯏꯅ ꯎꯕ ꯐꯪꯂꯤ. ꯀꯔꯤꯒꯤꯗꯃꯛꯇ ꯃꯍꯥꯛꯅ ꯃꯐꯤ ꯃꯔꯣꯜ ꯌꯥꯎꯗꯅ ꯊꯧꯔꯛꯂꯤꯕꯅꯣ ꯍꯥꯏꯕꯁꯤ ꯃꯌꯥꯝꯅ ꯃꯈꯥ ꯇꯥꯕꯗ ꯈꯪꯕꯤꯔꯛꯀꯅꯤ. ꯃꯍꯥꯛꯅ ꯒꯥꯔꯤ ꯊꯧꯕ ꯃꯇꯝꯗ ꯋꯥꯈꯜ ꯌꯥꯝꯅ ꯅꯨꯡꯉꯥꯏꯇꯅ ꯌꯥꯝꯅ ꯁꯥꯎꯅꯤꯡꯅ ꯊꯧꯔꯛꯄꯒꯤ ꯃꯑꯣꯡ ꯑꯁꯤꯁꯨ ꯑꯩꯈꯣꯏꯅ ꯎꯕ ꯐꯪꯂꯤ. ꯃꯍꯥꯛꯅ ꯈꯣꯏꯗꯧ ꯁꯥꯎꯒꯠꯇꯨꯅ ꯃꯍꯥꯛꯅ ꯈꯟꯖꯗꯨꯅ ꯂꯩꯔꯤꯕꯁꯤ ꯄꯨꯟꯁꯤꯗ ꯇꯥꯡꯀꯛ ꯑꯃ ꯂꯥꯛꯄ ꯌꯥꯏ. ꯃꯗꯨꯒꯤ ꯇꯥꯡꯀꯛ ꯑꯗꯨꯗ ꯃꯐꯝ ꯑꯗꯨꯗ ꯃꯤ ꯈꯨꯗꯤꯡꯃꯛꯅ ꯅꯪꯕꯨ ꯀꯅꯥꯅꯣ ꯀꯔꯤꯒꯤ ꯋꯥꯔꯤ ꯍꯥꯏꯕꯒꯤ ꯃꯇꯥꯡ ꯑꯁꯤ ꯁꯣꯏꯗꯅ ꯍꯪꯂꯛꯀꯅꯤ. ꯃꯇꯥꯡ ꯑꯁꯤꯗ ꯅꯪꯒꯤ ꯁ꯭ꯇꯦꯇꯁ ꯑꯁꯤ ꯀꯝꯗꯧꯕꯅꯣ ꯍꯥꯏꯕꯁꯤ ꯃꯤꯄꯨꯝ ꯈꯨꯗꯤꯡꯃꯛꯅ ꯈꯨꯗꯣꯝ ꯃꯤꯊꯤꯟ ꯇꯤꯟꯗꯨꯅ ꯇꯥꯛꯄꯒꯤ ꯃꯇꯥꯡ ꯑꯗꯨ ꯂꯥꯛꯀꯅꯤ ꯍꯥꯏꯗꯨꯅ ꯍꯥꯏꯔꯛꯈꯤ. ꯑꯩꯒꯤ ꯏꯃꯥꯅ ꯅꯨꯡꯁꯤꯕ ꯊꯝꯈꯤꯕ ꯑꯃꯁꯨꯡ ꯕꯕꯥꯅ ꯑꯩꯉꯣꯟꯗ ꯍꯥꯏꯈꯤꯕ ꯋꯥꯐꯝꯁꯤꯡ, ꯏꯃꯥꯟꯅꯕ ꯃꯔꯨꯞꯁꯤꯡ ꯑꯗꯨꯅ ꯑꯩꯉꯣꯟꯗ ꯊꯝꯈꯤꯕ ꯊꯥꯖꯕꯁꯤꯡ, ꯑꯩꯅ ꯐꯪꯖꯅꯕ ꯍꯣꯠꯅꯈꯤꯕ ꯐꯤꯚꯝ, ꯑꯩꯒꯤ ꯔꯤꯄꯨꯇꯦꯁꯟ ꯄꯨꯝꯅꯃꯛ ꯍꯧꯖꯤꯛ ꯑꯩꯅ ꯑꯣꯏꯔꯤꯕ ꯑꯁꯤ ꯑꯩ ꯏꯁꯥꯃꯛꯅ ꯑꯣꯏꯍꯟꯕ꯭ꯔꯥ? ꯅꯠꯇ꯭ꯔꯒꯅ ꯑꯩꯅ ꯀꯂꯛ ꯈꯃꯟ ꯆꯥꯎꯕꯒꯤꯗꯃꯛꯇ ꯃꯁꯤ ꯑꯩꯉꯣꯟꯗ ꯊꯣꯛꯂꯕ꯭ꯔꯥ? ꯅꯠꯇ꯭ꯔꯒꯅ ꯑꯩꯒꯤ ꯑꯦꯝꯕꯤꯁꯟ ꯑꯗꯨꯔ? ꯅꯠꯇ꯭ꯔꯒꯅ ꯑꯩꯅ ꯅꯤꯔꯨꯗ꯭ꯔꯁꯨ ꯐꯪꯂꯛꯈꯤꯕ ꯅꯨꯡꯁꯤꯕ ꯑꯗꯨꯅꯔ? ꯑꯩꯒꯤ ꯐꯤꯚꯝ ꯑꯁꯤꯅ ꯑꯁꯨꯝꯅ ꯑꯣꯏꯔꯛꯂꯤꯕꯁꯤ ꯀꯔꯤꯒꯤꯅꯣ ꯍꯥꯏꯗꯨꯅ ꯃꯐꯝ ꯑꯗꯨꯗ ꯁꯥꯎꯔꯗꯨꯅ ꯒꯥꯔꯤ ꯊꯧꯔꯛꯄꯒꯤ ꯃꯑꯣꯡ ꯑꯁꯤ ꯑꯩꯈꯣꯏꯅ ꯎꯕ ꯐꯪꯂꯤ. ꯃꯇꯥꯡ ꯑꯁꯤꯗ ꯑꯩꯈꯣꯏꯅ ꯊꯥ 3ꯀꯤ ꯃꯃꯥꯡꯒꯤ ꯁꯤꯟ ꯑꯁꯤꯗ ꯐ꯭ꯂꯥꯁꯕꯦꯛ ꯂꯥꯛꯈꯤ. ꯅꯨꯃꯤꯠ ꯑꯗꯨ ꯃꯀꯔ ꯁꯪꯀ꯭ꯔꯥꯟꯇꯤ ꯇꯥꯕ ꯅꯨꯃꯤꯠꯅꯤ. ꯃꯍꯥꯛꯀꯤ ꯌꯨꯝꯊꯛ ꯑꯗꯨꯗ ꯃꯍꯥꯛꯁꯨ ꯇꯦꯂꯪꯀꯥ ꯄꯥꯏꯗꯨꯅ ꯂꯩꯔꯝꯃꯤ. ꯃꯐꯝ ꯑꯗꯨꯗ ꯃꯍꯥꯛꯀꯤ ꯃꯃꯥꯟꯅꯕ ꯑꯅꯤ ꯑꯃꯒ ꯂꯣꯏꯅꯔꯝꯃꯤ ꯑꯃꯁꯨꯡ ꯃꯃꯥꯟꯅꯕ ꯑꯃꯗꯤ ꯅꯨꯡꯁꯤꯕꯗ ꯃꯥꯏꯊꯤ ꯍꯧꯕꯗꯒꯤ ꯃꯍꯥꯛ ꯉꯥꯎꯆꯠꯅꯗꯨꯅ ꯂꯩꯈꯤ. ꯃꯃꯥꯟꯅꯕꯁꯤ ꯑꯃꯅ ꯚꯨꯁ ꯀꯧꯏ, ꯑꯃꯅ ꯑꯁꯤꯞ ꯀꯧꯏ. ꯑꯗꯨꯒ ꯑꯩꯈꯣꯏꯒꯤ ꯃꯦꯟ ꯀꯦꯔꯦꯛꯇꯔꯁꯤꯒꯤ ꯃꯃꯤꯡ ꯑꯁꯤꯅ ꯑꯥꯗꯤ ꯀꯧꯏ, ꯍꯥꯏꯕꯗꯤ ꯁꯥꯏ ꯑꯗꯤꯇ꯭ꯌ. ꯃꯃꯥꯟꯅꯕ ꯑꯉꯥꯎꯕꯗꯨꯅ ꯇꯌꯔ ꯑꯃ ꯄꯨꯗꯨꯅ ꯂꯥꯛꯄꯒꯤ ꯃꯑꯣꯡ ꯑꯗꯨ ꯎꯔꯨꯕ ꯃꯇꯝꯗ ꯚꯨꯁꯅ "ꯀꯩꯒꯤꯅꯣ ꯅꯪꯅ ꯇꯌꯔ ꯄꯥꯏꯗꯨꯅ ꯂꯥꯛꯂꯤꯕꯁꯦ?" ꯍꯥꯏꯗꯨꯅ ꯍꯪꯉꯤ. ꯃꯗꯨꯗ ꯑꯉꯥꯎꯕ ꯃꯃꯥꯟꯅꯕꯗꯨꯅ "ꯍꯦꯄꯤ ꯍꯣꯂꯤ" ꯍꯥꯏꯗꯨꯅ ꯍꯥꯏꯔꯛꯈꯤ. ꯇꯧꯕꯇꯕꯨ ꯉꯁꯤꯗꯤ ꯃꯀꯔ ꯁꯪꯀ꯭ꯔꯥꯟꯇꯤꯅꯤ. ꯃꯀꯔ ꯁꯪꯀ꯭ꯔꯥꯟꯇꯤ ꯅꯨꯃꯤꯠꯇꯅꯤ ꯃꯌꯥꯝꯅ ꯊꯣꯏꯗꯤꯡ ꯆꯥꯔꯒ ꯍꯨꯏ ꯑꯣꯟꯅꯅꯕꯒ ꯍꯥꯏꯅꯕꯗꯨ. ꯃꯗꯨꯒꯤꯗꯤ ꯃꯈꯣꯏꯅ ꯃꯐꯝ ꯑꯗꯨꯗ ꯁꯨꯝ ꯇꯦꯂꯪꯀꯥ ꯄꯥꯏꯕ ꯃꯇꯝ ꯑꯗꯨꯗ ꯌꯨꯝ ꯑꯃꯗ ꯑꯁꯤꯞꯀꯤ ꯒꯔꯜꯐ꯭ꯔꯦꯟ ꯑꯗꯨ ꯂꯦꯞꯇꯨꯅ ꯂꯩꯕꯒꯤ ꯃꯑꯣꯡ ꯑꯗꯨ ꯎꯔꯝꯃꯤ. ꯃꯍꯥꯛꯀꯤ ꯃꯕꯨꯡ ꯑꯗꯨꯒ ꯃꯐꯝ ꯑꯗꯨꯗ ꯃꯍꯥꯛ ꯂꯦꯞꯇꯨꯅ ꯂꯩꯔꯝꯕꯅꯤ. ꯃꯑꯣꯡ ꯑꯗꯨ ꯎꯔꯨꯕ ꯃꯇꯝꯗ ꯑꯥꯗꯤꯗ ꯄꯥꯎ ꯑꯗꯨ ꯊꯝꯃꯤ. ꯃꯗꯨꯒꯤ ꯚꯨꯁꯅ ꯑꯥꯗꯤꯗ "ꯌꯦꯡꯉꯨ, ꯑꯥꯗ ꯂꯩꯔꯤꯕꯁꯦ ꯋꯥꯁꯤꯝꯅꯤ. ꯃꯃꯥꯡꯗ ꯑꯩꯈꯣꯏ ꯈꯟꯅꯈꯤꯕꯗꯨꯒꯤ ꯃꯇꯨꯡ ꯏꯟꯅ ꯑꯩꯈꯣꯏ ꯉꯁꯤꯗꯤ ꯂꯃꯟ ꯈꯨꯝꯁꯤ" ꯍꯥꯏꯗꯨꯅ ꯍꯥꯏꯔꯛꯈꯤ. ꯃꯥꯅ ꯂꯃꯟ ꯈꯨꯝꯁꯤ ꯍꯥꯏꯔꯤꯕꯁꯤ ꯇꯦꯂꯪꯀꯥ ꯑꯁꯤ ꯀꯛꯊꯠꯁꯤ ꯍꯥꯏꯗꯨꯅ ꯍꯥꯏꯔꯛꯄꯅꯤ. ꯋꯥꯁꯤꯝ ꯍꯥꯏꯔꯤꯕ ꯅꯨꯄꯥ ꯑꯁꯤ ꯑꯥꯗꯤꯒ ꯀ꯭ꯂꯥꯁꯃꯦꯠ ꯑꯣꯏꯕꯅꯤ. ꯃꯔꯝ ꯑꯗꯨꯅ ꯃꯍꯥꯛꯅ ꯁ꯭ꯀꯨꯜꯗ ꯃꯥꯔꯛ ꯌꯥꯝꯅ ꯐꯪꯕꯒꯤ ꯃꯍꯥꯛꯀꯤ ꯃꯄꯥꯅ ꯃꯉꯣꯟꯗ ꯊꯤꯅ ꯆꯩꯕꯤꯈꯤꯕꯅꯤ. ꯃꯔꯝ ꯑꯗꯨꯅ ꯃꯤꯅ ꯃꯥꯔꯛ ꯐꯪꯉꯒ, ꯍꯥꯏꯕꯗꯤ ꯌꯨꯝꯊꯪꯅꯕꯅ ꯃꯥꯔꯛ ꯌꯥꯝꯅ ꯐꯪꯉꯒ ꯃꯄꯥꯅ ꯃꯉꯣꯟꯗ ꯊꯤꯅ ꯆꯩꯕꯒꯤꯗꯃꯛꯇ ꯑꯉꯥꯡ ꯑꯣꯏꯔꯤꯉꯩꯗꯒꯤ ꯃꯉꯣꯟꯗ ꯁꯥꯎꯅꯤꯡꯕꯁꯤ ꯑꯗꯨꯃꯛ ꯄꯣꯛꯇꯨꯅ ꯂꯥꯛꯈꯤꯕꯅꯤ. ꯃꯗꯨꯒꯤ ꯃꯃꯥꯟꯅꯕꯁꯤꯡ ꯑꯗꯨꯅ ꯍꯥꯏꯔꯛꯂꯤꯕꯁꯤ, "ꯐꯔꯦ, ꯃꯥ ꯃꯐꯝ ꯑꯁꯤꯗ ꯂꯥꯛꯂꯕꯅꯤꯅ ꯑꯩꯈꯣꯏꯁꯨ ꯁꯪꯀ꯭ꯔꯥꯟꯇꯤꯒꯤ ꯋꯤꯁ ꯇꯧꯔꯒ ꯖꯤꯂꯤꯕꯤ ꯄꯤꯖꯔ ꯊꯥꯗꯣꯛꯈ꯭ꯔ ꯂꯣꯏꯔꯦ, ꯀꯩꯗꯧꯔꯒꯦ?" ꯍꯥꯏꯗꯨꯅ ꯍꯥꯏꯔꯛꯈꯤ. ꯇꯁꯦꯡꯅ ꯍꯥꯏꯕ ꯃꯇꯝꯗ ꯃꯈꯣꯏꯅ ꯂꯃꯟ ꯈꯨꯝꯒꯦ ꯍꯥꯏꯔꯤꯕꯅꯤ. ꯁꯣꯝ ꯅꯥꯀꯟꯗꯗꯤ ꯑꯁꯤꯞꯅ ꯃꯍꯥꯛꯀꯤ ꯑꯦꯛꯁ ꯒꯔꯜꯐ꯭ꯔꯦꯟ ꯑꯣꯏꯔꯤꯕ ꯅꯨꯄꯤ ꯑꯗꯨꯕꯨ ꯀꯦꯃꯦꯔꯥ ꯅꯝꯗꯨꯅ ꯏꯟꯁꯇꯥꯒ꯭ꯔꯥꯝꯗ ꯂꯥꯏꯚ ꯊꯥꯗꯨꯅ ꯂꯩꯔꯝꯃꯤ. ꯃꯇꯧ ꯑꯗꯨꯗ ꯁꯣꯝ ꯅꯥꯀꯟꯗ ꯋꯥꯁꯤꯝꯅꯁꯨ ꯐꯪꯂꯗꯨꯅ ꯃꯍꯥꯛ ꯌꯥꯝꯅ ꯁꯥꯎꯔꯛꯈꯤ. ꯃꯗꯨꯒꯤꯗꯤ ꯏꯟꯁꯇꯥꯒ꯭ꯔꯥꯝꯒꯤ ꯄꯣꯁ ꯑꯗꯨ ꯎꯔꯨꯕ ꯃꯇꯝꯗ ꯑꯁꯤꯞ ꯃꯩ ꯍꯧꯒꯩ ꯁꯥꯎꯔꯛꯈꯤ ꯑꯃꯁꯨꯡ "ꯀꯛꯊꯠꯂꯨ" ꯍꯥꯏꯗꯨꯅ ꯍꯥꯏꯔꯛꯄ ꯃꯇꯝ ꯑꯗꯨꯗ "ꯀꯩꯗꯧꯕꯩ ꯀꯛꯇ꯭ꯔꯤꯕ? ꯅꯪꯒꯤ ꯅꯆꯟꯅꯨꯄꯤꯒꯤ ꯈꯣꯔꯁꯥ ꯍꯨꯟꯅꯕ ꯍꯣꯠꯅꯕꯗ ꯑꯩꯈꯣꯏ ꯃꯥꯒꯤ ꯁꯅꯥꯗꯨ ꯐꯥꯎꯕꯗ ꯕꯟꯙꯥꯟ ꯊꯝꯗꯣꯛꯈ꯭ꯔꯕꯅꯤ." ꯃꯗꯨꯒꯤꯗꯤ ꯋꯥꯁꯤꯝꯅ ꯑꯃꯨꯛ "ꯅꯪ ꯑꯃꯁꯨꯡ ꯅꯪꯒꯤ ꯅꯃꯥꯟꯅꯕ ꯑꯅꯤꯁꯤꯁꯨ ꯀꯥꯟꯅꯗꯕ ꯉꯥꯛꯇꯅꯤ" ꯍꯥꯏꯗꯨꯅ ꯍꯥꯏꯔꯛꯈꯤ. ꯋꯥꯐꯝ ꯑꯗꯨ ꯇꯥꯔꯨꯕ ꯃꯇꯝꯗ ꯑꯥꯗꯤ ꯈꯝ ꯊꯦꯡꯅ ꯁꯥꯎꯕ ꯍꯧꯔꯛꯈꯤ. "ꯅꯔꯩ ꯑꯗꯨ ꯀꯛꯊꯠꯂꯨꯔꯥ" ꯍꯥꯏꯗꯨꯅ ꯍꯥꯏꯔꯛꯈꯤ. "ꯅꯪꯒꯤ ꯇꯦꯂꯪꯀꯥꯗꯨꯁꯨ ꯑꯩꯅ ꯁꯣꯏꯗꯅ ꯀꯛꯊꯠꯀꯅꯤ" ꯍꯥꯏꯗꯨꯅ ꯍꯥꯏꯔꯛꯄ ꯃꯇꯝ ꯑꯗꯨꯗ ꯁꯣꯝ ꯅꯥꯀꯟꯗ ꯋꯥꯁꯤꯝꯅ ꯑꯃꯨꯛ "ꯑꯩ ꯅꯪꯗꯤ ꯗꯤꯖꯦꯅꯤꯅ ꯏꯁꯩ ꯈꯣꯡꯉꯨ ꯍꯥꯏꯗꯨꯅ ꯌꯥꯝ ꯊꯤꯅ ꯎꯁꯤꯠꯇꯅ ꯍꯥꯏꯕꯤꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥꯟꯅꯕ ꯑꯉꯥꯎꯕꯗꯨꯅ ꯍꯥꯏꯔꯛꯂꯤꯕ ꯑꯁꯤ, "ꯅꯈꯣꯏ ꯃꯁꯦꯜ ꯄꯪꯀꯛꯇ ꯀꯛꯊꯠꯅ ꯂꯩꯇꯥꯔꯗꯤ ꯀꯃꯥꯏꯅ ꯇꯧꯅꯤ? ꯈꯔ ꯅꯨꯡꯁꯤꯅꯒꯗꯕꯅꯤ. ꯅꯨꯡꯁꯤꯅꯕ ꯂꯩꯇ ꯇꯥꯔꯗꯤ ꯁꯪꯁꯥꯔꯁꯤ ꯄꯨꯡꯃꯥꯡ ꯃꯥꯡꯕ ꯇꯥꯔꯦ" ꯍꯥꯏꯗꯨꯅ ꯍꯥꯏꯔꯛꯈꯤ. ꯃꯗꯨ ꯃꯃꯥꯟꯅꯕꯗꯨꯅ ꯍꯥꯏꯔꯛꯂꯤꯕꯁꯤ, "ꯀꯩꯅꯣ ꯅꯪꯅ ꯉꯥꯡꯂꯤꯗꯨꯕꯣ? ꯅꯨꯡꯁꯤꯕꯁꯤꯒꯤ ꯍꯥꯛꯇꯛꯇ ꯅꯠꯇ꯭ꯔꯣ ꯅꯪꯅ ꯉꯥꯎꯔꯤꯗꯨꯕꯣ? ꯑꯗꯨꯒ ꯅꯪꯒꯤ ꯅꯨꯄꯤꯗꯨꯅ ꯑꯇꯣꯞꯄꯗꯁꯨ ꯆꯦꯟꯈ꯭ꯔꯦ." ꯃꯗꯨꯒꯤ ꯁꯣꯝ ꯅꯥꯀꯟꯗ ꯑꯥꯗꯤꯅ "ꯋꯥꯁꯤꯝ, ꯅꯪꯒꯤ ꯇꯦꯂꯪꯀꯥꯗꯣ ꯑꯩꯅ ꯁꯣꯏꯗꯅ ꯀꯛꯀꯅꯤ" ꯍꯥꯏꯗꯨꯅ ꯌꯥꯝ ꯎꯁꯤꯠꯇꯅ ꯍꯥꯏꯔꯛꯈꯤ. "ꯉꯝꯃꯗꯤ ꯀꯟꯖꯧ" ꯍꯥꯏꯗꯨꯅ ꯍꯥꯏꯔꯛꯈꯤ. ꯋꯥꯐꯝ ꯑꯗꯨ ꯇꯥꯔꯨꯕ ꯃꯇꯝꯗ ꯋꯥꯁꯤꯝꯅꯁꯨ "ꯌꯦꯡꯉꯨ, ꯉꯝꯖꯔꯗꯤ ꯀꯛꯆꯧꯅ" ꯍꯥꯏꯗꯨꯅ ꯌꯥꯝ ꯎꯁꯤꯠꯇꯅ ꯍꯥꯏꯔꯛꯈꯤ. ꯑꯁꯨꯝ ꯇꯧꯗꯨꯅ ꯃꯈꯣꯏ ꯇꯦꯂꯪꯀꯥ ꯑꯗꯨ ꯄꯥꯏꯅꯔꯛꯄ ꯃꯇꯝ ꯑꯗꯨꯗ ꯇꯦꯂꯪꯀꯥ, ꯍꯥꯏꯕꯗꯤ ꯋꯥꯁꯤꯝꯒꯤ ꯇꯦꯂꯪꯀꯥ ꯑꯗꯨ ꯑꯥꯗꯤꯅ ꯀꯛꯊꯠꯂꯝꯃꯤ. ꯃꯗꯨꯒꯤ ꯇꯦꯂꯪꯀꯥ ꯀꯛꯊꯠꯄꯒꯤ ꯃꯇꯧ ꯑꯗꯨꯗ ꯁꯣꯝ ꯅꯥꯀꯟꯗ ꯋꯥꯁꯤꯝꯗꯤ ꯌꯥꯝꯅ ꯁꯥꯎꯅꯤꯡꯂꯝꯃꯤ. ꯑꯗꯨꯕꯨ ꯑꯥꯗꯤꯗꯤ ꯌꯥꯝꯅ ꯍꯔꯥꯎꯔꯝꯃꯤ. ꯑꯁꯨꯝ ꯇꯧꯗꯨꯅ ꯇꯦꯂꯪꯀꯥ ꯀꯛꯈꯤꯕꯗꯒꯤ ꯃꯈꯣꯏ ꯃꯈꯥꯗ ꯀꯨꯝꯊꯅꯔꯛꯇꯨꯅ ꯋꯥꯔꯤ ꯁꯥꯟꯅꯕ ꯍꯧꯔꯛꯈꯤ ꯑꯃꯁꯨꯡ ꯈꯟꯅ ꯆꯩꯅꯕ ꯍꯧꯔꯛꯈꯤ. ꯃꯗꯨꯗ ꯋꯥꯁꯤꯝꯅ ꯍꯥꯏꯔꯛꯂꯤꯕꯁꯤ, "ꯅꯪ ꯉꯁꯤꯗꯤ ꯌꯥꯝꯅ ꯍꯤꯔꯣ ꯁꯥꯕꯒꯤ ꯃꯑꯣꯡꯒ ꯇꯧ ꯂꯩꯔꯝꯃꯤ. ꯀꯃꯥꯏꯅ ꯇꯧꯔꯤꯕꯅꯣ?" ꯍꯥꯏꯗꯨꯅ ꯍꯪꯉꯤ. ꯃꯗꯨꯗ ꯑꯥꯗꯤꯅ "ꯑꯩꯅ ꯉꯁꯤ ꯏꯁꯥꯁꯤ ꯃꯤꯡꯁꯦꯜꯗ ꯌꯦꯡꯖꯕ ꯃꯇꯝ ꯑꯗꯨꯗ ꯑꯩꯒꯤ ꯁꯛ ꯑꯁꯤ ꯌꯥꯝꯅ ꯐꯖꯔꯝꯃꯤ. ꯃꯇꯧ ꯑꯁꯨꯝꯅ ꯑꯩꯁꯤ ꯍꯦꯔꯣ ꯑꯣꯏꯕ ꯌꯥꯏ ꯀꯥꯏꯅ ꯈꯜꯂꯛꯄꯗꯒꯤ ꯍꯦꯔꯣ ꯑꯣꯏꯔꯤꯕꯅꯤ." ꯃꯗꯨ ꯋꯥꯁꯤꯝꯅ
칸나바얌 하로카노 낭수나 사기리 밑달레요 나트르나 타이자로이 마디리 모마나바 생각도는 무하락리바시 까컬로 마삭다 낭수 때랑 가도 파요 아두가 아무수 깎비 하이드나 해레이 그리고만은 통랑리 잡다라그디 아코이나 파이브 때랑 가도 깎죠구나 마드로 보심나 칸나바얌 하로카노고 그리고만은 앵원을 좀 칸나바 하우다라그디 낭분나 피나로 로이네 로톡드나 마파마시라 포그니 마디리 보심나 진티바이 와이엄 하락바데기 som나간다 아디수 사업을 로이키 암송 wasimbu maana kuthaki phubu holke asomosum punrak badagidi mamana ba masil singa du so loina fundra pipe do waike madigidi adina makoi bo taptana loina pudalami punra pamata mudra asomosum wasim su puna badu ngamlak tapdagi adigi bluetooth speaker du dugai ga hadun harake awuda wadina di dugai no hadun hajabani adubo makoina namna dugaike mado udurigi adi saabun loidana makoi bo kodan tanraktuna phubu holke amasong bluetooth ke pasha do singu haduna purame asum tawdana pasha singa du yamna yawmde haibdi lupa tara khare yawrom lupa kun khare yawrom asum tawdana pasha singa du bo mahana makoi digi pura dana loina lawrame madigi mathang sendana khoin uwa phangli base hawje adi su mahagi khada nongala pu matam tum hawale mapa su ka do thilna pida phatlong changpoi matawdra masana padana mafi maro yawdana bras tawdun lemai momod urame madama chana pana kani baba thong asi kha thilaga changpudi yadabra matawdu urba matam da somna kan mapadana kaino kaase tori bisna sor bazaga mali torse kamai teni sibo wapam bu tara bom tamda masana pada baba kaino minu na ngai dubo aduga adali ba cartoon sina kanalo madra snoop dog ni hai karam do madra masana pana snoop dog hai bini ba banango atani chalo sidale ba biya bodal me amra kasira nangna nangi namai photo se mapam se theater thamni bisna karige aduga kaase dana aibo anta theater bai mong ni ne aibu lu sida bai mong la madra masana pada hanali base kalingo ayung atanga ta changchal tuna khana ba hawdu taragade bodal malta na chu theke haduna masana paduna harakhe yamna afau sa pewara aduga na punsida kari tawdribna hadrangi madura kai tawni ge madigi mata asida adina masa matanda introduce tawbagi mawong se koin obu phangi adi se maha dj oiba pam michagamani ma musician amani ma ki manglana se afau dj moibani aduba hobji maha club amada dj amagi assistant wena puri tawbudu mahala mapamudra assistant wena thabak tawrbanina maha ke dj oribana paduna mongwanda toina pakonsi beer lawso adu lawso ada lawso sana lawso haiduna toina pakonsi jarami madru somna kanda ali sukrim ta hajaram de maram nim ha dj du dagi kare kuma khara tam jaturi bani haiduna khanjarami bini amasung mangwanda sa samdang di bibirak na bagi dang tam ha so kan ta hajakidabani mapamudra dj ge thabak tawbudagi de ma ke pakonsi bani hele madugri no madi ma so dj du gi manakta changchalakuna aige playlist adu amta tabiyo aduga aisu amthang dj ohen bi haiduna harakhi Mother DJ Tra Sangi Sang Diga Haraki Amazon Nayumdagi Briani Pudrao Adu Ngasi Sawanjina A Sanga Sati Maramadro Matangi Pro Adugatami Hadun Haraki Adu Achalage Salam Matamadura Mapam Silver equipment singasi Fatana Loshilamo Mapam Silver equipment singasi Otamon Atanico Handlama Mapam Richard K DJ Duna Hachakra Matunda Marks of DJ winning Vanina Marks of DJ Mapam Changi Amazon Marki Pen Rabbit Tanjalami Amazon Mal Simzakiba playlisting adu play the hori adu mal hajarifisi mapam sida mi kalam tulaitaba jaga sida ai DJ oibili pamdi adu hayengal DJ orpu matamda mapam ase mi krik ina duribani matawson ma so mapam adura DJ khondra lekhe amasung equipment sing adu lo sembira adu mahak club adugi kitchen adu changai kitchen adu da lermi ba se photo ka ma ko waisane tasina habta ka le makoi club asida lagliba Sang Thanaba, Mitching a sea, Havidi, Chicken Gumba, Miam Sing a sea, Mapagi Dukan Hilafani. Mapa si Sanga Kapa Mishakamali, Amsung, Madubu Yola Makoi Imunum, Chalina Hunajaripa Mishakamali. Masana person Mapam Masida Tabakta Robanina. Clubasigi, Tung Talava, Sanga Sing a sea contract a sea, Masana Panama Padre PNK. Madidi, Clubadugi Sefatan Halifasi, Napada, Saruyam Habakan Hayugo. Saruyam Taragasulo Togal and Togokaroge, Papam the Tavatam da Sefatana. Nagwila pump saga tabatomina pataragadi, club sepung putarani, Maramaduna Nakoibo Kagayimune, Sevilla Sepura Napaki Pudula Wadana, Bellado, Adita Pirami, Adisuma Pomadragi at Motolake, Adisum Hagi Viola Totana Mayum Halake, Mayum Halapumata Madra Mayum Zangam, the Madram Hawk, Surumasam Sami, Amazon Mount Heli. I equip the about Punsim Hing Sing as a yam simple about Punsing Altane, Adobo. I Punsim Hing the simple about Bomde. Tasila Pataragadi Adiasa, Yamna. Lariba Mungum de Hopani. No one day could mum talking to a Ponsi say, Pazana home of Porokani Hydramark, Masamat and the Ferry of Jeremy. Mounsum Sangi, Mayum Channel to the Mark, Pomula to me. Pomula to Mamata Madra Mark and Makora to Makar and some Jali. I went over with them the Kaligumum de Kali, no bomb touching the Gantaramani, Adabo.
ꯃꯥꯅ ꯄꯨꯔꯤꯈꯥꯎꯗꯒꯤ ꯐꯣꯟ ꯂꯧꯊꯣꯔꯛꯄ ꯑꯣꯏꯗꯨꯅ ꯂꯩꯔꯝꯃꯤ ꯑꯃꯁꯨꯡ ꯗꯤꯖꯦ ꯃꯌꯥꯝꯅ ꯃꯇꯧ ꯀꯔꯝꯅ ꯗꯤꯖꯦꯌꯤꯡ ꯇꯧꯏ ꯍꯥꯏꯕꯗꯨꯁꯨ ꯌꯦꯡꯗꯨꯅ ꯂꯩꯔꯝꯃꯤ ꯅꯣꯡꯉꯥꯜꯂꯛꯄ ꯃꯇꯝꯗ ꯃꯄꯥꯁꯨ ꯍꯤꯁꯥꯞ ꯁꯨꯗꯨꯅ ꯂꯩꯔꯝꯃꯤ ꯃꯗꯒꯤ ꯃꯆꯥꯅꯨꯄꯥꯗꯨ ꯄꯨꯡ 12:30ꯗ ꯍꯧꯒꯠꯇꯨꯅ ꯊꯣꯛꯂꯛꯄꯒꯤ ꯃꯇꯧ ꯑꯗꯨ ꯎꯔꯨꯕ ꯃꯇꯝꯗ ꯍꯥꯏ ꯄꯨꯡ 12:30 ꯇꯥꯔꯕ ꯃꯇꯝ ꯑꯁꯤꯗ ꯍꯧꯒꯠꯂꯛꯏꯁꯤꯕꯨ ꯀꯅꯥꯅ ꯁꯨꯝ ꯀꯥꯟꯗ ꯍꯧꯒꯠꯅꯒꯦ ꯑꯗꯨꯒ ꯅꯪꯅ ꯅꯪꯒꯤ ꯇꯣꯉꯥꯟꯕ ꯀꯥ ꯑꯃꯁꯨ ꯄꯥꯝꯂꯤꯅꯦ ꯂꯥꯏꯔꯤꯛ ꯂꯥꯏꯁꯨ ꯐꯖꯅ ꯇꯝꯂꯗꯨꯅ IAS ꯑꯣꯐꯤꯁꯥꯔꯒ ꯑꯣꯏꯕꯒꯤ ꯐꯤꯕꯝꯅꯤꯅꯦ ꯋꯥꯐꯝ ꯑꯗꯨ ꯇꯥꯔꯨꯕ ꯃꯇꯝꯗ ꯃꯃꯥꯗꯨ ꯊꯣꯛꯂꯛꯇꯨꯅ ꯍꯤꯁꯥꯞꯁꯤꯡ ꯑꯗꯨ ꯄꯨꯊꯣꯔꯛꯏ ꯑꯃꯁꯨꯡ ꯅꯪꯅ ꯄꯨꯡ 5ꯗ ꯍꯧꯒꯠꯂꯒ ꯀꯔꯤꯕꯨ ꯀꯥꯟꯅꯕ ꯐꯪꯂꯤꯒꯦ ꯃꯗꯨ ꯃꯄꯥꯗꯨꯅ ꯑꯁ ꯃꯆꯥꯅꯨꯄꯥ ꯑꯁꯤꯗ ꯑꯩꯅ ꯀꯩꯅꯣꯝꯇ ꯍꯥꯏꯔꯨꯒꯦ ꯇꯧꯕ ꯃꯇꯝꯗ ꯃꯍꯥꯛꯅ ꯃꯆꯥꯅꯨꯄꯥꯁꯦ ꯀꯟꯅꯕꯒꯤꯗꯃꯛꯇ ꯍꯦꯛꯇ ꯊꯣꯛꯂꯛꯏ ꯀꯃꯥꯏꯅꯕꯨ ꯋꯥ ꯉꯥꯡꯅꯗꯣꯔꯤꯕꯅꯣ ꯁꯤꯕꯨ ꯆꯥꯅ ꯊꯛꯅꯕ ꯂꯩꯅꯕ ꯌꯨꯝꯒ ꯑꯁꯤꯕꯨ ꯑꯩꯈꯣꯏꯅ ꯐ꯭ꯔꯤꯗ ꯐꯪꯕ ꯉꯝꯕ꯭ꯔꯣ ꯑꯌꯨꯛ ꯉꯟꯇꯥ ꯍꯧꯒꯠꯇꯨꯅ ꯊꯕꯛ ꯁꯨꯗ꯭ꯔꯗꯤ ꯀꯗꯥꯏꯗꯒꯤ ꯐꯪꯗꯣꯔꯤ ꯃꯗꯨꯒꯤ ꯃꯃꯥꯅ ꯑꯃꯨꯛ ꯁꯥꯎꯗꯨꯅ ꯍꯥꯏꯔꯛꯏ ꯅꯆꯥꯅꯨꯄꯥꯁꯦ ꯅꯨꯃꯤꯗꯥꯡꯗ ꯂꯥꯏꯔꯤꯛ ꯄꯥꯕꯅꯤ ꯑꯗꯨꯒ ꯑꯌꯨꯛꯇꯅ ꯊꯕꯛ ꯏꯪꯈꯥꯡ ꯆꯠꯇꯨꯅ ꯄꯩꯁꯥ ꯇꯥꯟꯅꯕ ꯍꯣꯠꯅꯕꯅꯤ ꯑꯗꯨꯒ ꯃꯍꯥꯛꯀꯤ ꯇꯣꯂꯣꯞꯁꯤꯁꯨ ꯍꯦꯟꯒꯠꯀꯅꯤꯅ ꯍꯥꯏꯔꯛꯂꯕꯅꯤꯗꯅ ꯃꯗꯨ ꯃꯄꯥꯅ ꯊꯕꯛ ꯑꯐꯕ ꯍꯥꯏꯕꯁꯦ ꯀꯔꯤꯅꯣ ꯈꯪꯕ꯭ꯔꯥ ꯍꯥꯏꯕꯗꯤ ꯊꯕꯛ ꯑꯗꯨ ꯇꯧꯕ ꯂꯣꯏꯔꯕ ꯃꯇꯨꯡꯗ ꯔꯤꯇꯥꯌꯔ ꯇꯧꯔꯛꯄ ꯃꯇꯝꯗ ꯔꯤꯇꯥꯌꯔꯃꯦꯟꯒꯤ ꯄꯩꯁꯥ ꯐꯪ ꯇꯥꯔꯒꯗꯤ ꯃꯗꯨ ꯑꯐꯕ ꯊꯕꯛ ꯀꯧꯏ ꯃꯗꯨ ꯅꯠꯇ꯭ꯔꯒꯗꯤꯅꯦ ꯑꯩꯗꯧꯅ ꯃꯍꯥꯛꯁꯨ ꯁꯥ ꯉꯥ ꯀꯛꯇꯨꯅ ꯑꯗꯨꯝ ꯂꯩꯇꯥꯕ ꯃꯗꯨꯒꯤ ꯃꯃꯥꯅ ꯃꯥꯜꯂꯤ ꯃꯄꯥ ꯈꯨꯗꯤꯡꯃꯛꯅ ꯃꯆꯥꯁꯤꯡ ꯑꯁꯤ ꯃꯍꯥꯛꯅ ꯇꯧꯔꯤꯕ ꯊꯕꯛ ꯑꯗꯨ ꯍꯥꯏꯕꯗꯤ ꯃꯍꯥꯛꯀ ꯃꯥꯟꯅꯗꯕ ꯑꯁꯤ ꯄꯥꯝꯕꯅꯤ ꯑꯗꯨꯕꯨ ꯅꯪꯒꯤ ꯅꯆꯥꯅꯨꯄꯥ ꯑꯁꯤꯗꯤ ꯑꯇꯣꯞꯄ ꯁꯝꯔꯥꯠ ꯑꯁꯣꯀꯥꯒꯤ ꯃꯆꯥ ꯑꯁꯤ ꯃꯉꯥꯏꯈ꯭ꯔꯦꯅꯦ ꯍꯥ ꯃꯗꯨꯒꯤ ꯃꯄꯥꯗꯨꯅ ꯀꯩꯅꯣꯃꯤ ꯅꯪꯅ ꯉꯥꯡꯂꯤꯗꯨꯕꯣ ꯅꯪꯒꯤ ꯂꯣꯖꯤꯛ ꯑꯗꯨ ꯑꯝꯇ ꯌꯥꯎꯗ꯭ꯔꯦ ꯋꯥꯐꯝ ꯑꯗꯨ ꯇꯥꯔꯨꯕ ꯃꯇꯝꯗ ꯃꯆꯥꯅꯨꯄꯥꯗꯤ ꯁꯣꯝ ꯅꯥꯀꯟꯗ ꯅꯣꯛꯆꯗꯨꯅ ꯂꯩꯔꯝꯃꯤ ꯃꯗꯨꯒꯤ ꯃꯄꯥꯗꯨꯁꯨ ꯁꯥꯎꯗꯨꯅ ꯃꯃꯥꯗ ꯍꯥꯏꯔꯛꯏ ꯅꯪꯗꯤ ꯌꯥꯝꯅ ꯐꯖꯕ ꯋꯥꯍꯩꯒ ꯌꯥꯝꯅ ꯉꯥꯡꯕ ꯍꯩꯔꯤꯅꯦ ꯅꯪꯕꯨ ꯌꯥꯝꯅ ꯐꯕ ꯏꯃꯨꯡꯗꯒꯤ ꯂꯥꯛꯄ꯭ꯔꯣ ꯅꯪꯒꯤꯗꯤ ꯅꯤꯖꯥꯝꯒꯤ ꯈꯥꯟꯗꯥꯟꯗꯒꯤ ꯂꯥꯛꯄ ꯀꯥꯡꯕꯨꯁꯤꯡ ꯑꯁꯤꯒ ꯆꯞ ꯃꯥꯟꯅꯈ꯭ꯔꯦꯅꯦ ꯑꯗꯨꯒ ꯅꯪꯒꯤ ꯅꯄꯥꯗꯨꯁꯨ ꯃꯃꯥꯡꯊꯛꯀꯤ ꯃꯇꯝꯗ ꯁꯔꯁꯋꯇꯤ ꯋꯥꯏꯟꯅ ꯕꯦꯟꯗꯔ ꯑꯃ ꯍꯥꯡꯂꯝꯕꯗꯨ ꯀꯥꯎꯔꯕ꯭ꯔꯥ ꯀꯁꯇꯃꯔꯁꯤꯡ ꯑꯗꯨ ꯃꯐꯝꯗꯨꯗ ꯂꯥꯛꯇꯨꯅ ꯌꯨ ꯊꯛꯇꯨꯅ ꯁꯤꯈꯤꯕ ꯅꯠꯇ꯭ꯔꯣ ꯋꯥꯐꯝ ꯑꯗꯨ ꯇꯥꯔꯨꯕ ꯃꯇꯝꯗ ꯃꯃꯥꯗꯨ ꯁꯥꯎꯗꯨꯅ ꯊꯣꯛꯂꯛꯏ ꯑꯃꯁꯨꯡ ꯍꯥꯏ ꯋꯥ ꯉꯥꯡꯕ ꯃꯇꯝꯗꯅꯦ ꯃꯇꯥꯡ ꯑꯁꯤꯗ ꯑꯩꯈꯣꯏ ꯕꯕꯥꯁꯤꯡꯁꯤꯜꯂꯛꯀꯅꯨ ꯃꯥꯒꯤ ꯍꯛꯇꯛꯇꯒꯤ ꯅꯠꯇ꯭ꯔꯣ ꯅꯪꯅ ꯑꯁꯤꯒꯤ ꯐꯤꯕꯝ ꯑꯁꯤ ꯌꯧꯔꯛꯂꯤꯕꯁꯦ ꯅꯪꯒꯤ ꯅꯄꯥꯗꯨꯅꯤ ꯅꯪꯉꯣꯟꯗ ꯄꯩꯁꯥ ꯀꯌꯥꯃꯔꯨꯝ ꯇꯣꯜꯍꯟꯗꯨꯅ ꯅꯪꯕꯨ ꯃꯊꯥ ꯁꯥꯍꯟꯗꯨꯅ ꯊꯝꯃꯝꯕ ꯅꯠꯇ꯭ꯔꯥ ꯑꯗꯨꯕꯨ ꯑꯩꯈꯣꯏ ꯕꯕꯥꯅ ꯅꯪꯒꯤ ꯂꯣꯟꯁꯤꯡ ꯑꯗꯨꯕꯨ ꯂꯣꯏꯅ ꯀ꯭ꯂꯤꯌꯔ ꯇꯧꯈꯤꯕ ꯅꯠꯇ꯭ꯔꯣ ꯌꯥꯔꯣꯏ ꯆꯠꯂꯣ ꯌꯥꯔꯣꯏ ꯍꯥꯏꯗꯨꯅ ꯃꯄꯥꯗꯨꯅ ꯇꯥꯟꯁꯤꯜꯂꯝꯃꯤ ꯃꯗꯨꯒꯤꯗꯤ ꯃꯆꯥꯅꯨꯄꯥꯗꯨꯅ ꯃꯐꯝ ꯑꯗꯨꯗ ꯌꯣꯒꯥ ꯇꯧꯗꯨꯅ ꯂꯩꯕꯒꯤ ꯃꯑꯣꯡꯗ ꯎꯔꯨꯕ ꯃꯇꯝꯗ ꯃꯄꯥꯅ ꯕꯕꯥ ꯑꯗꯤ ꯑꯣ ꯅꯅꯥꯀꯣꯡꯗ ꯂꯦꯡꯂꯤꯕꯗꯣ ꯑꯝꯇ ꯂꯧꯊꯣꯛꯑꯣ ꯋꯥꯔꯤꯗ ꯁꯥꯟꯅꯁꯤ ꯑꯩꯁꯨꯅꯦ ꯅꯪꯗꯧꯅꯅꯦ ꯂꯥꯏꯔꯤꯛ ꯄꯥꯅꯤꯡꯉꯝꯗꯦ ꯂꯥꯏꯔꯤꯛꯀ ꯇꯝꯂꯝꯗꯦ ꯈꯪꯉꯕ ꯆꯍꯤ 10 ꯐꯥꯎꯕ ꯑꯩ ꯉꯥꯎꯁꯤꯟꯅꯗꯨꯅ ꯑꯗꯨꯝ ꯂꯥꯛꯈꯤꯕꯅꯤ ꯃꯗꯨꯅ ꯄꯨꯟꯁꯤ ꯆꯂꯥꯏꯕꯗꯤ ꯌꯥꯗꯕꯅꯤꯅꯦ ꯅꯪꯕꯣ ꯋꯥꯐꯝ ꯑꯗꯨ ꯇꯥꯔꯨꯕ ꯃꯇꯝꯗ ꯃꯆꯥꯅꯨꯄꯥꯗꯨꯅ ꯁꯣꯔ ꯁꯥꯡꯅ ꯍꯣꯜꯂꯝꯃꯤ ꯃꯗꯒꯤ ꯃꯄꯥ ꯂꯩꯔꯦ ꯑꯩꯉꯣꯟꯗꯒꯅꯦ ꯁꯣꯔ ꯁꯥꯡꯅ ꯍꯣꯟꯕꯒꯤ ꯅꯤꯌꯣꯝ ꯑꯗꯨ ꯇꯝꯕꯤꯔꯛꯀꯅꯨ ꯌꯥꯜꯂꯦ ꯀꯤꯟ ꯆꯥꯒꯅꯤ ꯑꯩꯅ ꯍꯥꯏꯕ ꯋꯥꯁꯦ ꯍꯥꯟꯅ ꯇꯥꯎ ꯑꯩ ꯅꯉꯣꯟꯗ ꯊꯥ 3 ꯄꯤꯔꯤꯀꯣ ꯊꯥ 3 ꯑꯁꯤꯒꯤ ꯃꯅꯨꯡꯗ ꯅꯪꯅ ꯑꯐꯕ ꯊꯕꯛ ꯑꯃ ꯊꯤꯒꯗꯕꯅꯤ ꯑꯗꯨꯒ ꯃꯐꯝ ꯑꯗꯨꯗ ꯊꯕꯛ ꯇꯧꯔꯕ ꯃꯇꯨꯡꯗ ꯑꯩꯉꯣꯟꯗ ꯍꯥꯏꯔꯛꯀꯗꯕꯅꯤ ꯀꯔꯤꯒꯨꯝꯕ ꯃꯗꯨ ꯉꯝꯗ꯭ꯔꯦꯗꯅ ꯑꯩꯒꯤ ꯗꯨꯀꯥꯟꯗ ꯂꯥꯛꯇꯨꯅ ꯁꯥ ꯉꯥ ꯀꯛꯇꯨꯅ ꯂꯩꯒꯗꯕ ꯑꯩꯈꯣꯏ ꯌꯨꯝ ꯑꯁꯤꯗꯅꯦ ꯗꯤꯖꯦꯒꯤ ꯗꯔꯀꯥꯔ ꯀꯩꯝꯇ ꯂꯩꯇꯦ ꯃꯄꯥꯒꯤ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯆꯥꯅꯨꯄꯥꯗꯨꯅ ꯃꯤꯗꯜ ꯐꯤꯡꯒꯔ ꯎꯠꯂꯝꯃꯤ ꯃꯁꯤꯕꯨ ꯃꯇꯧ ꯀꯔꯝꯅ ꯉꯥꯡꯅꯗꯣꯔꯤꯕꯅꯣꯅꯦ ꯑꯩꯕꯨ ꯃꯗꯨꯒꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯍꯧꯖꯤꯛ ꯑꯗꯤꯁꯨ ꯀ꯭ꯂꯕ ꯑꯗꯨꯗ ꯆꯠꯅꯕꯒꯤꯗꯃꯛꯇ ꯁꯦꯝ ꯁꯥꯔꯝꯃꯤ ꯃꯃꯥꯅ ꯃꯍꯥꯛꯀꯤ ꯗꯤꯖꯦꯗꯨꯒꯤꯗꯃꯛꯇ ꯏꯟꯖꯥꯡ ꯑꯍꯥꯎꯕ ꯁꯥ ꯉꯥ ꯊꯣꯡꯗꯨꯅ ꯂꯩꯔꯝꯃꯤ ꯃꯗ ꯐ꯭ꯔꯥꯏ ꯔꯥꯏꯁꯇꯤ ꯍꯥꯏꯗꯨꯅ ꯍꯪꯉꯤ ꯃꯗꯨꯅ ꯃꯃꯥꯗꯨꯗꯤ ꯀꯥꯎꯔꯦ ꯍꯥꯏꯗꯨꯅ ꯃꯍꯥꯛꯁꯨ ꯃꯈꯥꯗ ꯄꯥꯛꯊꯔꯗꯨꯅ ꯆꯦꯡ ꯀꯣꯜꯂꯗꯨꯅ ꯊꯣꯡꯒꯦ ꯇꯧꯕ ꯃꯇꯝ ꯑꯗꯨꯗ ꯃꯃꯥꯗꯨꯅ ꯌꯥꯝꯅ ꯋꯥꯅ ꯍꯧꯒꯠꯂꯛꯄꯒꯤ ꯃꯑꯣꯡꯗ ꯎꯔꯝꯃꯤ ꯍꯥꯏꯕꯗꯤ ꯃꯈ꯭ꯋꯥꯡ ꯅꯥꯗꯨꯅ ꯃꯦꯜꯂꯗꯨꯅ ꯍꯧꯒꯠꯂꯛꯄꯒꯤ ꯃꯑꯣꯡꯗ ꯎꯔꯨꯕ ꯃꯇꯝꯗ ꯃꯆꯥꯅꯨꯄꯥꯗꯨꯁꯨ ꯅꯨꯡꯉꯥꯏꯇꯕꯗꯤ ꯐꯥꯎꯔꯝꯃꯤ ꯃꯗꯨꯒꯤ ꯃꯆꯥꯅꯨꯄꯥꯗꯨꯅ ꯍꯥꯏꯔꯤ ꯏꯃꯥ ꯑꯩꯕꯨ ꯉꯥꯛꯄꯤꯌꯨ ꯑꯩꯅꯗꯤ ꯃꯗꯨ ꯍꯥꯎꯕꯅ ꯑꯩꯅ ꯗꯤꯖꯦ ꯑꯗꯨꯗ ꯄꯤꯖꯔꯨꯕꯗꯒꯤ ꯃꯍꯥꯛꯇꯤ ꯃꯍꯥꯎ ꯑꯗꯨ ꯀꯥꯎ ꯉꯝꯗꯕꯗꯒꯤ ꯉꯥꯏꯍꯥꯛ ꯄꯣꯔꯣ ꯍꯥꯏꯗꯨꯅ ꯂꯩꯔꯤ ꯃꯗꯨ ꯃꯃꯥꯅ ꯍꯥꯏꯔꯤ ꯏꯕꯨꯡꯉꯣ ꯅꯪꯒꯤ ꯊꯕꯛ ꯑꯗꯨꯒꯤ ꯃꯇꯥꯡꯗꯗꯤ ꯑꯩꯁꯨ ꯀꯔꯤꯝꯇ ꯒ꯭ꯌꯥꯟ ꯇꯥꯗꯦ ꯑꯗꯨꯕꯨ ꯑꯩꯅ ꯇꯧꯔꯤꯕꯁꯤ ꯅꯉꯣꯟꯗꯕꯨ ꯀꯔꯤꯒꯨꯝꯕ ꯈꯔ ꯀꯥꯟꯅꯕ ꯐꯪꯕ ꯇꯥꯔꯒꯗꯤ ꯍꯥꯏꯗꯨꯅ ꯇꯧꯔꯤꯕꯅꯤ ꯃꯗꯨꯒꯤ ꯃꯊꯪ ꯁꯤꯟꯗꯅ ꯑꯩꯈꯣꯏꯅ ꯎꯕ ꯐꯪꯂꯤꯕꯁꯤ ꯍꯧꯖꯤꯛ ꯑꯗꯤꯁꯨ ꯀ꯭ꯂꯕꯇꯒꯤ ꯍꯜꯂꯛꯏ ꯀ꯭ꯂꯕꯇꯒꯤ ꯍꯜꯂꯛꯄ ꯃꯇꯝ ꯑꯗꯨꯗ ꯃꯍꯥꯛꯀꯤ ꯃꯄꯥꯗꯨꯁꯨ ꯃꯍꯥꯛꯀꯤ ꯗꯨꯀꯥꯟ ꯑꯗꯨꯗ ꯐꯝꯂꯗꯨꯅ ꯃꯐꯝ ꯑꯗꯨꯗ ꯌꯨ ꯊꯛꯇꯨꯅ ꯂꯩꯔꯝꯃꯤ ꯃꯆꯥꯅꯨꯄꯥ ꯑꯃꯁꯨꯡ ꯃꯃꯥꯟꯅꯕꯁꯤꯡ ꯑꯗꯨ ꯃꯅꯥꯛꯇ ꯆꯪꯉꯛꯇꯨꯅ ꯑꯩꯁ ꯅꯨꯃꯤꯠ ꯇꯥꯕ ꯐꯥꯎ ꯇꯥꯗ꯭ꯔꯦ ꯑꯗꯨꯒ ꯌꯨ ꯊꯛꯄ ꯍꯧꯔꯕ꯭ꯔꯣ ꯁꯦ ꯀꯩꯅꯣꯗꯨꯅ ꯕꯤꯜꯅꯤ ꯕꯕꯥ ꯅꯪꯁꯨ ꯏꯕꯣ ꯑꯩꯉꯣꯟꯗ ꯀꯥ ꯑꯝꯇꯗꯤ ꯂꯩꯕꯤꯕ ꯌꯥꯕꯅꯤ ꯑꯣ ꯑꯗꯨꯅ ꯀꯔꯤꯒꯤ ꯃꯗꯨ ꯃꯆꯥꯅꯨꯄꯥꯗꯨꯅ ꯑꯁ ꯅꯨꯡꯁꯥ ꯌꯥꯝ ꯁꯥꯏꯗ ꯑꯗꯨꯗꯨꯅ ꯀꯥ ꯊꯧꯔ ꯆꯠꯂꯗꯤ ꯐꯩꯗꯅ ꯏꯕꯨꯡꯉꯣ ꯅꯪꯒꯤ ꯕꯪꯒ꯭ꯂꯣ ꯑꯃꯒꯁꯨ ꯂꯩꯁꯤꯔꯥ ꯑꯗꯨꯒ ꯁꯅꯥꯒꯤ ꯀꯣꯡꯕꯠ ꯑꯃꯁꯨ ꯁꯥꯖꯤꯔꯣ ꯂꯦꯇꯤꯟꯒꯤ ꯇꯜꯂꯦ ꯕꯕꯥ ꯅꯪꯁꯦ ꯃꯊꯣꯡ ꯆꯥꯗꯕ ꯋꯥ ꯌꯥꯝ ꯉꯥꯡꯉꯤ ꯀꯔꯤꯒꯤ ꯃꯊꯣꯡ ꯆꯥꯗꯕ ꯋꯥꯅꯣ ꯅꯪꯕꯨ ꯏꯅꯥꯛ ꯈꯨꯟꯕ ꯏꯃꯨꯡꯗ ꯄꯣꯛꯑꯝꯃꯨ ꯌꯥꯗ꯭ꯔꯣ ꯅꯪꯒꯤꯁꯨ ꯅꯄꯥ ꯑꯅꯧꯕ ꯑꯃ ꯊꯤꯖꯔꯨꯔꯣ ꯏꯕꯨꯡꯉꯣ ꯃꯗꯨ ꯃꯃꯥꯟꯅꯕꯗꯨꯅ ꯑꯁ ꯅꯣꯏ ꯕꯕꯥ ꯍꯥꯏꯁꯦ ꯐꯅꯕꯨ ꯐꯩꯅꯦ ꯁꯨꯒꯔ ꯗꯦꯗꯤ ꯑꯃ ꯊꯤꯔꯨꯔꯁꯤꯔꯣ ꯃꯗꯨ ꯃꯄꯥꯗꯨꯅ ꯍꯥꯏꯔꯛꯂꯤꯕꯁꯦ ꯍꯥꯏ ꯑꯩꯁꯦ ꯁꯨꯒꯔ ꯂꯩꯕꯅꯤ ꯃꯔꯝ ꯑꯗꯨꯅ ꯅꯪꯒꯤ ꯗꯦꯗꯤ ꯑꯣꯏꯔꯕꯅꯤꯅ ꯁꯨꯒꯔ ꯗꯦꯗꯤꯗꯨ ꯃꯁꯥꯅ ꯇꯥꯗ꯭ꯔꯣ ꯑꯁ ꯅꯣꯏ ꯕꯕꯥꯁꯤꯗꯤꯕ ꯃꯗꯨꯅ ꯃꯆꯥꯅꯨꯄꯥꯗꯨꯅ ꯍꯥꯏꯔꯛꯏ ꯕꯕꯥ ꯅꯪꯗꯤ ꯑꯩꯉꯣꯟꯗꯕꯨ ꯀꯃꯤꯁꯟ ꯄꯤꯐꯝ ꯊꯣꯛꯂꯤꯕꯅꯤꯅꯦ ꯀ꯭ꯂꯕ ꯑꯗꯨꯗ ꯅꯪꯒꯤ ꯄꯣꯠꯆꯩꯁꯤꯡ ꯑꯁꯦ ꯑꯩꯅ ꯃꯐꯝ ꯑꯗꯨꯗ ꯉꯥꯏꯍꯥꯛꯇ ꯑꯣꯔꯗꯔ ꯐꯪꯍꯜꯂꯛꯏꯕꯁꯤ ꯑꯩꯉꯣꯟꯗ ꯀꯃꯤꯁꯟ ꯄꯤꯕ ꯌꯥꯗ꯭ꯔꯣ ꯃꯗꯨ ꯃꯄꯥꯗꯨꯅ ꯏꯃꯥ ꯏꯄꯦꯝꯃ ꯅꯪꯒꯤꯁꯦ ꯑꯩꯉꯣꯟꯗ ꯀꯃꯤꯁꯟ ꯄꯤꯌꯨꯒ ꯍꯥꯏꯔꯤꯕꯅꯤꯅꯦ ꯂꯨꯄꯥ ꯀꯔꯣꯔꯒꯤ ꯕꯤꯖꯤꯅꯦꯁ ꯄ꯭ꯔꯄꯣꯖꯦꯜ ꯄꯨꯗꯨꯅ ꯂꯥꯛꯄꯒꯤ ꯃꯑꯣꯡꯅꯤꯅꯦ ꯍꯣꯏꯅ ꯄꯨꯔꯛꯂꯤꯕ ꯀꯣꯟꯇ꯭ꯔꯦꯛ ꯑꯁꯤ ꯄꯥꯝꯗ꯭ꯔꯒꯅ ꯍꯦꯛ ꯄꯤꯔꯛꯑꯣ ꯍꯥꯏꯗꯨꯅ ꯃꯍꯥꯛꯅ ꯕꯤꯜ ꯑꯗꯨ ꯄꯥꯏꯗꯨꯅ ꯊꯣꯛꯂꯛꯈꯤ ꯃꯗꯒꯤꯗꯤ ꯁꯣꯝ ꯅꯥꯀꯟꯗꯅ ꯃꯃꯥꯟꯅꯕꯗꯨꯅ ꯍꯥꯏꯔꯤꯕꯁꯤ ꯀꯩꯅꯣ ꯀꯀꯥ ꯅꯪꯅ ꯁꯨꯒꯔ ꯅꯥꯏ ꯍꯥꯏꯔꯒ ꯋꯤꯁꯀꯤ ꯊꯛꯂꯤꯕꯗꯤ ꯕ꯭ꯔꯦꯟꯗꯤ ꯑꯣꯏꯅ ꯊꯧ ꯃꯗꯨꯁꯨ ꯂꯣꯡ ꯍꯥꯞꯂꯒ ꯊꯛꯀꯗꯕꯅꯤ ꯑꯣ ꯌꯥꯔꯦ ꯑꯩ ꯊꯣꯛꯄ ꯊꯛꯆꯍꯧꯔꯒꯦ ꯒ꯭ꯌꯥꯟꯒ ꯄꯤꯕꯤꯔꯅꯨ ꯁ꯭ꯋꯥꯏꯗ
ꯃꯗꯨꯒꯤ ꯁꯣꯝ ꯅꯥꯀꯟꯗꯅ ꯃꯍꯥꯛꯀꯤ ꯊꯕꯛ ꯇꯧꯔꯤꯕ ꯃꯤ ꯑꯗꯨꯅ ꯃꯄꯥꯝꯕꯣꯝ ꯑꯗꯨ ꯃꯨꯛꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯍꯣꯏ ꯃꯁꯜ ꯌꯦꯡꯉꯨ ꯍꯥꯏꯕ ꯅꯠꯇꯦꯅꯦ ꯑꯗꯨ ꯀꯧ ꯍꯥꯏꯕꯅꯤ ꯍꯥꯏꯗꯨꯅ ꯍꯥꯏꯔꯛꯈꯤ ꯑꯗꯨꯕꯨ ꯅꯨꯄꯥꯗꯨꯅ ꯃꯈꯣꯟ ꯄꯤꯛꯇꯛ ꯇꯧꯔꯗꯨꯅ ꯑꯩꯁꯨ ꯁꯨꯝ ꯃꯁꯜ ꯌꯦꯡꯕꯒꯤ ꯋꯥꯅꯤꯗ ꯍꯥꯏꯗꯨꯅ ꯍꯥꯏꯖꯔꯛꯈꯤ ꯃꯗꯨꯒꯤ ꯃꯃꯥꯟꯅꯕꯁꯤꯡ ꯑꯗꯨꯒ ꯑꯥꯗꯤꯒꯁꯨ ꯅꯨꯃꯤꯗꯥꯡꯒꯤ ꯃꯇꯝ ꯑꯗꯨꯗ ꯀ꯭ꯂꯕꯇ ꯂꯥꯛꯂꯝꯃꯤ ꯀ꯭ꯂꯕꯇ ꯂꯥꯛꯄ ꯃꯇꯝ ꯑꯗꯨꯗ ꯃꯃꯥꯟꯅꯕꯁꯤꯡ ꯑꯗꯨꯅ ꯍꯥꯏꯔꯛꯂꯤꯕꯁꯤ ꯚꯥꯏ ꯀꯔꯤꯅꯣ ꯅꯪꯅ ꯑꯉꯥꯡ ꯃꯆꯥ ꯁꯥꯗꯨꯅ ꯃꯐꯝ ꯑꯁꯤꯗ ꯄꯦꯛꯀ ꯌꯥꯜꯂꯗꯨꯅ ꯂꯩꯔꯤꯁꯤꯅ ꯁ꯭ꯀꯨꯜ ꯀꯥꯕꯒ ꯃꯥꯜꯂꯤꯀꯣ ꯅꯪꯗꯤ ꯊꯥ 3ꯀꯤ ꯃꯇꯨꯡꯗ ꯇꯨꯝꯃꯔꯣꯏ ꯂꯦꯟꯗ ꯆꯠꯀꯅꯤꯒ ꯍꯥꯏꯕꯗꯥꯏꯅꯦ ꯀꯗꯥꯏꯗꯒꯤ ꯇꯨꯝꯃꯔꯣꯏ ꯂꯦꯟꯗ ꯆꯠꯇꯣꯏꯅꯣꯃꯦ ꯑꯁꯤꯒꯤ ꯗꯤꯖꯦ ꯑꯁꯤꯅꯗꯤ ꯗꯤꯖꯦꯒꯤ ꯏꯀ꯭ꯋꯤꯞꯃꯦꯟ ꯍꯥꯏꯕꯗꯤ ꯀꯟꯁꯣꯜꯁꯤꯡ ꯑꯗꯨꯕꯨ ꯊꯦꯡꯒꯦ ꯍꯥꯏꯕꯒꯤ ꯑꯌꯥꯕ ꯐꯥꯎ ꯄꯤꯗꯦ ꯃꯗꯨ ꯃꯃꯥꯟꯅꯕꯗꯨꯅ ꯍꯥꯏꯔꯦ ꯀꯔꯤꯅꯣ ꯅꯪꯅ ꯉꯥꯡꯗꯨꯕꯣ ꯑꯩꯗꯤ ꯅꯪꯉꯣꯟꯗ ꯊꯥꯖꯕ ꯊꯝꯂꯗꯨꯅ ꯅꯪꯒꯤ ꯃꯇꯨꯡ ꯏꯟꯅꯒꯦ ꯍꯥꯏꯗꯨꯅ ꯈꯜꯂꯤꯕꯅꯤ ꯑꯩ ꯌꯥꯝꯅ ꯇꯥꯅꯤꯡꯗꯦꯀꯣ ꯑꯩꯅ ꯈꯟꯖꯔꯤꯕꯁꯦ ꯀꯅꯥꯒꯨꯝꯕ ꯃꯤꯁꯛ ꯑꯃꯇꯪꯅꯅꯦ ꯑꯩꯒꯤ ꯃ꯭ꯌꯨꯖꯤꯛ ꯑꯁꯤꯗ ꯄꯨꯡꯉꯥꯎ ꯉꯥꯎꯈꯤꯕ ꯇꯥꯔꯒꯗꯤ ꯍꯥꯏꯕꯗꯤ ꯐꯦꯟ ꯑꯣꯏꯈꯤꯕ ꯇꯥꯔꯒꯗꯤ ꯚꯥꯏꯔꯦꯜꯒ ꯆꯠꯄ ꯇꯥꯔꯒꯗꯤ ꯑꯩꯗꯤ ꯅꯩꯒꯦꯅ ꯂꯩꯔꯕꯅꯤ ꯃꯗꯨꯒꯤ ꯃꯃꯥꯟꯅꯕ ꯑꯁꯤ ꯐꯠꯇꯨꯅ ꯍꯥꯏꯔꯛꯏ ꯏꯁ ꯅꯪꯅ ꯃꯉꯣꯟꯗ ꯊꯥꯖꯕ ꯊꯝꯂꯤꯕ ꯀꯔꯤꯒꯨꯝꯕ ꯅꯪꯅ ꯃꯉꯣꯟꯗ ꯊꯥꯖꯕ ꯊꯝ ꯇꯥꯔꯒꯗꯤꯅꯦ ꯄꯨꯡꯆꯥꯏ ꯆꯥꯏꯔꯅꯤ ꯃꯥ ꯃꯁꯥꯃꯛꯁꯨ ꯀꯅꯥꯒꯨꯝꯕ ꯃꯤꯁꯛ ꯑꯃꯗ ꯊꯥꯖꯕ ꯊꯝꯂꯤꯕꯅꯤ ꯑꯗꯨꯒ ꯑꯩꯅ ꯀꯔꯤꯒꯨꯝꯕ ꯃꯉꯣꯟꯗ ꯊꯥꯖꯕ ꯊꯝꯂꯝ ꯇꯥꯔꯒꯗꯤ ꯐꯪꯂꯦꯗꯅ ꯑꯩꯁꯨ ꯐꯣꯔꯦꯟꯒꯤ ꯅꯨꯄꯤꯁꯤꯡ ꯑꯗꯣ ꯀ꯭ꯂꯕ ꯑꯗꯨꯗ ꯂꯥꯛꯄ ꯃꯇꯝꯗꯨꯗ ꯃꯍꯥꯛꯅ ꯆꯨꯡꯒꯝ ꯑꯃ ꯍꯥꯏꯕꯗꯤ ꯕꯕꯜꯒꯝ ꯑꯃ ꯃꯍꯥꯛꯀꯤ ꯃꯈꯣꯡ ꯑꯗꯨ ꯅꯞꯄꯒꯤ ꯃꯑꯣꯡꯗ ꯎꯔꯝꯃꯤ ꯑꯃꯁꯨꯡ ꯃꯨꯚꯤꯁꯤꯒꯤ ꯇꯥꯏꯇꯜ ꯑꯁꯤ ꯃꯇꯥꯡ ꯑꯁꯤꯗ ꯑꯩꯈꯣꯏꯅ ꯎꯕ ꯐꯪꯂꯤ ꯍꯥꯏꯕꯗꯤ ꯕꯕꯜꯒꯝ ꯁꯣꯝ ꯅꯥꯀꯟꯗꯅ ꯑꯥꯗꯤꯁꯨ ꯗꯥꯎꯗꯤ ꯌꯥꯗ꯭ꯔꯦꯗꯅ ꯍꯥꯏꯗꯨꯅ ꯃꯊꯥ ꯁꯥꯗꯨꯅ ꯂꯩꯔꯝꯃꯤ ꯃꯗꯨꯒꯤꯗꯤ ꯃꯃꯥꯅ ꯊꯣꯡ ꯊꯥꯛꯇꯨꯅ ꯄꯨꯔꯛꯈꯤꯕꯁꯤꯡ ꯑꯗꯨ ꯃꯍꯥꯛꯅ ꯀꯤꯆꯟ ꯑꯗꯨꯗ ꯄꯨꯁꯤꯜꯂꯛꯏ ꯁꯣꯝ ꯅꯥꯀꯟꯗ ꯀꯤꯆꯟ ꯑꯗꯨꯒꯤ ꯁꯦꯐ ꯑꯗꯨꯅ ꯍꯥꯏꯔꯤꯕꯁꯤ ꯅꯈꯣꯏ ꯏꯃꯥꯅ ꯊꯣꯡꯂꯤꯕ ꯊꯥꯛꯂꯤꯕꯁꯤꯡ ꯑꯁꯤ ꯌꯥꯝꯅ ꯍꯥꯎꯋꯤ ꯑꯗꯨꯕꯨ ꯅꯈꯣꯏꯅ ꯃꯥꯅ ꯊꯣꯡꯂꯤꯕꯁꯤꯒꯤ ꯔꯦꯁꯤꯄꯤ ꯑꯁꯤ ꯑꯩꯉꯣꯟꯗ ꯅꯣꯡꯃꯗ ꯇꯥꯛꯊꯣꯛꯇꯦ ꯍꯥꯏꯗꯨꯅ ꯍꯥꯏꯔꯛꯈꯤ ꯁꯣꯝ ꯅꯥꯀꯟꯗ ꯃꯃꯥꯒꯤ ꯊꯥꯒꯠꯂꯛꯄꯒꯤ ꯋꯥꯍꯩꯗꯨ ꯇꯥꯔꯨꯕ ꯃꯇꯝꯗ ꯑꯗꯤꯁꯨ ꯍꯔꯥꯎꯖꯟꯗꯨꯅ ꯅꯣꯛꯆꯔꯝꯃꯤ ꯃꯗꯨ ꯑꯗꯤꯅ ꯃꯈꯥ ꯇꯥꯔꯦ ꯈꯪꯗꯦꯗ ꯀꯀꯥ ꯑꯩꯈꯣꯏ ꯃꯥꯗꯤ ꯃꯥꯅ ꯊꯣꯡꯉꯤꯕ ꯄꯣꯠ ꯑꯗꯣ ꯑꯩꯉꯣꯟꯗ ꯐꯥꯎ ꯇꯥꯛꯊꯣꯛꯇꯦ ꯃꯗꯨꯗ ꯁꯦꯐ ꯑꯗꯨꯅ ꯍꯥꯏꯔꯤꯕꯁꯤ ꯑꯁ ꯊꯣꯡꯂꯤꯕ ꯃꯤꯗꯨꯒꯤ ꯃꯈꯨꯠꯇ ꯂꯩꯔꯦꯗ ꯍꯥꯎꯕ ꯍꯥꯎꯇꯕ ꯑꯁꯦ ꯃꯗꯨꯒꯤ ꯗꯤꯖꯦ ꯑꯗꯨꯅ ꯍꯥꯏꯔꯛꯂꯤꯕꯁꯤ ꯑꯩꯁꯨ ꯁꯦꯝꯅ ꯆꯥꯒꯦ ꯑꯗꯨꯒ ꯀꯟꯁꯣꯜꯗ ꯄꯦꯟ ꯗ꯭ꯔꯥꯏꯚ ꯑꯗꯨꯝ ꯌꯨꯡꯗꯨꯅ ꯂꯩꯍꯧꯔꯕꯅꯤ ꯃꯐꯝ ꯑꯗꯨꯗ ꯏꯁꯩ ꯑꯗꯨꯝ ꯊꯥꯗꯨꯅ ꯊꯝꯃꯝꯕꯅꯤ ꯅꯪꯅꯦ ꯅꯈꯨꯠ ꯅꯁꯥ ꯁꯥꯡꯒꯅꯨ ꯆꯠꯂꯣ ꯌꯥꯔꯦ ꯍꯥꯏꯗꯨꯅ ꯃꯍꯥꯛꯄꯨ ꯃꯐꯝ ꯑꯁꯤꯗ ꯇꯥꯟꯊꯣꯔꯛꯈꯤ ꯃꯗꯨꯒꯤꯗꯤ ꯃꯃꯥꯟꯅꯕꯗꯨꯒ ꯃꯍꯥꯛꯀ ꯊꯣꯛꯂꯛꯈꯤ ꯊꯣꯛꯂꯛꯄ ꯃꯇꯝ ꯑꯗꯨꯗ ꯃꯃꯥꯟꯅꯕꯗꯨꯅ ꯍꯥꯏꯔꯛꯂꯤꯕꯁꯤ ꯀꯩꯅꯣ ꯁꯤ ꯅꯨꯄꯥꯁꯤꯅ ꯑꯁꯨꯛ ꯌꯥꯝꯅ ꯀꯥꯔꯟ ꯇꯥꯔꯤꯕꯁꯤꯅ ꯑꯁꯨꯃꯥꯏꯅ ꯑꯗꯨꯝ ꯇꯧꯖ ꯂꯩꯔꯕꯅꯤꯗ ꯐꯔꯦ ꯐꯔꯦ ꯑꯩ ꯀꯩꯅꯣꯝ ꯇꯧꯒꯦ ꯍꯥꯏꯗꯨꯅ ꯃꯍꯥꯛ ꯃꯐꯝ ꯑꯗꯨꯗ ꯕꯤꯌꯔ ꯑꯃ ꯄꯤꯌꯣ ꯍꯥꯏꯗꯨꯅ ꯍꯥꯏꯔꯛꯈꯤ ꯑꯃꯁꯨꯡ ꯕꯤꯌꯔ ꯑꯗꯨꯅ ꯃꯍꯥꯛꯅ ꯀꯔꯤꯒꯨꯝꯕ ꯑꯃ ꯌꯥꯟꯁꯤꯜꯂꯝꯃꯤ ꯑꯁꯨꯝ ꯇꯧꯗꯨꯅ ꯃꯁꯤꯒꯤ ꯕꯤꯌꯔꯁꯤ ꯅꯪꯒꯤ ꯗꯤꯖꯦꯗꯨꯗ ꯄꯤꯊꯣꯛꯆꯧ ꯍꯥꯏꯗꯨꯅ ꯑꯗꯤꯕꯨ ꯊꯥꯖꯤꯜꯂꯝꯃꯤ ꯑꯗꯤꯁꯨ ꯕꯤꯌꯔꯗꯨ ꯄꯥꯏꯗꯨꯅ ꯗꯤꯖꯦꯗꯨꯒꯤ ꯃꯅꯥꯛꯇ ꯆꯪꯉꯛꯄ ꯃꯇꯝ ꯑꯗꯨꯗ ꯗꯤꯖꯦꯗꯨꯗꯤ ꯆꯣꯞꯄ ꯍꯦꯟꯃꯟꯕꯅꯤꯅ ꯕꯤꯌꯔꯗꯨ ꯇꯥꯞ ꯄꯥꯏꯔꯒ ꯑꯁ ꯑꯗꯤ ꯅꯪꯁꯤꯗꯤ ꯑꯩꯅ ꯄꯥꯝꯕꯁꯤ ꯌꯥꯝꯅ ꯈꯪꯉꯤꯅꯦ ꯄꯤꯔꯣ ꯍꯥꯏꯗꯨꯅ ꯃꯨꯟꯗꯨꯅ ꯕꯤꯌꯔꯗꯨ ꯊꯛꯂꯝꯃꯤ ꯃꯗꯨꯒꯤ ꯊꯣꯛꯂꯛꯄ ꯃꯇꯝ ꯑꯗꯨꯗ ꯆꯠꯂꯣ ꯑꯗꯨꯒꯤ ꯀꯟꯁꯣꯜ ꯑꯁꯤꯒꯤ ꯃꯅꯥꯛꯇ ꯆꯠꯂꯨꯔꯣ ꯑꯗꯨꯒ ꯅꯪꯅ ꯅꯩꯅꯤꯡꯂꯤꯕꯁꯤꯡ ꯑꯗꯨ ꯅꯩꯔꯨꯔꯣ ꯍꯥꯏꯗꯨꯅ ꯍꯥꯏꯔꯛꯈꯤ ꯑꯁꯨꯝ ꯇꯧꯗꯨꯅ ꯑꯗꯤꯁꯨ ꯗꯤꯖꯦ ꯏꯀ꯭ꯋꯤꯞꯃꯦꯟ ꯂꯩꯔꯤꯕ ꯖꯒꯥꯗꯨꯗ ꯆꯪꯉꯛꯈꯤ ꯑꯗꯤꯁꯨ ꯃꯍꯥꯛꯀꯤ ꯄꯦꯟ ꯗ꯭ꯔꯥꯏꯚ ꯑꯗꯨ ꯊꯤꯡꯖꯤꯜꯂꯗꯨꯅ ꯃꯍꯥꯛꯀꯤ ꯄ꯭ꯂꯦꯂꯤꯁꯁꯤꯡ ꯑꯗꯨ ꯊꯥꯕ ꯍꯧꯔꯛꯈꯤ ꯑꯁꯨꯝ ꯇꯧꯗꯨꯅ ꯄ꯭ꯂꯦꯂꯤꯁꯁꯤꯡ ꯑꯗꯨ ꯇꯥꯔꯨꯕ ꯃꯇꯝꯗ ꯁꯣꯝ ꯅꯥꯀꯟꯗ ꯗꯤꯖꯦꯗꯨꯗꯤ ꯉꯛꯄꯅ ꯂꯣꯏꯈꯤ ꯑꯃꯁꯨꯡ ꯃꯍꯥꯛ ꯑꯗꯤꯕꯨ ꯊꯤꯡꯅꯕ ꯊꯣꯛꯂꯛꯀꯦ ꯇꯧꯕ ꯃꯇꯝ ꯑꯗꯨꯗ ꯃꯈꯣꯡ ꯍꯥꯝꯅꯤꯡꯕꯅ ꯍꯦꯟꯃꯟꯈꯤꯗꯨꯅ ꯃꯍꯥꯛ ꯇꯣꯏꯂꯦꯠꯇ ꯆꯦꯟꯁꯤꯟꯈꯤ ꯃꯍꯥꯛꯅ ꯃꯐꯝ ꯑꯗꯨꯗ ꯏꯁꯩ ꯊꯥꯔꯤꯉꯩ ꯃꯇꯝ ꯑꯗꯨꯗ ꯃꯐꯝ ꯑꯗꯨꯗ ꯏꯅꯥꯛ ꯀꯩꯔꯥꯛ ꯈꯨꯟꯕꯤ ꯅꯨꯄꯤ ꯑꯃ ꯃꯐꯝ ꯑꯗꯨꯗ ꯂꯥꯛꯂꯝꯃꯤ ꯃꯃꯥꯟꯅꯕꯤꯁꯤꯡ ꯑꯗꯨꯒ ꯃꯍꯥꯛ ꯍꯔꯥꯎ ꯇꯌꯥꯝꯅ ꯂꯥꯛꯄꯒꯤ ꯃꯑꯣꯡ ꯑꯗꯨ ꯎꯔꯨꯕ ꯃꯇꯝꯗ ꯑꯗꯤꯗꯤ ꯄꯨꯡꯉꯥꯎ ꯉꯥꯎꯈꯤꯕ ꯍꯥꯏꯕꯗꯨ ꯑꯣꯏꯔꯝꯃꯤ ꯇꯧꯕꯇꯕꯨ ꯁꯣꯝ ꯅꯥꯀꯟꯗ ꯅꯨꯄꯤꯗꯨꯗꯤ ꯑꯗꯤꯒꯤ ꯃ꯭ꯌꯨꯖꯤꯛ ꯑꯗꯨꯗ ꯉꯥꯎꯗꯨꯅ ꯑꯗꯨꯃꯛ ꯆꯪꯉꯛꯈꯤ ꯃꯗꯨꯒꯤ ꯑꯗꯤꯅ ꯍꯥꯏꯔꯦ ꯑꯩꯅ ꯃꯍꯥꯛꯄꯨ ꯏꯍꯥꯟ ꯍꯥꯟꯅ ꯎꯔꯨꯕ ꯃꯇꯝꯗ ꯑꯩꯗꯤ ꯄꯨꯡꯉꯥꯎ ꯉꯥꯎꯈ꯭ꯔꯦ ꯃꯤꯄꯨꯝ ꯈꯨꯗꯤꯡꯃꯛꯅꯗꯤ ꯑꯩꯒꯤ ꯃ꯭ꯌꯨꯖꯤꯛ ꯑꯁꯤ ꯁ꯭ꯄꯦꯁꯤꯌꯦꯜ ꯑꯣꯏ ꯍꯥꯏꯗꯨꯅ ꯍꯥꯏ ꯃꯍꯥꯛꯅ ꯑꯩꯒꯤ ꯃ꯭ꯌꯨꯖꯤꯛ ꯇꯥꯗꯨꯅ ꯖꯒꯣꯏ ꯁꯥꯕꯒꯤ ꯃꯑꯣꯡ ꯑꯁꯤ ꯎꯔꯨꯕ ꯃꯇꯝꯗ ꯑꯩꯗꯤ ꯃꯁꯤꯒꯤ ꯃꯣꯃꯦꯟ ꯑꯁꯤꯅꯕꯨ ꯍꯦꯟꯅ ꯁ꯭ꯄꯦꯁꯤꯌꯦꯜ ꯑꯣꯏ ꯍꯥꯏꯗꯨꯅ ꯈꯜꯂꯤ ꯑꯩꯗꯤ ꯄꯨꯝꯅꯃꯛꯇꯒꯤ ꯃꯍꯥꯛꯅꯕꯨ ꯍꯦꯟꯅ ꯁ꯭ꯄꯦꯁꯤꯌꯦꯜ ꯑꯣꯏ ꯍꯥꯏꯗꯨꯅ ꯈꯜꯂꯤꯅꯤ ꯑꯁꯨꯝ ꯇꯧꯗꯨꯅ ꯅꯨꯄꯤꯗꯨꯁꯨ ꯃꯐꯝ ꯑꯗꯨꯗ ꯖꯒꯣꯏ ꯁꯥꯗꯨꯅ ꯂꯩꯔꯝꯃꯤ ꯅꯨꯄꯤ ꯑꯁꯤꯒꯤ ꯃꯃꯤꯡ ꯑꯁꯤꯅ ꯖꯥꯟꯚꯤ ꯗꯤꯖꯦꯗꯨꯁꯨ ꯃꯍꯥꯛꯀꯤ ꯏꯁꯩꯗꯨ ꯇꯥꯔꯨꯕ ꯃꯇꯝꯗ ꯊꯤꯡꯅꯕ ꯊꯣꯛꯂꯛꯄ ꯃꯇꯝꯗ ꯑꯃꯨꯛꯁꯨ ꯃꯈꯣꯡ ꯍꯥꯝꯅꯤꯡꯉꯤ ꯍꯥꯏꯗꯨꯅ ꯍꯟꯖꯤꯟ ꯍꯟꯖꯤꯟꯅ ꯂꯩꯇꯤꯟꯗꯗꯃꯛ ꯂꯩꯕ ꯍꯥꯏꯕꯗꯨ ꯑꯣꯏꯔꯝꯃꯤ ꯃꯐꯝ ꯑꯗꯨꯗ ꯂꯩꯔꯤꯕ ꯃꯤꯁꯤꯡ ꯑꯗꯨ ꯑꯗꯤꯅ ꯑꯃꯠꯇ ꯎꯈꯤꯗꯦ ꯃꯍꯥꯛꯅ ꯎꯔꯤꯕꯁꯤ ꯁꯨꯝꯅꯇꯒꯤ ꯖꯥꯟꯚꯤꯕꯨ ꯎꯗꯨꯅ ꯂꯩꯔꯝꯃꯤ ꯃꯍꯥꯛꯀꯤ ꯋꯥꯈꯜꯗ ꯃꯨꯠ ꯑꯃ ꯁꯥꯒꯠꯇꯨꯅ ꯂꯩꯖꯔꯝꯃꯤ ꯁꯣꯝ ꯅꯥꯀꯟꯗ ꯑꯗꯤꯗꯤ ꯖꯥꯟꯚꯤꯕꯨ ꯑꯗꯨꯃꯛ ꯌꯦꯡꯖꯗꯨꯅ ꯂꯩꯔꯝꯃꯤ ꯃꯍꯥꯛ ꯗꯤꯖꯦꯒꯤ ꯀꯟꯁꯣꯜ ꯑꯗꯨ ꯁꯦꯟꯅꯕ ꯐꯥꯎꯕ ꯁꯦꯟꯅꯔꯛꯇꯦ ꯖꯥꯟꯚꯤꯅ ꯃꯐꯝ ꯑꯗꯨꯗ ꯆꯠꯈꯤꯕ ꯃꯇꯝ ꯑꯗꯨꯗ ꯗꯤꯖꯦꯒꯤ ꯀꯟꯁꯣꯜ ꯑꯗꯨ ꯁꯣꯔꯠ ꯁꯔꯀ꯭ꯋꯤꯠ ꯊꯣꯛꯈꯤ ꯑꯁꯨꯝ ꯇꯧꯗꯨꯅ ꯖꯥꯟꯚꯤ ꯃꯍꯥꯛꯀꯤ ꯃꯃꯥꯟꯅꯕꯁꯤꯡ ꯑꯗꯨꯒ ꯀ꯭ꯂꯕ ꯑꯗꯨꯒꯤ ꯃꯄꯥꯟꯗ ꯋꯥꯔꯤ ꯁꯥꯟꯅꯗꯨꯅ ꯂꯩꯔꯝꯃꯤ ꯑꯗꯤꯁꯨ ꯀ꯭ꯂꯕꯇꯒꯤ ꯊꯣꯛꯂꯛꯏ ꯀ꯭ꯂꯕ ꯑꯗꯨꯗꯒꯤ ꯊꯣꯛꯂꯛꯄ ꯃꯇꯝꯗꯨꯗ ꯃꯍꯥꯛꯅ ꯖꯥꯟꯚꯤꯕꯨ ꯎꯔꯨꯕ ꯃꯇꯝꯗ ꯍꯥꯏꯖꯔꯛꯏ ꯑꯩꯒꯤ ꯍꯛꯆꯥꯡ ꯑꯃꯁꯨꯡ ꯑꯩꯒꯤ ꯋꯥꯈꯜꯂꯣꯟ ꯑꯁꯤ ꯑꯩ ꯀꯟꯇ꯭ꯔꯣꯜ ꯇꯧꯕ ꯉꯝꯗ꯭ꯔꯦ ꯒꯨꯒꯜ ꯃꯦꯞꯇꯒꯤ ꯒꯥꯔꯤꯗꯒꯤ ꯑꯩꯅ ꯍꯥꯏꯕ ꯋꯥ ꯑꯝꯇ ꯏꯟꯗ꯭ꯔꯦ ꯀꯔꯤꯒꯤꯅꯣ ꯈꯪꯗꯦ ꯑꯩꯁꯨ ꯍꯥꯏꯗꯨꯅ ꯃꯍꯥꯛ ꯃꯁꯥ ꯃꯊꯟꯇ ꯍꯥꯏꯖꯔꯝꯃꯤ ꯃꯇꯥꯡ ꯑꯗꯨꯗ ꯏꯈꯪ ꯈꯪꯍꯧꯗꯅ ꯒꯥꯔꯤ ꯑꯇꯥꯡꯕ ꯑꯃ ꯂꯥꯛꯇꯨꯅ ꯒꯥꯔꯤ ꯑꯇꯥꯡꯕꯗꯨꯒꯤ ꯃꯅꯨꯡꯗ ꯖꯥꯟꯚꯤ ꯑꯃꯁꯨꯡ ꯃꯃꯥꯟꯅꯕꯁꯤꯡ ꯑꯗꯨ ꯆꯪꯈꯤ ꯃꯗꯨꯒꯤ ꯁꯣꯝ ꯅꯥꯀꯟꯗ ꯑꯁꯤꯐ ꯑꯃꯁꯨꯡ ꯕꯣꯠꯁꯨ ꯃꯃꯥꯟꯅꯕ ꯑꯗꯤꯕꯨ ꯉꯥꯏꯗꯨꯅ ꯂꯩꯔꯝꯃꯤ ꯃꯈꯣꯏꯅ ꯉꯥꯏꯔꯤꯕꯁꯤꯁꯨ ꯃꯤꯒꯤ ꯒꯥꯔꯤꯗ ꯇꯣꯡꯗꯨꯅ ꯉꯥꯏꯔꯤꯕꯅꯤ ꯀꯗꯥꯏ ꯆꯠꯈ꯭ꯔꯕꯖꯥꯠꯅꯣ ꯍꯥꯏꯗꯨꯅ ꯃꯈꯣꯏ ꯋꯥꯔꯤ ꯁꯥꯟꯅꯔꯝꯃꯤ ꯑꯁꯨꯝ ꯇꯧꯗꯨꯅ ꯃꯍꯥꯛꯇꯤ ꯆꯠꯂꯝꯃꯅꯤ ꯍꯥꯏꯗꯨꯅ ꯃꯈꯣꯏ ꯃꯁꯦꯜ ꯈꯟꯅꯔꯝꯃꯤ ꯇꯟꯖꯥꯗꯨꯅ ꯒꯥꯔꯤ ꯃꯄꯨ ꯂꯥꯛꯇꯨꯅ ꯆꯠꯂꯨ ꯍꯥꯏꯗꯨꯅ ꯇꯥꯟꯊꯣꯛꯂꯝꯃꯤ ꯑꯃꯁꯨꯡ ꯃꯈꯣꯏꯁꯨ ꯃꯐꯝ ꯑꯗꯨꯗꯒꯤ ꯎꯄꯥꯏ ꯂꯩꯇꯅ ꯊꯣꯛꯂꯛꯄ ꯇꯥꯈꯤ ꯃꯇꯧ ꯑꯁꯨꯝꯅ ꯁꯣꯝ ꯅꯥꯀꯟꯗꯅ ꯑꯗꯤꯅ ꯖꯥꯟꯚꯤꯒꯤ ꯒꯥꯔꯤꯗꯨꯕꯨ ꯀꯣꯏꯁꯦꯟ ꯁꯥꯟꯅꯔꯗꯨꯅ ꯃꯌꯨꯝ ꯇꯝꯅ ꯖꯥꯟꯚꯤꯒꯤ ꯈꯣꯡꯒꯨꯜ ꯂꯩꯕ ꯍꯧꯔꯛꯈꯤ ꯑꯁꯨꯝ ꯇꯧꯗꯨꯅ ꯖꯥꯟꯚꯤꯕꯨ ꯃꯍꯥꯛꯅ ꯅꯨꯡꯇꯤ ꯈꯨꯗꯤꯡꯒꯤ ꯑꯁꯨꯝꯃꯛ ꯁꯦꯟꯅꯔꯛꯈꯤ
ꯃꯗꯨꯒꯤ ꯅꯣꯡꯉꯥꯜꯂꯛꯄ ꯃꯇꯝꯗ ꯃꯆꯥꯅꯨꯄꯤꯗꯨꯁꯨ ꯃꯐꯤ ꯃꯔꯣꯟ ꯅꯥꯟꯅ ꯂꯣꯏꯁꯤꯜꯂꯗꯨꯅ ꯊꯣꯛꯂꯛꯂꯝꯃꯤ ꯃꯄꯥ ꯑꯁꯤ ꯏꯅꯥꯛ ꯀꯩꯔꯥꯛ ꯈꯨꯟꯕ ꯕꯤꯖꯤꯅꯦꯁꯃꯦꯟ ꯑꯃꯅꯤ ꯃꯍꯥꯛꯁꯨ ꯃꯄꯥꯒ ꯋꯤꯁ ꯇꯧꯅꯔꯝꯃꯤ ꯍꯥꯏꯕꯗꯤ ꯏꯅꯥꯛ ꯀꯩꯔꯥꯛ ꯈꯨꯟꯕ ꯀꯥꯡꯕꯨꯁꯤꯡ ꯑꯁꯤ ꯅꯣꯡꯉꯥꯜꯂꯛꯄ ꯃꯇꯝꯗ ꯃꯄꯥꯗ ꯐꯥꯎꯕꯗ ꯒꯨꯗ ꯃꯣꯔꯅꯤꯡ ꯍꯥꯏꯅꯩꯕꯗꯨꯅꯤ ꯑꯁꯨꯝ ꯇꯧꯗꯨꯅ ꯃꯍꯥꯛꯁꯨ ꯊꯣꯛꯂꯛꯄ ꯃꯇꯝ ꯑꯗꯨꯗ ꯃꯄꯥꯒ ꯋꯥꯔꯤ ꯁꯥꯟꯅ ꯇꯟꯖꯥꯗꯨꯅ ꯃꯃꯥ ꯑꯗꯨꯒ ꯚꯤꯗꯤꯑꯣ ꯀꯣꯂꯤꯡ ꯇꯧꯔꯝꯃꯤ ꯃꯃꯥ ꯑꯁꯤꯅ ꯒꯣꯋꯥꯗ ꯂꯩꯕꯅꯤ ꯃꯄꯥ ꯑꯁꯤꯅ ꯍꯥꯏꯗ꯭ꯔꯕꯥꯗꯇ ꯂꯩꯕꯅꯤ ꯃꯆꯥꯅꯨꯄꯤꯗꯨꯅ ꯃꯃꯥꯗ ꯍꯥꯏꯔꯤꯕꯁꯤ ꯄꯥꯎ ꯅꯨꯡꯉꯥꯏꯕ ꯑꯃ ꯂꯩꯔꯦ ꯍꯥꯏꯗꯨꯅ ꯍꯥꯏꯔꯝꯃꯤ ꯀꯔꯤ ꯄꯥꯎꯅꯣ ꯍꯥꯏꯗꯨꯅ ꯍꯪꯉꯛꯄ ꯃꯇꯝꯗ ꯃꯤꯂꯥꯟꯗ ꯑꯃ ꯇꯔꯀꯤꯗ ꯑꯅꯤ ꯌꯨꯅꯤꯚꯔꯁꯤꯇꯤꯁꯤꯡ ꯑꯁꯤꯗ ꯑꯩꯉꯣꯟꯗ ꯑꯦꯗꯃꯤꯁꯟꯒꯤ ꯄꯥꯎ ꯑꯁꯤ ꯄꯤꯔꯛꯂꯦ ꯃꯗꯨꯒꯤ ꯃꯃꯥꯅ ꯍꯥꯏꯔꯦ ꯅꯪꯒꯤ ꯄꯥꯎ ꯇꯥꯕ ꯃꯇꯝꯗ ꯌꯥꯝꯅ ꯅꯨꯡꯉꯥꯏꯔꯦ ꯑꯗꯣ ꯅꯪ ꯀꯔꯝꯕ ꯌꯨꯅꯤꯚꯔꯁꯤꯇꯤꯗ ꯆꯟꯒꯦ ꯍꯥꯏꯔꯤꯕꯅꯣ ꯃꯗꯨ ꯃꯆꯥꯅꯨꯄꯤꯅ ꯇꯔꯀꯤꯗ ꯍꯥꯏꯗꯨꯅ ꯍꯥꯏꯔꯛꯈꯤ ꯑꯗꯨ ꯇꯥꯔꯒꯗꯤ ꯃꯐꯝ ꯑꯗꯨꯗ ꯎꯅꯕ ꯂꯥꯛꯇꯣꯔꯤꯕꯁꯤ ꯀꯅꯥꯅꯣ ꯈꯪꯕ꯭ꯔꯥ ꯍꯥꯏꯗꯨꯅ ꯍꯥꯏꯔꯛꯄ ꯃꯇꯝ ꯑꯗꯨꯗ ꯃꯄꯥ ꯑꯗꯨꯅ ꯑꯩ ꯍꯥꯏꯗꯨꯅ ꯍꯥꯏꯔꯛꯏ ꯃꯃꯥꯗꯨꯁꯨ ꯑꯩ ꯍꯥꯏꯗꯨꯅ ꯍꯥꯏꯔꯝꯃꯤ ꯃꯗꯨꯒꯤꯗꯤ ꯃꯈꯣꯏꯒꯤ ꯃꯌꯨꯝꯗ ꯊꯕꯛ ꯇꯧꯔꯤꯕ ꯅꯨꯄꯤꯗꯨꯁꯨ ꯑꯩꯕꯨꯁꯨ ꯃꯐꯝ ꯑꯗꯨꯗ ꯑꯝꯇ ꯄꯨꯕꯤꯒꯦꯔꯥ ꯍꯥꯏꯗꯨꯅ ꯍꯥꯏꯔꯛꯄ ꯃꯇꯝ ꯑꯗꯨꯗ ꯃꯆꯥꯅꯨꯄꯤꯗꯨꯅ ꯍꯥꯏꯔꯛꯏ ꯀꯩꯅꯣ ꯅꯈꯣꯏꯕꯨ ꯉꯥꯎꯔꯕꯣ ꯃꯐꯝ ꯑꯗꯨ ꯆꯠꯄ ꯃꯇꯝ ꯑꯗꯨꯗ ꯆꯍꯤ ꯑꯃ ꯐꯥꯎꯗꯤ ꯃꯐꯝ ꯑꯗꯨꯗ ꯀꯅꯥꯝꯇ ꯄꯨꯕꯁꯨ ꯌꯥꯔꯣꯏ ꯃꯗꯨꯒꯤꯗꯤ ꯃꯈꯣꯏꯒꯤ ꯊꯕꯛ ꯁꯨꯕꯤ ꯅꯨꯄꯤꯗꯨꯁꯨ ꯃꯐꯝ ꯑꯗꯨꯗ ꯋꯥꯔꯧꯔꯞ ꯇꯧꯔꯝꯗꯨꯅ ꯆꯠꯂꯝꯃꯤ ꯃꯗꯨꯒꯤ ꯃꯃꯥꯅ ꯍꯥꯏꯔꯛꯏ ꯑꯗꯣ ꯐꯔꯦꯅꯦ ꯐꯥꯒꯤ ꯇꯧꯕꯅꯤ ꯅꯪ ꯀꯔꯝ ꯀꯥꯟꯗ ꯆꯠꯀꯦ ꯍꯥꯏꯔꯤꯕꯅꯣ ꯊꯥ 3 ꯂꯩꯔꯒ ꯆꯠꯀꯗꯕꯅꯤꯗ ꯍꯥꯏꯗꯨꯅ ꯃꯃꯥꯗꯨꯗ ꯃꯆꯥꯅꯨꯄꯤꯗꯨꯅ ꯍꯥꯏꯔꯛꯄ ꯃꯇꯝꯗꯨꯗ ꯑꯗꯨꯗꯤ ꯍꯌꯦꯡ ꯇꯥꯔꯦꯅꯦ ꯀꯩꯅꯣ ꯌꯥꯝ ꯀꯨꯏꯅ ꯉꯥꯏꯒꯗꯕꯁꯨ ꯅꯠꯇꯅ ꯃꯆꯥꯅꯨꯄꯤꯗꯨꯅ ꯃꯐꯝ ꯑꯗꯨꯒꯤ ꯑꯀꯣꯏꯕꯗꯨ ꯌꯦꯡꯂꯗꯨꯅ ꯕꯕꯥꯁꯤꯒꯤ ꯀꯥꯁꯤꯒꯤ ꯔꯨꯝꯒꯤ ꯋꯥꯜ ꯀꯂꯔꯁꯤ ꯑꯝꯇ ꯆꯦꯟꯖ ꯇꯧꯊꯣꯛꯁꯤꯅ ꯃꯄꯥꯗꯨꯅ ꯅꯪꯗꯤ ꯃꯐꯝꯁꯤꯗ ꯂꯩꯁꯨ ꯂꯩꯔꯔꯣꯏꯗꯕꯅꯤ ꯑꯗꯨꯒ ꯅꯪꯅ ꯆꯠꯂꯝꯗꯥꯏ ꯃꯇꯝ ꯑꯁꯤꯗ ꯀꯔꯤꯒꯤꯅꯣ ꯃꯆꯨ ꯑꯃꯨꯛ ꯆꯦꯟꯖ ꯇꯧꯒꯦ ꯈꯜꯂꯤꯕꯗꯤ ꯆꯠꯂꯝꯗꯥꯏ ꯃꯇꯝ ꯑꯁꯤꯗ ꯃꯤꯠ ꯌꯥꯝ ꯅꯨꯡꯉꯥꯏꯇꯦ ꯃꯔꯝ ꯑꯗꯨꯅ ꯆꯦꯟꯖ ꯇꯧꯒꯦ ꯇꯧꯕꯅꯤ ꯃꯐꯝ ꯑꯗꯨ ꯇꯥꯔꯕ ꯃꯇꯝꯗ ꯃꯃꯥꯗꯨꯁꯨ ꯃꯄꯥꯗꯨꯁꯨ ꯌꯥꯝꯅ ꯉꯛꯂꯝꯃꯤ ꯑꯃꯁꯨꯡ ꯃꯆꯥꯅꯨꯄꯤꯅ ꯍꯥꯏꯕꯗꯨ ꯌꯥꯒꯦ ꯍꯥꯏꯗꯨꯅ ꯍꯥꯏꯔꯛꯈꯤ ꯃꯇꯧ ꯑꯁꯨꯝꯅ ꯃꯆꯥꯅꯨꯄꯤꯗꯨꯁꯨ ꯃꯐꯝ ꯑꯗꯨꯗ ꯒꯥꯔꯤ ꯑꯇꯥꯡꯕ ꯑꯃ ꯊꯧꯗꯨꯅ ꯊꯣꯛꯂꯛꯈꯤ ꯃꯍꯥꯛꯅ ꯊꯣꯛꯂꯛꯄ ꯃꯇꯝ ꯑꯗꯨꯗ ꯁꯣꯝ ꯅꯥꯀꯟꯗ ꯑꯗꯤꯅꯗꯤ ꯃꯍꯥꯛꯄꯨ ꯀꯣꯏꯁꯦꯟ ꯁꯦꯟꯅꯔꯤꯕꯅꯤꯅ ꯑꯗꯨꯃꯛ ꯌꯦꯡꯗꯨꯅ ꯂꯩꯔꯝꯃꯤ ꯃꯗꯨꯒꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗ ꯖꯥꯟꯕꯤꯁꯨ ꯃꯍꯥꯛꯀꯤ ꯃꯃꯥꯟꯅꯕꯤꯁꯤꯡ ꯑꯗꯨꯒ ꯋꯥꯔꯤ ꯁꯥꯟꯅꯗꯨꯅ ꯂꯩꯔꯝꯃꯤ ꯃꯗꯨꯒꯤ ꯃꯃꯥꯟꯅꯕꯤ ꯇꯔꯨꯅꯤꯅ ꯍꯥꯏꯔꯛꯂꯤꯕ ꯑꯁꯤ ꯑꯩ ꯑꯃꯁꯨꯡ ꯖꯥꯅꯨꯅ ꯅꯨꯄꯥ ꯈꯔꯗꯤ ꯄꯤꯇꯤ ꯖꯣꯟꯗ ꯃꯈꯣꯏꯕꯨ ꯊꯝꯈ꯭ꯔꯦ ꯀꯩꯅꯣ ꯄꯤꯇꯤ ꯖꯣꯟꯅꯗꯤ ꯑꯇꯩ ꯅꯠꯇꯦꯗ ꯀꯅꯥꯒꯨꯝꯕ ꯑꯩꯈꯣꯏꯅ ꯄꯥꯝꯗꯕ ꯃꯤꯁꯛ ꯑꯃꯅ ꯑꯩꯈꯣꯏꯗ ꯌꯥꯝ ꯍꯦꯟꯅ ꯑꯦꯇꯦꯟꯁꯟ ꯄꯤꯔꯛꯄ ꯇꯥꯔꯒꯗꯤ ꯃꯈꯣꯏꯕꯨ ꯑꯩꯈꯣꯏꯅ ꯄꯤꯇꯤ ꯖꯣꯟꯅ ꯊꯝꯕꯒꯤ ꯋꯥꯅꯤ ꯅꯨꯡꯉꯥꯏꯇꯕ ꯐꯥꯎꯕꯤꯕ ꯍꯥꯏꯇꯥꯔꯦ ꯃꯈꯣꯏꯅ ꯑꯩꯈꯣꯏꯗ ꯉꯥꯎꯖꯕ ꯃꯇꯝ ꯑꯗꯨꯗ ꯑꯩꯈꯣꯏꯅ ꯀꯔꯤꯕꯨ ꯇꯧꯕ ꯉꯝꯒꯅꯤ ꯃꯐꯝ ꯑꯗꯨ ꯇꯥꯔꯕ ꯃꯇꯝꯗ ꯁꯣꯝ ꯅꯥꯀꯟꯗ ꯖꯥꯟꯕꯤꯅ ꯑꯩꯗꯤ ꯍꯧꯖꯤꯛꯀꯥꯟꯗꯤ ꯄ꯭ꯔꯤꯃꯤꯌꯝ ꯁꯕꯁꯀ꯭ꯔꯤꯞꯁꯟ ꯂꯧꯔꯅꯤꯗ ꯑꯗꯣ ꯍꯥꯏꯕꯗꯤ ꯄꯦꯔꯤꯁꯀꯤ ꯀꯩꯅꯣꯗꯣ ꯐꯦꯁꯟ ꯋꯤꯛꯇꯣ ꯍꯟꯗꯛ ꯍꯞꯇꯥꯁꯤꯗ ꯇꯧꯔꯅꯤ ꯃꯔꯝ ꯑꯗꯨꯅ ꯃꯐꯝ ꯑꯗꯨꯗ ꯆꯠꯅꯕꯒꯤꯗꯃꯛꯇ ꯑꯩ ꯁꯕꯁꯀ꯭ꯔꯤꯞꯁꯟ ꯂꯧꯒꯦ ꯇꯧꯕꯅꯤꯗ ꯅꯪꯁꯨ ꯍꯥꯊꯨ ꯆꯠꯇꯣꯔꯕ꯭ꯔꯥ ꯑꯗꯣ ꯃꯇꯥꯡ ꯑꯁꯤ ꯌꯥꯝꯅ ꯅꯨꯡꯁꯤ ꯑꯩꯈꯣꯏꯁꯨ ꯐꯣꯇꯣ ꯑꯃꯇꯪ ꯀꯥꯞꯊꯣꯛꯁꯤ ꯍꯥꯏꯗꯨꯅ ꯃꯈꯣꯏ ꯁꯦꯜꯐꯤ ꯀꯥꯞꯃꯤꯟꯅꯔꯝꯃꯤ ꯃꯗꯨꯒꯤ ꯇꯔꯨꯅꯤꯅ ꯍꯥꯏꯔꯤ ꯑꯩꯁꯨ ꯕꯝꯕꯜꯗꯅꯦ ꯍꯥꯏꯕꯗꯤ ꯑꯦꯄ꯭ꯂꯤꯀꯦꯁꯟ ꯑꯃꯒꯤ ꯃꯃꯤꯡꯅꯤ ꯃꯗꯨ ꯅꯨꯄꯥ ꯃꯆꯥ ꯑꯅꯤ ꯑꯃꯒ ꯋꯥꯔꯤ ꯁꯨꯝ ꯁꯥꯟꯅꯔꯤ ꯄꯥꯏꯂꯣꯠꯅꯤ ꯍꯥꯏ ꯃꯁꯛꯁꯨ ꯌꯥꯝꯅ ꯅꯨꯡꯁꯤ ꯃꯈꯣꯏꯕꯨ ꯀꯧꯔꯒ ꯗ꯭ꯔꯤꯡꯛꯁ ꯈꯔ ꯊꯧꯁꯤꯔꯣ ꯀꯣꯏ ꯆꯠꯂꯨꯁꯤꯔꯣ ꯋꯥꯐꯝ ꯑꯗꯨ ꯇꯥꯔꯕ ꯃꯇꯝꯗ ꯖꯥꯟꯕꯤꯅ ꯐꯩꯅꯦ ꯆꯠꯂꯝꯗꯥꯏ ꯃꯇꯝ ꯑꯁꯤꯗ ꯄꯤꯇꯨ ꯖꯣꯟꯗ ꯂꯩꯕ ꯅꯨꯄꯥ ꯈꯔꯒꯤ ꯊꯃꯣꯏ ꯊꯨꯒꯥꯏꯔꯒ ꯑꯩꯁꯨ ꯆꯠꯀꯦꯗꯅ ꯃꯇꯧ ꯑꯁꯨꯝꯅ ꯃꯃꯥꯟꯅꯕꯤ ꯃꯁꯦꯜ ꯃꯈꯣꯏ ꯄꯨꯟꯅ ꯅꯣꯡꯃꯤꯟꯅꯔꯝꯃꯤ ꯁꯣꯝ ꯅꯥꯀꯟꯗꯗꯤ ꯖꯥꯟꯕꯤꯅ ꯆꯠꯂꯤꯕ ꯃꯥꯏꯀꯩ ꯈꯨꯗꯤꯡꯃꯛꯇ ꯑꯗꯨꯃꯛ ꯑꯥꯗꯤꯅ ꯀꯣꯏꯁꯤꯟ ꯁꯦꯟꯅꯕ ꯍꯥꯏꯕꯗꯨ ꯑꯣꯏꯔꯝꯃꯤ ꯃꯗꯨꯒꯤ ꯅꯨꯃꯤꯗꯥꯡꯒꯤ ꯃꯇꯝ ꯑꯗꯨꯗ ꯑꯥꯗꯤ ꯑꯃꯁꯨꯡ ꯃꯃꯥꯟꯅꯕꯁꯤꯡ ꯑꯗꯨ ꯄꯨꯜꯂꯝꯃꯤ ꯃꯃꯥꯟꯅꯕꯁꯤꯡ ꯑꯗꯨꯅ ꯍꯥꯏꯔꯤ ꯀꯩꯅꯣꯅꯦ ꯍꯟꯗꯛꯇꯤ ꯊꯕꯛ ꯌꯥꯝ ꯆꯤꯟꯈ꯭ꯔꯕꯣ ꯅꯃꯥꯟꯅꯕꯁꯤꯡꯒ ꯄꯨꯟꯕꯒꯤ ꯃꯇꯝꯒ ꯂꯩꯇ꯭ꯔꯕ ꯃꯥꯜꯂꯤꯗ ꯅꯨꯡꯁꯤꯕꯒꯤ ꯈꯣꯡꯕꯥꯟꯗꯒ ꯆꯣꯡꯊꯔꯕ꯭ꯔꯕ ꯃꯐꯝ ꯑꯗꯨ ꯇꯥꯔꯕ ꯃꯇꯝꯗ ꯃꯃꯥꯟꯅꯕ ꯑꯃꯗꯨꯗꯤ ꯍꯧꯅ ꯅꯣꯛꯂꯝꯃꯤ ꯀꯥꯏꯗꯒꯤ ꯅꯨꯡꯁꯤꯕꯅꯣꯗ ꯍꯥꯏꯗꯨꯅ ꯑꯥꯗꯤꯅ ꯍꯥꯏꯔꯛꯄ ꯃꯤꯀꯨꯞ ꯑꯗꯨꯗ ꯃꯐꯝ ꯑꯗꯨꯗ ꯃꯃꯥꯟꯅꯕ ꯑꯉꯥꯎꯕꯗꯨꯁꯨ ꯕꯦꯁꯄꯥ ꯑꯃ ꯊꯧꯗꯨꯅ ꯂꯥꯛꯑꯝꯃꯤ ꯀꯔꯤꯕ ꯅꯨꯡꯁꯤꯕꯕ ꯃꯗꯨꯗ ꯑꯁꯤꯝꯅ ꯃꯁꯤ ꯅꯨꯄꯥꯁꯤ ꯑꯃꯨꯛ ꯂꯥꯛꯑ ꯃꯥꯜꯂꯤ ꯅꯨꯡꯁꯤꯕꯗ ꯑꯃꯨꯛ ꯃꯍꯥꯛꯅ ꯚꯥꯁꯟ ꯄꯤꯗꯣꯔꯦ ꯌꯥꯔꯦ ꯅꯪꯁꯨ ꯉꯥꯛꯇ ꯐꯝꯃꯣ ꯃꯗꯨꯒꯤꯗꯤ ꯐꯔꯦ ꯅꯪꯅ ꯍꯥꯏꯅꯤꯡꯉꯤꯗꯨ ꯍꯥꯏꯌꯨꯅꯦ ꯍꯥꯏꯗꯨꯅ ꯑꯥꯗꯤꯅ ꯃꯃꯥꯟꯅꯕ ꯑꯉꯥꯎꯕꯗꯨꯅ ꯍꯥꯏꯔꯝꯃꯤ ꯃꯗꯨꯒꯤ ꯑꯉꯥꯎꯕ ꯃꯃꯥꯟꯅꯕꯗꯨꯅ ꯅꯈꯣꯏ ꯂꯣꯏꯅꯃꯛ ꯑꯁꯦ ꯑꯉꯥꯎꯕ ꯉꯥꯛꯇꯅꯤ ꯅꯪꯁꯨ ꯑꯉꯥꯎꯕ ꯂꯣꯏ ꯉꯥꯎꯔꯕꯅꯤ ꯅꯈꯣꯏꯁꯦ ꯅꯨꯡꯁꯤꯕ ꯍꯩꯕ ꯃꯤꯁꯛ ꯑꯝꯇ ꯅꯠꯇꯦ ꯑꯥꯗ ꯂꯩꯔꯤꯕ ꯎꯁꯤꯁꯨ ꯅꯨꯡꯁꯤꯕꯅꯤ ꯃꯁꯤꯗ ꯂꯩꯔꯤꯕ ꯂꯩꯕꯥꯛ ꯑꯁꯤꯁꯨ ꯅꯨꯡꯁꯤꯕꯅꯤ ꯕꯥꯏꯛꯁꯨ ꯅꯨꯡꯁꯤꯕꯅꯤ ꯄꯦꯇ꯭ꯔꯣꯜꯗꯁꯨ ꯅꯨꯡꯁꯤꯕ ꯌꯥꯎꯔꯤ ꯌꯨꯗꯁꯨ ꯅꯨꯡꯁꯤꯕ ꯌꯥꯎꯔꯤ ꯃꯐꯝ ꯈꯨꯗꯤꯡꯃꯛꯇ ꯅꯨꯡꯁꯤꯕ ꯉꯥꯛꯇꯅꯤ ꯅꯨꯡꯁꯤꯅꯔꯤꯕꯅꯤ ꯍꯥꯏꯗꯨꯅ ꯅꯈꯣꯏꯅ ꯃꯤ ꯑꯅꯤ ꯈꯛꯇꯗ ꯑꯗꯨꯃꯛ ꯀꯟꯇꯦꯟ ꯇꯧꯔ ꯊꯝꯃꯗꯤ ꯌꯥꯔꯣꯏ ꯀꯥꯏꯗꯒꯤ ꯅꯨꯄꯥ ꯅꯨꯄꯤ ꯅꯠꯇ꯭ꯔꯗꯤ ꯅꯨꯡꯁꯤꯅꯕ ꯌꯥꯗꯦ ꯂꯩꯕ꯭ꯔꯣ ꯅꯨꯡꯁꯤꯕꯇꯅ ꯁꯪꯁꯥꯔ ꯑꯁꯤ ꯑꯐꯕ ꯄꯨꯔꯛꯀꯗꯧꯔꯤꯕꯅꯤ ꯐꯔꯦ ꯑꯩꯁꯨ ꯒ꯭ꯌꯥꯟ ꯇꯥꯔꯦ ꯍꯥꯏꯗꯨꯅ ꯃꯃꯥꯟꯅꯕꯁꯤꯡ ꯑꯗꯨꯅ ꯍꯥꯏꯔꯛꯈꯤ ꯑꯁꯨꯝ ꯇꯧꯗꯨꯅ ꯃꯃꯥꯟꯅꯕ ꯑꯉꯥꯎꯕꯗꯨꯅ ꯑꯥꯗꯤꯗ ꯈꯨꯗꯣꯝ ꯄꯤꯁꯤꯜꯂꯗꯨꯅ ꯅꯪꯒꯤ ꯅꯨꯃꯤꯠ ꯑꯁꯤ ꯑꯔꯪꯕ ꯑꯃ ꯌꯥꯎꯏ ꯅꯪ ꯁꯣꯏꯗꯅ ꯅꯨꯡꯁꯤꯕ ꯃꯥꯜꯂꯦ ꯅꯪꯒꯤ ꯅꯨꯃꯤꯠꯇ ꯌꯥꯎꯔꯤꯕꯗꯣ ꯌꯨꯒꯤ ꯅꯤꯁꯥ ꯅꯠꯇꯦ ꯅꯨꯡꯁꯤꯕꯒꯤ ꯅꯤꯁꯥꯅꯤ ꯅꯪꯒꯤ ꯂꯞ ꯁ꯭ꯇꯣꯔꯤ ꯍꯧꯗꯣꯔꯦ ꯍꯥꯏꯗꯨꯅ ꯃꯍꯥꯛ ꯃꯐꯝ ꯑꯗꯨꯗ ꯒꯥꯔꯤ ꯊꯧꯗꯨꯅ ꯆꯠꯈꯤ ꯃꯗꯨꯒꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯑꯥꯗꯤꯁꯨ ꯅꯣꯡꯉꯥꯜꯂꯛꯄ ꯃꯇꯝ ꯑꯗꯨꯗ ꯃꯍꯥꯛ ꯌꯨ ꯉꯥꯎꯗꯨꯅ ꯍꯧꯒꯠꯂꯝꯃꯤ ꯇꯟꯖꯥꯗꯨꯗ ꯏꯈꯪ ꯈꯪꯍꯧꯗꯅ ꯃꯍꯥꯛꯀꯤ ꯗꯤꯖꯦꯗꯨꯅ ꯐꯣꯟ ꯇꯧꯔꯛꯏ ꯑꯃꯁꯨꯡ ꯃꯉꯣꯟꯗ ꯍꯥꯏꯔꯛꯂꯤꯕꯁꯤ ꯍꯥꯏ ꯅꯨꯃꯤꯗꯥꯡꯗ ꯄꯥꯔꯇꯤ ꯑꯃ ꯂꯩ ꯃꯐꯝ ꯑꯗꯨꯒꯤ ꯂꯣꯀꯦꯁꯟ ꯑꯗꯨ ꯊꯥꯔꯛꯀꯦ ꯉꯟꯅ ꯂꯥꯛꯑꯣ ꯄꯥꯔꯇꯤ ꯃꯐꯝ ꯑꯗꯨꯗ ꯁꯣꯝ ꯅꯥꯀꯟꯗ ꯑꯥꯗꯤꯁꯨ ꯗ꯭ꯔꯤꯡꯛ ꯑꯃ ꯊꯛꯀꯦ ꯍꯥꯏꯗꯨꯅ ꯆꯪꯉꯛꯄ ꯃꯇꯝ ꯑꯗꯨꯗ ꯃꯃꯥꯟꯅꯕꯤ ꯑꯃꯅ ꯁꯣꯝ ꯅꯥꯀꯟꯗ ꯖꯥꯅꯨ ꯍꯥꯏꯗꯨꯅ ꯂꯥꯎꯔꯛꯄꯒꯤ ꯈꯣꯟꯖꯦꯜ ꯑꯗꯨ ꯇꯥꯔꯝꯃꯤ ꯇꯁꯦꯡꯅ ꯍꯥꯏꯕ ꯇꯥꯔꯒꯗꯤ ꯃꯐꯝ ꯑꯗꯨꯗ ꯄꯥꯔꯇꯤ ꯑꯗꯨ ꯌꯥꯎꯕꯒꯤꯗꯃꯛꯇ ꯖꯥꯟꯕꯤꯁꯨ ꯂꯥꯛꯂꯝꯃꯤ ꯖꯥꯟꯕꯤꯒꯤ ꯃꯃꯤꯡ ꯑꯁꯤ ꯑꯁꯝꯕꯤꯗ ꯖꯥꯅꯨ ꯑꯗꯨꯒ ꯑꯗꯤꯇ꯭ꯌꯒꯤ ꯃꯃꯤꯡ ꯑꯁꯝꯕꯤꯁꯤꯅ ꯑꯥꯗꯤꯅ ꯖꯥꯅꯨꯕꯨ ꯎꯔꯨꯕ ꯃꯇꯝꯗ ꯄꯨꯡꯁꯨꯝ ꯁꯨꯝꯍꯠꯄ ꯍꯥꯏꯕꯗꯨ ꯑꯣꯏꯈꯤ ꯃꯥꯅ ꯍꯥꯏꯔꯛꯏ ꯑꯩꯅ ꯂꯥꯏꯕꯛꯇ ꯊꯥꯖꯕ ꯊꯝꯂꯨꯗꯕꯅꯤ ꯑꯗꯨꯕꯨ ꯂꯥꯏꯕꯛꯅ ꯑꯩꯒꯤ ꯃꯥꯡꯗ ꯂꯥꯛꯇꯨꯅ ꯁꯔꯄ꯭ꯔꯥꯏꯖ ꯄꯤꯕ ꯇꯥꯔꯒꯗꯤ ꯉꯛꯄ ꯇꯥꯕꯅꯤ
ꯃꯗꯨꯗ ꯑꯗꯤꯁꯨ ꯃꯍꯥꯛꯀꯤ ꯗꯤꯖꯦꯗꯨꯒꯤ ꯃꯅꯥꯛꯇ ꯂꯥꯛꯂꯝꯃꯤ ꯑꯃꯁꯨꯡ ꯕꯤꯌꯔꯗꯨ ꯃꯍꯥꯛꯀꯤ ꯗꯤꯖꯦꯗꯨꯗ ꯄꯤꯔꯝꯃꯤ ꯁꯣꯝ ꯅꯥꯀꯟꯗ ꯃꯃꯥꯟꯅꯕꯤ ꯏꯅꯥꯛ ꯀꯩꯔꯥꯛ ꯈꯨꯟꯕꯤꯁꯤꯡ ꯑꯗꯨ ꯐꯝꯃꯤꯟꯅꯗꯨꯅ ꯋꯥꯔꯤ ꯁꯥꯟꯅꯔꯤꯕꯁꯤ ꯃꯐꯝ ꯑꯁꯤꯗ ꯅꯈꯣꯏ ꯊꯦꯡꯅ ꯂꯥꯛꯄꯁꯦ ꯑꯩ ꯌꯥꯝ ꯁꯥꯎꯅꯤꯡꯉꯤꯀꯣ ꯃꯗꯨ ꯃꯃꯥꯟꯅꯕꯤ ꯑꯃꯅ ꯑꯩꯒꯤ ꯀꯖꯤꯟ ꯑꯃꯒꯤ ꯂꯨꯍꯣꯡꯕꯒꯤ ꯔꯤꯍꯔꯁꯦꯜꯒꯤ ꯗꯥꯟꯁ ꯇꯧꯕꯗꯣ ꯈꯨꯗꯛꯇ ꯍꯥꯏꯖꯤꯜꯂꯛꯇꯨꯅ ꯇꯧꯔꯤꯕꯅꯦꯃꯤ ꯃꯃꯥꯟꯅꯕꯤ ꯑꯃꯅ ꯑꯃꯨꯛ ꯑꯩꯒꯤ ꯈꯨꯖꯤꯟ ꯁꯦꯝꯃꯨꯔꯤꯕꯅꯤ ꯃꯁꯤ ꯌꯦꯡꯉꯨ ꯍꯥꯏꯗꯨꯅ ꯃꯣꯏ ꯃꯁꯦꯟ ꯋꯥꯊꯤ ꯇꯧꯅꯗꯨꯅ ꯂꯩꯔꯝꯃꯤ ꯌꯨ ꯊꯛꯎꯁꯤ ꯁꯣꯠ ꯊꯛꯎꯁꯤ ꯍꯥꯏꯗꯨꯅ ꯃꯈꯣꯏ ꯃꯁꯦꯜ ꯁꯣꯠ ꯊꯛꯅꯕꯒꯤꯗꯃꯛꯇ ꯀꯣꯏꯂꯥꯎ ꯂꯥꯎꯕ ꯍꯧꯔꯛꯈꯤ ꯃꯗꯨꯒꯤ ꯃꯈꯣꯏ ꯗꯤꯖꯦꯗꯨꯁꯨ ꯃꯐꯝ ꯑꯗꯨꯗꯒꯤ ꯕꯣꯇꯜ ꯑꯃ ꯄꯥꯏꯗꯨꯅ ꯊꯣꯛꯂꯝꯃꯤ ꯃꯗꯨꯒꯤ ꯃꯃꯥꯟꯅꯕꯤ ꯃꯁꯦꯟ ꯋꯥꯔꯤ ꯁꯥꯟꯅꯔꯤꯕꯁꯤ ꯖꯥꯅꯨꯅ ꯃꯁꯤꯒꯤ ꯗꯤꯖꯦꯁꯦ ꯔꯦꯀꯃꯦꯟ ꯇꯧꯔꯛꯄꯅꯤ ꯃꯐꯝ ꯑꯁꯤꯗ ꯃꯍꯥꯛꯅ ꯏꯁꯩ ꯈꯣꯡꯕꯁꯤ ꯅꯩꯗ꯭ꯔꯣ ꯑꯗꯣ ꯃꯃꯥꯡꯒꯤ ꯃꯇꯝꯗꯗꯤ ꯃꯍꯥꯛꯀꯤ ꯑꯦꯁꯤꯁꯇꯦꯟ ꯑꯁꯤꯅ ꯈꯣꯡꯉꯛꯄꯅꯤ ꯑꯗꯨꯅ ꯍꯦꯟꯅ ꯅꯩꯕ ꯍꯦꯟꯕꯅꯤ ꯃꯇꯧ ꯑꯁꯨꯝꯅ ꯖꯥꯅꯨꯕꯨ ꯑꯗꯤ ꯔꯦꯀꯃꯦꯟ ꯇꯧꯕꯒꯤꯗꯃꯛꯇ ꯃꯈꯣꯏꯅ ꯊꯥꯒꯠꯇꯨꯅ ꯂꯩꯔꯝꯃꯤ ꯇꯣ ꯑꯗꯨ ꯗꯤꯖꯦꯒꯤ ꯑꯦꯁꯤꯁꯇꯦꯟ ꯑꯗꯨ ꯃꯐꯝ ꯑꯗꯨ ꯇꯥꯔꯕ ꯃꯇꯝꯗ ꯁꯣꯝ ꯅꯥꯀꯟꯗ ꯇꯔꯨꯅꯤꯅ ꯑꯁ ꯑꯁꯤꯒꯤ ꯅꯨꯄꯥꯁꯤꯗꯤ ꯃꯁꯛ ꯑꯁꯤ ꯌꯥꯝꯅ ꯆꯝꯖꯕ ꯃꯥꯜꯂꯤ ꯃꯉꯣꯟꯗꯗꯤ ꯌꯥꯝ ꯀꯥ ꯍꯦꯟꯅ ꯑꯣꯠꯄꯤꯔꯨꯅꯨꯀꯣ ꯃꯁꯤꯅ ꯍꯥꯏꯔꯤꯕꯁꯤ ꯖꯥꯅꯨꯅ ꯑꯗꯤ ꯑꯁꯤꯕꯨ ꯊꯃꯣꯏ ꯊꯨꯒꯥꯏꯔꯝꯗꯨꯅ ꯆꯠꯇꯣꯔꯤꯕꯅꯤ ꯍꯥꯏꯕꯁꯤ ꯃꯈꯣꯏ ꯃꯁꯦꯜ ꯉꯥꯡꯅꯈꯤꯕ ꯑꯗꯨꯗꯒꯤ ꯑꯩꯈꯣꯏꯅ ꯈꯪꯕ ꯉꯝꯃꯤ ꯃꯗꯨꯒꯤꯗꯤ ꯖꯥꯅꯨꯅ ꯇꯔꯨꯅꯤꯗ ꯊꯦꯝꯕꯤꯅꯕ ꯅꯪ ꯂꯩꯔꯤꯁꯤꯗꯤ ꯍꯥꯏꯗꯨꯅ ꯐꯥꯒꯤ ꯇꯧꯔꯝꯃꯤ ꯃꯗꯨꯒꯤꯗꯤ ꯁꯣꯝ ꯅꯥꯀꯟꯗ ꯑꯗꯤꯅ ꯃꯍꯥꯛꯀꯤ ꯗꯤꯖꯦꯗꯨ ꯁꯨꯝ ꯈꯣꯡꯗꯨꯅ ꯂꯩꯔꯤꯉꯩ ꯃꯇꯝ ꯑꯗꯨꯗ ꯈꯣꯡꯀꯥꯞ ꯌꯥꯡꯅ ꯁꯣꯝ ꯅꯥꯀꯟꯗ ꯖꯥꯅꯨꯁꯨ ꯃꯍꯥꯛꯀꯤ ꯃꯅꯥꯛꯇ ꯆꯪꯁꯤꯜꯂꯛꯄꯒꯤ ꯃꯇꯧ ꯑꯗꯨꯗ ꯑꯗꯤꯁꯨ ꯃꯍꯥꯛꯀꯤ ꯊꯃꯣꯏꯒꯤ ꯃꯤꯍꯨꯜ ꯑꯗꯨ ꯙꯛ ꯙꯛ ꯆꯣꯡꯗꯨꯅ ꯌꯥꯝꯅ ꯀꯟꯅ ꯆꯣꯡꯕ ꯍꯥꯏꯕꯗꯨ ꯑꯣꯏꯔꯝꯃꯤ ꯃꯗꯨꯒꯤ ꯖꯥꯅꯨꯅ ꯑꯗꯤꯒꯤ ꯃꯅꯥꯛꯇ ꯆꯪꯉꯛꯏ ꯍꯥꯏ ꯅꯪꯒꯤ ꯃ꯭ꯌꯨꯖꯤꯛ ꯑꯁꯤ ꯌꯥꯝꯅ ꯐꯖꯩꯅꯦ ꯃꯃꯥꯡꯊꯛꯀꯤ ꯃꯇꯝꯗ ꯀ꯭ꯂꯕꯇ ꯅꯪꯅ ꯈꯣꯡꯕꯗꯨ ꯇꯥꯈꯤ ꯌꯥꯝꯅꯁꯨ ꯐꯖꯩ ꯅꯪꯒꯤ ꯃ꯭ꯌꯨꯖꯤꯛ ꯑꯁꯤ ꯑꯩꯅ ꯌꯥꯝꯅ ꯄꯥꯝꯕ ꯍꯥꯏꯕꯗꯨ ꯑꯣꯏ ꯃꯗꯨ ꯑꯗꯤꯁꯨ ꯊꯥꯒꯠꯆꯔꯤ ꯍꯥꯏꯗꯨꯅ ꯍꯥꯏꯔꯝꯃꯤ ꯃꯗꯨꯗ ꯁꯖꯦꯁꯟ ꯑꯃꯇꯪ ꯄꯤꯒꯦꯅ ꯅꯪꯉꯣꯟꯗ ꯀꯩꯗꯧꯔꯦ ꯍꯥꯏꯗꯨꯅ ꯑꯗꯤꯅ ꯍꯥꯏ ꯅꯪꯒꯤ ꯐꯨꯔꯤꯠ ꯑꯁꯤ ꯌꯥꯝꯅꯕꯨꯗꯤ ꯐꯖꯩ ꯑꯗꯣ ꯅꯪꯒꯤ ꯅꯉꯛꯇ ꯌꯥꯜꯂꯤꯕꯁꯤꯅ ꯀꯩꯅꯣ ꯋꯥꯍꯩꯁꯦ ꯍꯥꯏꯗꯨꯅ ꯃꯍꯥꯛꯀꯤ ꯃꯈꯣꯜ ꯑꯗꯨ ꯊꯤꯡꯖꯤꯜꯂꯛꯄ ꯃꯇꯝꯗ ꯑꯗꯤ ꯃꯅꯤꯡ ꯍꯜꯂꯤ ꯃꯩ ꯆꯤꯡꯅꯤꯅꯤ ꯅꯪꯕꯨ ꯑꯣ ꯅꯪꯒꯤꯁꯦ ꯄꯦꯟꯗ꯭ꯔꯥꯏꯕ ꯑꯣꯏꯔꯦ ꯃꯁꯤꯗꯤ ꯌꯥꯝꯅ ꯐꯖꯔꯤꯅꯦ ꯑꯗꯣ ꯅꯪꯒꯤ ꯃꯊꯛꯀꯤ ꯐꯨꯔꯤꯠ ꯑꯁꯤ ꯂꯧꯊꯣꯛꯑꯣ ꯑꯗꯨꯒ ꯃꯊꯛ ꯊꯪꯕ ꯀꯨꯗꯥꯝ ꯑꯗꯨ ꯂꯧꯊꯣꯛꯂꯗꯨꯅ ꯅꯪꯒꯤ ꯄꯦꯟꯗ꯭ꯔꯥꯏꯕ ꯑꯗꯨ ꯌꯥꯟꯗꯨꯅ ꯊꯝꯃꯨ ꯑꯗꯨ ꯇꯥꯔꯒꯗꯤ ꯃꯑꯣꯡ ꯇꯥꯅꯤ ꯐꯔꯦ ꯑꯩꯁꯨ ꯆꯠꯂꯒꯦ ꯑꯗꯣ ꯑꯗꯨꯃꯥꯏꯅ ꯇꯧꯀꯣ ꯍꯥꯏꯔꯝꯗ꯭ꯔ ꯃꯍꯥꯛ ꯃꯐꯝ ꯑꯗꯨꯗꯒꯤ ꯊꯣꯛꯈꯤ ꯑꯁꯨꯝ ꯇꯧꯗꯨꯅ ꯑꯗꯤꯁꯨ ꯅꯨꯄꯤꯗꯨꯅ ꯍꯥꯏꯔꯝꯕ ꯋꯥꯐꯝ ꯑꯗꯨ ꯇꯥꯔꯨꯕ ꯃꯇꯝꯗ ꯃꯍꯥꯛ ꯄꯨꯝꯁꯨꯝ ꯁꯨꯝꯍꯠꯄ ꯍꯥꯏꯕꯗꯨ ꯑꯣꯏꯔꯝꯃꯤ ꯑꯗꯤꯁꯨ ꯖꯥꯅꯨꯅ ꯍꯥꯏꯔꯛꯄꯒꯤ ꯃꯇꯨꯡ ꯏꯟꯅ ꯃꯍꯥꯛ ꯋꯥꯁꯔꯨꯝꯗ ꯆꯪꯉꯛꯏ ꯋꯥꯁꯔꯨꯝꯗ ꯆꯪꯉꯛꯇꯨꯅ ꯃꯍꯥꯛꯀꯤ ꯃꯊꯛꯇ ꯂꯤꯠꯂꯤꯕ ꯇꯤ ꯁꯥꯔꯠ ꯑꯗꯨ ꯂꯧꯊꯣꯛꯂꯝꯃꯤ ꯑꯃꯁꯨꯡ ꯃꯍꯥꯛꯀꯤ ꯐꯤꯒꯔ ꯁꯥꯔꯠ ꯑꯗꯨꯒꯤ ꯃꯊꯛ ꯊꯪꯕ ꯀꯨꯗꯥꯝ ꯑꯗꯨ ꯂꯧꯊꯣꯛꯂꯗꯨꯅ ꯄꯦꯟ ꯗ꯭ꯔꯥꯏꯚ ꯑꯗꯨ ꯃꯊꯛ ꯊꯥꯗꯔꯗꯨꯅ ꯃꯍꯥꯛ ꯃꯤꯡꯁꯦꯜꯗ ꯃꯨꯟꯅ ꯌꯦꯡꯖꯔꯝꯃꯤ ꯑꯃꯁꯨꯡ ꯃꯍꯥꯛ ꯑꯁꯤ ꯌꯥꯝꯅ ꯃꯁꯥ ꯃꯊꯟꯇ ꯄꯣꯁ ꯇꯥꯏ ꯍꯥꯏꯗꯨꯅ ꯈꯟꯖꯔꯝꯃꯤ ꯑꯁꯨꯝ ꯇꯧꯗꯨꯅ ꯖꯥꯅꯨꯅ ꯍꯥꯏꯔꯛꯄꯒꯤ ꯃꯇꯨꯡ ꯏꯟꯅ ꯃꯍꯥꯛ ꯖꯥꯅꯨꯅ ꯍꯥꯏꯔꯝꯕ ꯗ꯭ꯔꯦꯁꯤꯡ ꯁꯦꯟꯁ ꯑꯗꯨꯒ ꯂꯣꯏꯅꯅ ꯃꯍꯥꯛ ꯄꯥꯔꯇꯤ ꯇꯧꯐꯝ ꯑꯗꯨ ꯂꯥꯛꯂꯝꯃꯤ ꯑꯃꯁꯨꯡ ꯗꯤꯖꯦ ꯈꯣꯡꯕ ꯍꯧꯔꯛꯈꯤ ꯑꯗꯤꯅ ꯁꯣꯝ ꯅꯥꯀꯟꯗ ꯗꯤꯖꯦ ꯈꯣꯡꯕꯗꯨ ꯁꯣꯝ ꯅꯥꯀꯟꯗ ꯖꯥꯅꯨꯁꯨ ꯃꯤꯐꯝ ꯍꯣꯡꯗꯨꯅ ꯑꯗꯨꯃꯛ ꯌꯦꯡꯗꯨꯅ ꯂꯩꯖꯔꯝꯃꯤ ꯃꯗꯨꯒꯤꯗꯤ ꯑꯗꯤ ꯃꯈꯣꯏꯅ ꯐꯝꯃꯤꯟꯅꯗꯨꯅ ꯋꯥꯔꯤ ꯁꯥꯟꯅꯔꯝꯃꯤ ꯃꯗ ꯖꯥꯟꯕꯤꯅ ꯑꯗꯤꯗ ꯍꯥꯏꯔꯛꯏ ꯍꯥꯏꯗ꯭ꯔꯕꯥꯗꯇ ꯗꯤꯖꯦ ꯈꯣꯡꯕꯁꯤ ꯅꯪꯉꯣꯟꯗ ꯍꯦꯟꯅ ꯐꯖꯕ ꯂꯩꯇꯦꯗ ꯅꯪꯗꯤ ꯄꯨꯔꯥ ꯇꯣꯞ ꯀ꯭ꯂꯥꯁꯅꯤ ꯃꯗꯨꯗ ꯑꯗꯤꯅ ꯊꯥꯒꯠꯆꯔꯤ ꯍꯥꯏꯗꯨꯅ ꯍꯥꯏꯔꯛꯈꯤ ꯃꯗꯨꯒꯤ ꯖꯥꯟꯕꯤꯅ ꯅꯪꯕꯨ ꯍꯥꯏꯗ꯭ꯔꯕꯥꯗꯇꯩꯔꯣ ꯃꯥꯅ ꯑꯩ ꯃꯐꯝ ꯑꯁꯤꯗ ꯄꯣꯛꯁꯨ ꯄꯣꯛꯑꯦ ꯑꯗꯨꯒ ꯆꯥꯎꯁꯨ ꯆꯥꯎꯔꯛꯑꯦ ꯑꯗꯨꯒ ꯑꯗꯣꯝꯗꯤ ꯅꯪ ꯑꯗꯨꯝ ꯍꯥꯏꯌꯨꯗ ꯄꯣꯛꯄꯕꯨꯗꯤ ꯆꯦꯟꯅꯥꯏꯗ ꯄꯣꯛꯄꯅꯤ ꯑꯗꯨꯕꯨ ꯃꯐꯝ ꯑꯁꯤꯗ ꯆꯥꯎꯔꯛꯏ ꯑꯗꯣ ꯑꯗꯨ ꯑꯣꯏꯇꯥꯔꯒꯗꯤ ꯅꯪ ꯑꯁꯤ ꯇꯥꯃꯤꯂꯤꯌꯟ ꯇꯥꯔꯦ ꯅꯠꯇꯦꯗ ꯏꯃꯥꯕꯨꯗꯤ ꯇꯥꯃꯤꯂꯤꯌꯟ ꯑꯣꯏꯕ ꯑꯗꯨꯒ ꯕꯕꯥꯕꯨꯗꯤ ꯍꯥꯏꯗ꯭ꯔꯕꯥꯗ ꯑꯣꯏ ꯑꯗꯨꯗꯤ ꯅꯈꯣꯏ ꯃꯃꯥ ꯕꯕꯥ ꯑꯁꯤ ꯂꯞ ꯃꯦꯔꯦꯖ ꯇꯥꯔꯤꯅꯦ ꯃꯗꯨ ꯖꯥꯟꯕꯤꯅ ꯋꯥ ꯑꯁꯤ ꯂꯣꯠꯂꯗꯨꯅ ꯍꯣꯏ ꯑꯃꯔꯣꯝꯗꯗꯤ ꯂꯞ ꯃꯦꯔꯦꯖ ꯍꯥꯏꯕ ꯌꯥꯕꯖꯥꯠꯅꯤ ꯃꯗꯨꯗꯤ ꯀꯃꯥꯏꯅ ꯃꯈꯣꯏꯅꯤꯁꯤ ꯂꯨꯍꯣꯡꯗꯦꯗ ꯀꯩꯒꯤꯅꯣ ꯑꯗꯨꯗꯤ ꯂꯨꯍꯣꯡꯕꯁꯤ ꯃꯈꯣꯏꯗ ꯗꯔꯀꯥꯔ ꯑꯣꯏꯗꯦ ꯍꯥꯏꯗꯨꯅ ꯈꯟꯕꯖꯥꯠꯅꯤ ꯍꯥꯏꯕꯗꯤ ꯂꯤꯚꯤꯟꯗ ꯂꯩꯔꯛꯄꯅꯤ ꯑꯗꯨ ꯃꯈꯣꯏ ꯍꯧꯖꯤꯛ ꯄꯨꯟꯅꯗꯤ ꯂꯩꯃꯤꯟꯅꯕ꯭ꯔꯥ ꯍꯥꯏꯗꯨꯅ ꯑꯗꯤꯅ ꯍꯥꯏꯔꯛꯏ ꯏꯃꯥꯕꯨꯗꯤ ꯒꯣꯋꯥꯗ ꯌꯣꯒꯥ ꯔꯤꯇ꯭ꯔꯤꯠꯅꯦ ꯍꯥꯏꯗꯨꯅ ꯃꯐꯝ ꯑꯗꯨꯗ ꯂꯩꯔꯤ ꯑꯗꯨꯒ ꯕꯕꯥꯕꯨꯗꯤ ꯑꯩꯒ ꯂꯩꯃꯤꯟꯅꯔꯤ ꯑꯗꯨꯗꯤ ꯐꯩꯅꯤ ꯍꯥꯏꯗꯨꯅ ꯑꯗꯤꯅ ꯍꯥꯏꯔꯛꯏ ꯀꯩꯒꯤꯅꯣ ꯍꯥꯏꯁꯦ ꯅꯠꯇꯦꯗ ꯀꯔꯤꯒꯨꯝꯕ ꯁꯨꯝ ꯇꯟꯊꯔꯛ ꯇꯥꯔꯗꯤ ꯀꯣꯏꯊꯣꯛꯄ ꯑꯣꯏꯅ ꯒꯣꯋꯥꯗ ꯁꯃꯨꯗ꯭ꯔ ꯃꯄꯥꯟꯗ ꯀꯣꯏꯔꯨꯕ ꯌꯥꯏꯗꯅ ꯑꯗꯨꯒ ꯑꯃꯨꯛ ꯍꯜꯂꯛꯑꯒ ꯁꯤꯗ ꯍꯥꯏꯗ꯭ꯔꯕꯥꯗꯇ ꯑꯃꯨꯛ ꯂꯩꯕ ꯌꯥꯏ ꯅꯪꯕꯨ ꯒꯣꯋꯥꯗ ꯆꯠꯂꯨꯔꯕ꯭ꯔꯅꯦ ꯍꯥꯏꯗꯨꯅ ꯖꯥꯟꯕꯤꯅ ꯍꯪꯉꯛꯏ ꯃꯗꯨꯗ ꯀꯥꯏꯗꯩꯅꯣꯗ ꯁꯃꯨꯗ꯭ꯔ ꯃꯄꯥꯟ ꯑꯁꯤ ꯁꯨꯡꯎꯕ ꯎꯗ꯭ꯔꯤ ꯖꯥꯟꯕꯤꯅ ꯃꯈꯥ ꯇꯥꯔꯛꯏ ꯑꯗꯨ ꯐꯔꯦꯅꯦ ꯅꯪꯅ ꯗꯤꯖꯦ ꯇꯧꯔꯤꯕꯁꯤ ꯅꯪꯒꯤ ꯄꯦꯁꯟꯂ ꯅꯠꯇ꯭ꯔꯒꯅ ꯅꯨꯄꯤꯁꯤꯡꯅ ꯉꯥꯎꯅꯅꯕ꯭ꯔꯣ ꯃꯗꯨ ꯑꯗꯤꯅ ꯑꯗꯨꯒꯤ ꯋꯥ ꯅꯠꯇꯦꯗ ꯑꯩꯅ ꯄꯥꯝꯖꯕꯩ ꯇꯧꯕꯅꯤ ꯑꯗꯣ ꯅꯪꯗꯤ ꯀꯔꯤ ꯇꯧꯕ ꯄꯥꯝꯒꯦ ꯑꯗꯣ ꯑꯩ ꯒꯦꯁ ꯇꯧꯔꯣ ꯋꯥꯐꯝ ꯑꯗꯨ ꯇꯥꯔꯛꯄ ꯃꯇꯝꯗ ꯁꯣꯝ ꯅꯥꯀꯟꯗ ꯖꯥꯟꯕꯤꯁꯨ ꯌꯥꯝꯅ ꯉꯛꯑꯝꯃꯤ ꯃꯗꯨꯒꯤꯗꯤ ꯑꯗꯤꯅ ꯍꯥꯏꯔꯛꯏ ꯐꯦꯁꯟ ꯗꯤꯖꯥꯏꯅꯤꯡ ꯇꯧꯕ ꯄꯥꯝꯕ ꯃꯥꯜꯂꯤ ꯋꯥꯐꯝ ꯑꯗꯨ ꯇꯥꯕ ꯃꯇꯝꯗ ꯖꯥꯟꯕꯤ ꯌꯥꯝꯅ ꯉꯛꯂꯝꯃꯤ ꯇꯧꯕꯇꯕꯨ ꯁꯣꯝ ꯅꯥꯀꯟꯗ ꯑꯗꯤꯅꯗꯤ ꯃꯥꯒꯤ ꯃꯔꯝꯗ ꯍꯥꯟꯅ ꯔꯤꯁꯔꯁ ꯇꯧꯈ꯭ꯔꯕꯅꯤ ꯃꯍꯥꯛꯀꯤ ꯖꯤꯝ ꯑꯗꯨꯗ ꯃꯍꯥꯛꯀꯤ ꯑꯦꯇꯦꯟꯗꯦꯟꯁ ꯄꯥꯝꯕ ꯃꯇꯝꯗ ꯃꯍꯥꯛꯀꯤ ꯃꯃꯤꯡ ꯑꯗꯨ ꯂꯧꯔꯦ ꯑꯗꯨꯒ ꯏꯟꯁꯇꯥꯒ꯭ꯔꯥꯝꯗ ꯁꯔꯆ ꯇꯧꯔꯦ ꯏꯟꯁꯇꯥꯒ꯭ꯔꯥꯝꯗ ꯊꯦꯡꯅꯔꯕ ꯃꯇꯨꯡꯗ ꯃꯍꯥꯛꯀꯤ ꯗꯤꯇꯦꯜꯁꯤꯡ ꯑꯁꯤ ꯃꯍꯥꯛꯅ ꯂꯣꯏꯅ ꯈꯪꯈꯤꯕꯅꯤ ꯖꯥꯟꯕꯤꯅ ꯍꯥꯏꯔꯛꯏ ꯅꯪꯗꯤ ꯌꯥꯝꯅ ꯈꯪꯉꯤꯅ ꯑꯩꯁ ꯍꯟꯗꯛꯇꯤ ꯅꯪꯉꯣꯟꯗꯒꯤ ꯆꯦꯛꯁꯤꯟꯅ ꯂꯩꯇꯕ ꯌꯥꯔꯔꯣꯏ ꯁꯣꯝ ꯅꯥꯀꯟꯗꯗꯤ ꯖꯥꯟꯕꯤꯅ ꯃꯍꯥꯛꯄꯨ ꯁꯨꯝ ꯁꯥꯟꯅꯕꯒꯤꯗꯃꯛꯇ ꯀꯣꯏꯒꯦ ꯍꯥꯏꯗꯨꯅ ꯖꯥꯟꯕꯤꯅ ꯈꯟꯖꯔꯤꯕꯅꯤ ꯑꯗꯨꯕꯨ ꯑꯗꯤꯅꯗꯤ ꯃꯍꯥꯛꯄꯨ ꯊꯃꯣꯏꯁꯤꯅ ꯅꯨꯡꯁꯤꯔꯨꯕ ꯍꯥꯏꯕꯗꯨ ꯑꯣꯏꯔꯤꯕꯅꯤ ꯑꯗꯨ ꯐꯔꯦꯅꯦ ꯅꯪꯅ ꯗꯤꯖꯦꯒꯤ ꯑꯦꯁꯤꯁꯇꯦꯟ ꯑꯣꯏꯅ ꯊꯕꯛ ꯇꯧꯔꯤꯕꯁꯤ ꯀꯔꯤꯒꯤꯅꯣ ꯋꯥꯐꯝ ꯑꯗꯨ ꯇꯥꯔꯨꯕ ꯃꯇꯝꯗ ꯑꯗꯤꯅ ꯍꯥꯏꯔꯛꯏ ꯑꯁ ꯃꯁꯤꯒꯤ ꯋꯥꯍꯪ ꯑꯁꯤꯒꯤ ꯄꯥꯎꯈꯨꯝ ꯑꯁꯤ ꯀꯔꯝꯅꯕꯨ ꯄꯤꯒꯅꯤ ꯃꯤ ꯀꯌꯥꯃꯔꯣꯝꯅꯗꯤ ꯍꯪꯕꯅꯤ ꯑꯗꯣ ꯃꯁꯤꯒꯤ ꯄꯥꯎꯈꯨꯝ ꯑꯁꯤ ꯄꯤꯗꯨꯅ ꯂꯩꯕ ꯇꯥꯔꯒꯗꯤ ꯅꯣꯡꯉꯥꯜꯂꯛꯄ꯭ꯔꯥꯕꯨ ꯈꯪꯗꯦꯗ ꯃꯗꯨꯅ ꯖꯥꯟꯕꯤꯅ ꯑꯩ ꯇꯥꯒꯦ ꯌꯥꯅꯤ ꯀꯩꯗꯧꯔꯒꯦ ꯅꯣꯡꯉꯥꯜꯁꯨ ꯅꯣꯡꯉꯥꯟꯖꯁꯅꯨ ꯃꯇꯧ ꯑꯁꯨꯝꯅ ꯑꯗꯤꯅ ꯍꯥꯏꯔꯛꯈꯤ
ꯆꯍꯤ 14-15 ꯁꯨꯔꯛꯄ ꯑꯗꯨꯋꯥꯏꯗ ꯑꯣꯏꯔꯝꯒꯅꯤ ꯍꯥꯏꯗꯨꯅ ꯋꯥꯔꯤꯁꯤ ꯃꯍꯥꯛꯅ ꯃꯈꯥ ꯁꯨꯝ ꯇꯥꯔꯛꯈꯤ ꯑꯗꯨꯕꯨ ꯃꯍꯥꯛꯀꯤ ꯋꯥꯔꯤ ꯑꯁꯦꯡꯕꯁꯤ ꯃ꯭ꯌꯨꯖꯤꯛ ꯃꯌꯥꯝ ꯑꯃꯅ ꯍꯥꯞꯆꯤꯟꯗꯨꯅ ꯑꯩꯈꯣꯏ ꯑꯁꯦꯡꯕ ꯅꯨꯄꯤ ꯇꯥꯕ ꯐꯪꯗ꯭ꯔꯦ ꯃꯗꯨꯒꯤ ꯖꯥꯟꯕꯤꯅ ꯍꯧꯒꯠꯂꯛꯇꯨꯅ ꯀꯅꯥꯒꯨꯝꯕ ꯇꯥꯕꯤꯅꯕ ꯂꯩꯕ ꯇꯥꯔꯒꯗꯤ ꯋꯥꯔꯤ ꯇꯝꯕꯁꯤ ꯌꯥꯝꯅ ꯅꯨꯡꯉꯥꯏꯕꯅꯤ ꯍꯥꯏꯗꯨꯅ ꯌꯥꯝꯅ ꯅꯨꯡꯉꯥꯏꯖꯔꯦ ꯍꯥꯏꯗꯨꯅ ꯃꯍꯥꯛꯄꯨ ꯀꯣꯟꯖꯔꯝꯃꯤ ꯑꯃꯁꯨꯡ ꯃꯍꯥꯛꯀꯤ ꯃꯈꯥꯆꯥꯏꯗ ꯀꯤꯁ ꯇꯧꯍꯟꯗꯨꯅ ꯆꯠꯈꯤ ꯃꯗꯨꯒꯤ ꯖꯥꯟꯕꯤꯅ ꯑꯩꯒꯤ ꯃꯤꯡ ꯖꯥꯟꯕꯤ ꯀꯧꯏ ꯍꯥꯏꯗꯨꯅ ꯃꯍꯥꯛ ꯃꯐꯝ ꯑꯗꯨꯗ ꯆꯠꯈꯤ ꯁꯣꯝ ꯅꯥꯀꯟꯗ ꯑꯗꯤꯇ꯭ꯌꯁꯨ ꯑꯩꯒꯤ ꯃꯤꯡ ꯑꯗꯤꯇ꯭ꯌ ꯀꯧꯏ ꯍꯥꯏꯗꯨꯅ ꯃꯐꯝ ꯑꯗꯨꯗ ꯂꯩꯍꯧꯏ ꯁꯣꯝ ꯅꯥꯀꯟꯗ ꯖꯥꯟꯕꯤꯅ ꯆꯠꯈꯤꯕꯒꯤ ꯃꯑꯣꯡ ꯑꯗꯨ ꯎꯔꯕ ꯃꯇꯝꯗ ꯃꯍꯥꯛꯇꯤ ꯄꯨꯡꯉꯥꯎ ꯉꯥꯎꯕ ꯍꯥꯏꯕꯗꯨ ꯑꯣꯏꯈꯤ ꯑꯗꯤꯅ ꯍꯥꯏꯖꯔꯤꯕꯁꯤ ꯌꯨ ꯊꯛꯇꯨꯅ ꯑꯩ ꯁꯨꯃꯥꯏꯅ ꯑꯝꯇ ꯇꯥꯗꯕꯅꯤ ꯑꯗꯨꯕꯨ ꯉꯁꯤꯗꯤ ꯃꯍꯥꯛꯀꯤ ꯅꯤꯁꯥꯅ ꯑꯩ ꯉꯥꯎꯗꯨꯅ ꯇꯥꯕ ꯍꯥꯏꯕꯗꯨ ꯑꯣꯏꯔꯦ ꯍꯥꯏꯗꯨꯅ ꯃꯍꯥꯛ ꯃꯐꯝ ꯑꯗꯨꯗ ꯂꯣꯡꯈꯥꯛꯂꯣꯡꯗꯨꯅ ꯇꯥꯈꯤ ꯃꯇꯧ ꯑꯁꯨꯝꯅ ꯃꯈꯣꯏꯅꯤ ꯏꯟꯁꯇꯥꯒ꯭ꯔꯥꯝꯗꯁꯨ ꯐꯣꯂꯣ ꯇꯧꯅꯔꯝꯃꯤ ꯃꯗꯨꯒꯤ ꯃꯍꯥꯛꯅ ꯃꯌꯨꯝꯗ ꯍꯜꯂꯛꯄ ꯃꯇꯝꯗ ꯋꯥꯈꯜ ꯃꯨꯠ ꯌꯥꯝꯅ ꯅꯨꯡꯉꯥꯏꯅ ꯍꯜꯂꯛꯂꯝꯃꯤ ꯃꯗꯨꯒꯤ ꯑꯗꯤꯁꯨ ꯅꯣꯡꯉꯥꯜꯂꯛꯄ ꯃꯇꯝꯗꯨꯗ ꯃꯍꯥꯛꯀꯤ ꯃꯃꯥꯟꯅꯕꯁꯤꯡ ꯑꯗꯨꯒ ꯃꯈꯣꯏ ꯕ꯭ꯔꯦꯛꯐꯥꯁ ꯇꯧꯗꯨꯅ ꯍꯣꯇꯦꯜ ꯑꯃꯗ ꯂꯩꯔꯝꯃꯤ ꯃꯗꯨ ꯑꯗꯤꯅ ꯉꯔꯥꯡ ꯅꯨꯃꯤꯗꯥꯡ ꯑꯩꯗꯤ ꯅꯨꯄꯤ ꯑꯃ ꯈꯪꯅꯔꯦ ꯍꯥꯏꯗꯨꯅ ꯍꯥꯏꯔꯛꯏ ꯃꯁꯛ ꯌꯦꯡꯒꯦꯅ ꯍꯥꯏꯗꯨꯅ ꯃꯁꯛ ꯌꯦꯡꯍꯟꯕ ꯃꯇꯝꯗ ꯃꯃꯥꯟꯅꯕꯁꯤꯡ ꯑꯗꯨꯅ ꯑꯩ ꯊꯣꯛ-ꯊꯥꯛ ꯇꯧꯔꯅꯨ ꯌꯥꯔꯦ ꯃꯁꯤꯗꯤ ꯍꯦꯔꯣꯅꯤ ꯅꯠꯇ꯭ꯔꯣ ꯀꯔꯤ ꯐꯤꯂꯝꯗ ꯀꯨꯝꯒꯦ ꯅꯪꯅ ꯑꯩꯉꯣꯟꯗ ꯍꯦꯔꯣꯅꯤ ꯐꯣꯇꯣ ꯎꯠꯁꯜꯂꯗꯨꯅ ꯍꯦꯛꯇ ꯅꯪ ꯈꯪꯅꯩ ꯒꯥꯅ ꯍꯥꯏꯔꯤꯕꯅꯤꯅꯦ ꯃꯗꯨꯒꯤ ꯃꯃꯥꯟꯅꯕꯁꯤꯡ ꯑꯗꯨꯁꯨ ꯃꯉꯣꯟꯗ ꯂꯛꯅꯔꯗꯨꯅ ꯃꯈꯣꯏꯒꯤ ꯒꯔꯜꯐ꯭ꯔꯦꯟꯗ ꯐꯣꯟ ꯇꯧꯕ ꯁꯥꯗꯨꯅ ꯂꯩꯅꯔꯝꯃꯤ ꯃꯇꯧ ꯑꯗꯨꯗ ꯁꯣꯝ ꯅꯥꯀꯟꯗ ꯑꯗꯤꯗꯤ ꯌꯥꯝꯅ ꯉꯛꯄ ꯍꯥꯏꯕꯗꯨ ꯑꯣꯏꯈꯤ ꯃꯗꯨꯒꯤ ꯁꯣꯝ ꯅꯥꯀꯟꯗ ꯑꯉꯥꯎꯕ ꯃꯃꯥꯟꯅꯕꯗꯨꯁꯨ ꯋꯥꯛꯁꯣꯞ ꯑꯃꯗ ꯊꯕꯛ ꯇꯧꯔꯗꯨꯅ ꯃꯐꯝ ꯑꯗꯨꯗ ꯐꯝꯗꯨꯅ ꯂꯩꯔꯝꯃꯤ ꯃꯗꯨꯒꯤꯗꯤ ꯑꯉꯥꯎꯕꯗꯨꯅ ꯍꯥꯏꯔꯛꯂꯤꯕꯁꯤ ꯅꯪ ꯉꯔꯥꯡ ꯅꯨꯃꯤꯗꯥꯡ ꯅꯨꯄꯤꯗꯨꯒ ꯃꯤꯠꯀ ꯃꯤꯆꯥꯟꯅꯕ ꯅꯠꯇ꯭ꯔꯥ ꯑꯗꯨꯒ ꯅꯪꯒꯤ ꯅꯃꯤꯠ ꯑꯗꯨ ꯎꯕ ꯃꯇꯝꯗ ꯑꯩ ꯈꯪꯉꯤ ꯃꯥꯒ ꯅꯪꯒ ꯀꯔꯤꯒꯨꯝꯕ ꯋꯥꯔꯤ ꯑꯃ ꯍꯧꯗꯣꯔꯦ ꯅꯩꯔꯣ ꯅꯈꯣꯏꯒꯤ ꯅꯨꯡꯁꯤ ꯋꯥꯔꯤꯗꯨ ꯍꯥꯏꯗꯨꯅ ꯍꯥꯏꯔꯛꯈꯤ ꯃꯗꯨꯒꯤꯗ ꯑꯗꯤꯅ ꯃꯃꯥꯟꯅꯕꯁꯤꯡ ꯑꯗꯨꯗ ꯑꯩ ꯇꯥꯔꯕ꯭ꯔꯥ ꯃꯍꯥꯄꯥ ꯄꯤꯁꯥ ꯑꯉꯧꯕꯁꯤꯐꯥꯎꯗ ꯑꯩꯅ ꯀꯔꯤ ꯐꯥꯎꯔꯤ ꯍꯥꯏꯕꯁꯤ ꯃꯍꯥꯛ ꯈꯪꯕ ꯉꯝꯃꯤ ꯑꯗꯨꯒ ꯅꯈꯣꯏꯅ ꯑꯩꯅ ꯍꯥꯏꯔꯤꯕ ꯋꯥꯁꯤꯐꯥꯎꯗ ꯊꯥꯖꯕ ꯉꯝꯗ꯭ꯔꯤꯕꯅꯤꯅꯦ ꯐꯔꯦ ꯑꯗꯨ ꯇꯥꯔꯒꯗꯤ ꯑꯩꯅ ꯃꯉꯣꯟꯗ ꯃꯦꯁꯦꯖ ꯊꯥꯕ ꯇꯥꯔꯒꯗꯤ ꯅꯈꯣꯏ ꯊꯥꯖꯗ꯭ꯔꯤꯕ꯭ꯔꯥ ꯃꯦꯁꯦꯖ ꯊꯥꯖꯤꯜꯂꯨꯔꯥ ꯍꯥꯏꯗꯨꯅ ꯍꯥꯏꯔꯛꯏ ꯃꯃꯥꯟꯅꯕꯁꯤꯡ ꯑꯗꯨꯁꯨ ꯊꯥꯖꯤꯜꯂꯨ ꯍꯥꯏꯗꯨꯅ ꯍꯥꯏꯔꯛꯈꯤ ꯃꯗꯨꯒꯤꯗ ꯑꯗꯤꯅ ꯃꯦꯁꯦꯖ ꯊꯥꯔꯤꯕꯁꯤ ꯉꯔꯥꯡꯒꯤ ꯅꯨꯃꯤꯠꯇꯨ ꯌꯥꯝꯅ ꯅꯨꯡꯉꯥꯏꯈꯤ ꯑꯗꯨꯕꯨ ꯉꯁꯤ ꯅꯪꯒ ꯎꯅꯔꯗꯨꯅ ꯍꯌꯦꯡ ꯀꯝꯗꯧꯒꯅꯤ ꯍꯥꯏꯕꯗꯨ ꯈꯟꯅꯕ ꯄꯥꯝꯃꯤ ꯍꯥꯏꯗꯨꯅ ꯃꯦꯁꯦꯖ ꯊꯥꯔꯝꯃꯤ ꯃꯗꯨꯒꯤ ꯃꯃꯥꯟꯅꯕꯗꯨꯅ ꯍꯥꯏꯔꯛꯏ ꯑꯩ ꯅꯨꯄꯤ ꯀꯣꯏꯅꯕꯁꯤ ꯌꯥꯝꯅ ꯐꯔꯛ ꯇꯥꯕ ꯊꯕꯛꯅꯤꯀꯣ ꯅꯪꯅ ꯆꯠꯂꯤꯕ ꯅꯨꯡꯁꯤꯕꯒꯤ ꯂꯝꯕꯤꯗꯨ ꯌꯥꯝꯅ ꯂꯨꯕꯅꯤ ꯍꯌꯦꯡ ꯑꯋꯥꯐꯝꯗ ꯇꯥꯔꯒꯅꯦ ꯅꯪ ꯅꯤꯡꯉꯝꯃꯛꯇꯕ ꯍꯥꯏꯕꯗꯨ ꯑꯣꯏꯅꯤꯀꯣ ꯃꯗꯨ ꯃꯃꯥꯟꯅꯕ ꯑꯃꯅ ꯃꯃꯥꯟꯅꯕ ꯑꯃꯗ ꯍꯥꯏꯔꯤꯕꯁꯤ ꯍꯥꯏ ꯅꯪꯅ ꯅꯨꯄꯤ ꯀꯣꯏꯔꯤꯕꯅꯤꯅ ꯁ꯭ꯋꯥꯏꯗꯒꯤ ꯂꯣꯀꯦꯜ ꯅꯨꯄꯤ ꯀꯣꯏꯔꯒ ꯍꯦꯛꯇ ꯅꯨꯄꯤ ꯃꯌꯥꯝ ꯀꯣꯏꯕ ꯁꯥꯕ ꯌꯥꯕ꯭ꯔꯣ ꯑꯇꯥꯡꯕ ꯅꯨꯄꯤ ꯃꯌꯥꯝ ꯂꯩꯔꯤꯕ ꯍꯥꯏꯕꯗꯤ ꯏꯅꯥꯛ ꯀꯩꯔꯥꯛ ꯈꯨꯟꯕ ꯅꯨꯄꯤꯁꯤꯡꯁꯨ ꯈꯔ ꯀꯣꯏꯔꯒ ꯌꯦꯡꯉꯨꯗꯅ ꯑꯗꯨꯀꯥꯟꯗ ꯈꯪꯒꯗꯕꯅꯤ ꯃꯗꯨꯒꯤ ꯃꯦꯁꯦꯖ ꯑꯗꯨ ꯔꯤꯄ꯭ꯂꯥꯏ ꯂꯥꯛꯄꯒꯤ ꯃꯑꯣꯡ ꯑꯗꯨ ꯎꯔꯨꯕ ꯃꯇꯝꯗ ꯃꯃꯥꯟꯅꯕ ꯕꯨꯁꯅ ꯍꯥꯏꯔꯛꯏ ꯑꯩꯁ ꯅꯪꯗꯤ ꯅꯩꯕ ꯅꯨꯄꯥ ꯑꯣꯏ ꯂꯩꯔꯝꯃꯦꯅꯦ ꯑꯔꯣꯏꯕ ꯒꯦꯝꯅꯤ ꯅꯪ ꯇꯧꯔꯝꯃꯤꯁꯦ ꯃꯗꯨ ꯑꯁꯤꯞꯅ ꯍꯥꯏꯔꯛꯏ ꯀ꯭ꯂꯥꯁ 9ꯒꯤ ꯃꯇꯝꯗ ꯌꯥꯗꯕꯅ ꯐꯦꯛ ꯄ꯭ꯔꯣꯐꯥꯏꯜ ꯑꯃ ꯁꯦꯝꯃꯒ ꯅꯪꯉꯣꯟꯗ ꯃꯃꯥꯡꯊꯛꯇ ꯈꯥꯏꯈꯤꯕꯗꯣ ꯃꯗꯨꯃꯥꯏꯅ ꯇꯧꯕ ꯑꯣꯏꯔꯝꯒꯅꯤꯀꯣ ꯍꯣꯏꯅꯦ ꯃꯗꯨꯁꯨ ꯑꯣꯏꯕ ꯌꯥꯏꯅꯦ ꯍꯥꯏꯗꯨꯅ ꯃꯃꯥꯟꯅꯕ ꯑꯃꯗꯨꯅ ꯑꯃꯨꯛ ꯍꯥꯏꯔꯛꯏ ꯑꯗꯨ ꯅꯪ ꯃꯃꯥꯡꯊꯛꯇꯁꯨ ꯃꯤꯅ ꯁꯥꯟꯅꯕꯤꯈ꯭ꯔꯕꯅꯤꯀꯣ ꯃꯔꯝ ꯑꯗꯨꯅ ꯍꯟꯗꯛꯇꯤ ꯈꯔ ꯆꯦꯛꯁꯤꯟꯅ ꯂꯩꯌꯨ ꯃꯗꯥꯗꯤꯅ ꯐꯔꯦꯅꯦ ꯑꯗꯨ ꯇꯥꯔꯒꯗꯤ ꯅꯈꯣꯏꯅ ꯑꯗꯨ ꯌꯥꯝꯅ ꯊꯥꯖꯗ꯭ꯔꯒꯅ ꯑꯩ ꯅꯨꯄꯤꯗꯨ ꯎꯅꯕ ꯆꯠꯇꯣꯔꯤ ꯃꯐꯝ ꯑꯗꯨ ꯂꯥꯛꯇꯨꯅ ꯅꯨꯄꯤ ꯎꯅꯕꯗꯨ ꯌꯦꯡꯉꯨ ꯂꯥꯎꯗꯅ ꯃꯗꯨꯒꯤ ꯑꯗꯤꯁꯨ ꯃꯐꯝ ꯑꯗꯨꯗꯒꯤ ꯌꯥꯝꯅ ꯂꯤꯈꯠꯅ ꯊꯣꯛꯂꯛꯈꯤ ꯃꯃꯥꯟꯅꯕꯁꯤꯡ ꯑꯗꯨꯅ ꯅꯨꯄꯤ ꯑꯃ ꯐꯪꯕꯗꯒꯤ ꯑꯁꯥꯝ ꯂꯤꯈꯠꯂꯤꯁꯤ ꯀꯃꯥꯏꯅ ꯇꯧꯔꯤꯖꯥꯠꯅꯣ ꯁꯤꯕꯣ ꯍꯥꯏꯗꯨꯅ ꯋꯥꯔꯤ ꯁꯥꯟꯅꯗꯨꯅ ꯂꯩꯍꯧꯏ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯃꯈꯣꯏꯒꯤ ꯃꯌꯨꯝ ꯑꯗꯨꯗ ꯎꯕ ꯐꯪꯂꯤ ꯃꯗꯨꯗ ꯃꯃꯥ ꯑꯗꯨꯅ ꯃꯄꯥꯗꯨꯅ ꯍꯥꯏꯔꯤꯕꯁꯤ ꯃꯈꯣꯏꯒꯤ ꯃꯆꯦꯒꯤ ꯃꯌꯨꯝꯗ ꯆꯠꯂꯗꯨꯅ ꯃꯐꯝ ꯑꯗꯨꯗ ꯋꯥꯁꯇꯨ ꯁꯥꯁꯇ꯭ꯔꯒꯤ ꯄꯨꯖꯥ ꯇꯧꯒꯅꯤ ꯍꯥꯏꯗꯨꯅ ꯍꯥꯏꯔꯛꯄꯅꯤ ꯃꯗꯨꯗ ꯃꯄꯥ ꯑꯗꯨꯅꯗꯤ ꯆꯠꯂꯣꯏ ꯍꯥꯏꯗꯨꯅ ꯍꯥꯏꯔꯛꯏ ꯀꯔꯤꯒꯤꯗꯃꯛꯇ ꯆꯠꯂꯣꯏꯗ꯭ꯔꯤꯕꯅꯣ ꯍꯥꯏꯗꯨꯅ ꯍꯪꯉꯛꯄ ꯃꯇꯝ ꯑꯗꯨꯗ ꯌꯥꯅꯕ ꯑꯗꯨꯝ ꯈꯨꯝꯈ꯭ꯔꯣ ꯍꯥꯏꯗꯨꯅ ꯃꯄꯥꯗꯨꯅ ꯍꯥꯏꯔꯛꯏ ꯑꯗꯨꯕꯨ ꯀꯔꯤ ꯍꯥꯏꯗꯨꯅ ꯈꯨꯝꯗ꯭ꯔꯤꯕꯅꯣ ꯍꯥꯏꯗꯨꯅ ꯍꯪꯉꯛꯄ ꯃꯇꯝ ꯑꯗꯨꯗ ꯃꯄꯥꯒ ꯃꯆꯥꯒ ꯄꯥꯔꯗꯨꯅ ꯁꯤꯈ꯭ꯔꯦ ꯍꯥꯏꯗꯨꯅ ꯍꯥꯏꯀꯣ ꯅꯪꯒꯤ ꯐꯤ ꯁꯨꯐꯝ ꯊꯣꯛꯄꯗꯨ ꯑꯗꯨꯝ ꯁꯨ ꯌꯥꯗ꯭ꯔꯥ ꯍꯥꯏꯗꯨꯅ ꯃꯄꯥꯗꯨꯅ ꯆꯩꯔꯝꯃꯤ ꯃꯗꯨꯒꯤꯗꯤ ꯃꯃꯥꯗꯨꯅ ꯍꯥꯏꯔꯛꯏ ꯂꯨꯍꯣꯡꯂꯕ ꯃꯇꯨꯡ ꯑꯗꯨꯗ ꯏꯄꯥꯝꯗ ꯆꯠꯄ ꯃꯇꯝ ꯑꯗꯨꯗ ꯑꯩ ꯃꯐꯝ ꯑꯗꯨꯗ ꯑꯗꯨꯃꯛ ꯂꯩꯖꯔꯝꯕꯅꯕꯨ ꯍꯦꯟꯅ ꯐꯕꯅꯤ ꯀꯔꯤ ꯅꯨꯡꯒꯤ ꯂꯥꯛꯆꯔꯝꯕꯅꯣ ꯍꯥꯏꯗꯨꯅ ꯃꯍꯥꯛꯁꯨ ꯃꯐꯝ ꯑꯗꯨꯗ ꯀꯞꯇꯨꯅ ꯂꯩꯔꯝꯃꯤ ꯃꯔꯤ ꯃꯇꯥꯒꯤ ꯊꯕꯛ ꯊꯧꯔꯝ ꯊꯣꯛꯄ ꯃꯇꯝꯗ ꯑꯃꯠꯇ ꯂꯥꯛꯇꯦ ꯑꯃꯠꯇ ꯆꯠꯇꯦ ꯍꯥꯏꯗꯨꯅ ꯃꯍꯥꯛꯅ ꯃꯍꯥꯛꯀꯤ ꯅꯨꯄꯥꯗꯨꯗ ꯆꯩꯔꯝꯃꯤ ꯃꯗꯨꯗ ꯃꯆꯥꯅꯨꯄꯥꯗꯨꯁꯨ ꯆꯠꯈꯤꯗꯕ ꯊꯧꯔꯝꯁꯤꯡ ꯑꯗꯨ ꯃꯊꯪ ꯄꯜꯂꯛꯈꯤ ꯃꯗꯨꯒꯤ ꯃꯆꯥꯅꯨꯄꯥꯗꯨꯅ ꯍꯥꯏ ꯌꯥꯔꯛꯀꯗꯧꯔꯒꯦ ꯏꯃꯥ ꯇꯣꯛꯑꯣ ꯌꯥꯔꯦ ꯀꯔꯤꯒꯨꯝꯕ ꯆꯠꯅꯤꯡꯗꯕ ꯇꯥꯔꯒꯗꯤ ꯑꯩꯈꯣꯏꯅ ꯍꯟꯖꯤꯟ ꯃꯍꯥꯛꯄꯨ ꯀꯧꯔꯗꯨꯅ ꯆꯠꯍꯟꯕꯒꯤ ꯀꯔꯤꯕꯨ ꯀꯥꯟꯅꯕ ꯂꯩꯔꯤꯒꯦ ꯀꯔꯤꯝ ꯈꯜꯂꯨꯅꯨꯁꯦ ꯑꯩ ꯊꯤꯜꯂꯁꯨ ꯊꯤꯟꯒꯦ ꯃꯗꯨꯒꯤꯗꯤ ꯃꯃꯥꯗꯨꯅ ꯍꯥꯏꯔꯛꯏ ꯆꯠꯅꯤꯡꯗꯕꯒꯤ ꯃꯔꯝ ꯑꯗꯨꯁꯨ ꯈꯪꯉꯤꯅꯦ ꯑꯩꯒꯤ ꯆꯦꯗꯨꯅꯗꯤ ꯌꯨꯝ 3 ꯂꯩꯈ꯭ꯔꯦ ꯑꯗꯨꯒ ꯑꯩꯈꯣꯏꯗꯤ ꯍꯧꯖꯤꯛ ꯐꯥꯎꯕ ꯌꯨꯝ ꯑꯃ ꯐꯥꯎꯕ ꯂꯩꯕ ꯉꯝꯗꯅ ꯂꯩꯔꯤꯁꯦ ꯃꯁꯤ ꯏꯀꯥꯏꯕꯒꯤ ꯆꯠꯇꯕ ꯅꯠꯇ꯭ꯔꯣ ꯃꯗꯨꯒꯤꯗꯤ ꯃꯄꯥꯗꯨꯅ ꯁꯥꯎꯗꯨꯅ ꯍꯥꯏꯔꯛꯏ ꯅꯪꯒꯤ ꯅꯆꯦꯒꯤ ꯅꯨꯄꯥꯗꯨꯅ ꯅꯨꯄꯥ ꯊꯣꯛꯄꯗꯨ ꯇꯥꯔꯦꯗꯅ ꯑꯗꯨꯒ ꯑꯩꯈꯣꯏꯅ ꯅꯨꯄꯥ ꯊꯣꯛꯇꯕ ꯉꯥꯛꯇ ꯇꯥꯔꯦꯗꯅ ꯅꯪꯒꯤ ꯊꯕꯛ ꯇꯧꯐꯝ ꯊꯣꯛꯄꯗꯨ ꯑꯗꯨꯝ ꯇꯧꯕ ꯌꯥꯗ꯭ꯔꯥ ꯍꯥꯏꯗꯨꯅ ꯃꯍꯥꯛꯅ ꯃꯍꯥꯛꯀꯤ ꯅꯨꯄꯤꯗꯨ ꯆꯩꯔꯝꯃꯤ ꯃꯗꯨꯒꯤꯗꯤ ꯃꯆꯥꯅꯨꯄꯥꯗꯨꯅ ꯁꯣꯝꯗ ꯖꯤꯂꯤꯕꯤ ꯆꯥꯗꯨꯅ ꯂꯩꯕꯒꯤ ꯃꯑꯣꯡ ꯑꯗꯨ ꯎꯔꯨꯕ ꯃꯇꯝꯗ ꯃꯄꯥꯗꯨꯅ ꯍꯥꯏꯔꯛꯏ ꯍꯣꯏ ꯅꯪꯅ ꯃꯐꯝ ꯑꯁꯤꯗ ꯂꯥꯛꯅꯤꯡꯉ ꯂꯥꯛ ꯆꯠꯅꯤꯡꯉ ꯆꯠ ꯃꯐꯝ ꯑꯁꯤꯕꯨ ꯀꯩꯊꯦꯜꯂꯣ ꯆꯥꯈꯤꯕꯁꯤꯅ ꯒ꯭ꯌꯥꯟ ꯑꯃ ꯇꯥꯗꯦ ꯏꯀꯥꯏꯕꯒ ꯈꯪꯗꯕ꯭ꯔꯕ ꯅꯪꯕꯨ ꯋꯥꯐꯝ ꯑꯗꯨ ꯇꯥꯕ ꯃꯇꯝꯗ ꯃꯃꯥꯗꯨꯅ ꯏꯀꯥꯏ ꯈꯪꯗꯕꯗꯤ ꯅꯪꯅꯤꯅꯦ ꯆꯥꯔꯤ ꯊꯦꯡꯉꯤꯗ ꯍꯦꯛꯇ ꯉꯥꯡꯉꯗꯅ ꯋꯥꯐꯝ ꯑꯗꯨ ꯇꯥꯕ ꯃꯇꯝꯗ ꯃꯄꯥꯗꯨꯅ ꯆꯥꯔꯤꯉꯩꯗ ꯉꯥꯡꯗꯕ ꯇꯥꯔꯒꯗꯤ ꯃꯍꯥꯛꯅ ꯆꯥꯔꯤꯕ ꯄꯣꯠ ꯑꯗꯨꯒꯤ ꯚꯦꯂꯨ ꯑꯁꯤ ꯀꯔꯤꯅꯣ ꯍꯥꯏꯕꯁꯤ ꯈꯪꯉꯣꯏ ꯃꯔꯝꯗꯨꯅ ꯉꯥꯡꯂꯤꯕꯅꯤꯅꯦ ꯃꯗꯨꯒꯤ ꯃꯄꯥꯗꯨꯅ ꯕꯥꯏꯛ ꯑꯗꯨ ꯀꯗꯥꯏ ꯊꯝꯃꯝꯃꯤ ꯍꯥꯏꯗꯨꯅ ꯍꯪꯉꯤ ꯃꯆꯥꯅꯨꯄꯥꯅ ꯏꯃꯥꯟꯅꯕꯒꯤ ꯃꯌꯨꯝꯗ ꯊꯝꯃꯤ ꯍꯥꯏꯗꯨꯅ ꯍꯥꯏꯔꯛꯄ ꯃꯇꯝ ꯑꯗꯨꯗ ꯍꯥꯏ ꯀꯔꯤꯒꯤꯅꯣ ꯅꯪꯅ ꯑꯩꯒꯤ ꯒꯥꯔꯤꯗꯨꯕꯨ ꯅꯃꯥꯟꯅꯕꯒꯤ ꯃꯌꯨꯝꯗ ꯊꯝꯃꯦ ꯍꯥꯏꯔꯤꯁꯤꯕꯣ ꯒꯥꯔꯤꯗꯨ ꯄꯦꯇ꯭ꯔꯣꯜ ꯍꯦꯛ ꯍꯥꯞꯄꯒ ꯀꯤꯛ ꯑꯃꯈꯛꯇꯪ ꯀꯥꯎꯕꯗ ꯍꯧꯕꯅꯤꯅꯦ
Karigumba to Garido, not each other by Yadava told Targatine, Sanga Kakutila, Nang when a Kaklaka Katin, you and Yaniko. Mapa, you are Pomo to tell about them, the Moadra Yamalatuna. Hi, Kaidon and Nasala Pada Nali were singing at the bo. Madi Masala Pada and Mama the bo. Machigi made written Belalami, Madi Masala Panari. Even a walk along my tumra. Kala didn't I know, Napaduna, my son Nanguna Lega. I do target Imanam war, talk had to wear the bro. Kaidon and Nali do more. Nang wo chaw ri sang le hai duna bo adum la ngang ling bo ngang ba ya bra ne ma la di nang wo la su ngang ling ni kari ku ma na nang wo la chai ya duna bo nang yum tha thok tu sa ka ha bra ne ma da ma cha na pa duna paisa pa rak ma ngai ne ha ba adu ga paisa bu pa rak ta ga de ai yum ma si tha thok tu sa la dam ne ma da ma wa tu ne re i bo nang ngi na pa se manung da di yam la thot pa ne ma pa na khar sau ja ba ta ga so manung da di nang bo yam nu shi ba ni nang gi ba ba na nang bo yam nu shi ba ni ne nang ba Nangidamata Pashakia tung Teladuna Nangi Mangan, Gidamata Mahana, one Haribini. I quit Marimata Maroxida Nanga Quadigi, a Papa Mangan Mangba have the way Banini Nangba, Aduga. Karigumba Nanga, Pangnabo Honapata, Garinang Pang the Lep Tabani. When you was the son of Nang, Nanganabata to come, we punk Kumapu Nanga Sakta Katavani. Mama Tiluraba Matunda, Mahakso, Janvi the Mrs. Tarami, Amsong, Coffee Tamina Siaduna, Unasiaduna Koromi. Mama Lava Singer the So, restaurant to the Lalami, Amsong Mapamatuda. Adiga Nushina have an repeatable massacre with the Matamakusa Mapamatuda, the Peter Wing Malami. Makudi Mamataki Matamda, Atangatang restaurant as a channel Kapnina. Karikari Chabatakuya have seen Makoi Karim Takanam de Makoi Mapamatuda, Ikavanam by the way me. Nupa need to give Malatan the PM and Latuna, Wahang Pong Togi, Amasung, Karikari Chadino took to the Hangi Mong to Uruba Matam the Somakan the Makoi Nidi, Yam Hindu to the Bahab to me. Madiki Adisu Somakanda, Janbi Bung I did me. Mafam Mudra Janvi, Satinama Tuptra Laki, Madigidi, Adina Herlifase, Mayam the Hinari Basing a city Chumpatarini, Nupi sing a sinner, have the Heroni sing a sinner, Lapum Matamda, Karigida Mukta, slow motion da, Equine Uberfang Libano have Donga City, Ayi Nakta Sutolari. Madida, Andisuma Manavasing at the Bolenda Reduna, Mamanavasing to the King Latuna, Mark in the Peterable Mana, flexed over me. Mamanavasing at the so Mana, citing Ali for washing a Sibo, a chumboy Vatarini, Aquidi Mana, Nalipsi, Pagin had to Kalovani Adobo. A same boy no let him lay had a key. Madrid Mamma was singing to the Sonak and the Chakatuna, Pangan and Navi Matavodura, Adina, Jarvi the Herlifasi, Mapamasi, Panadino, Mapamni Adabo, Mapamasi later missing as a young Hindu have the way. Atoba Zagam Sasira, Madrid Janvina, Kachukadina, Mapamasi the issue to the Twinilai, Adum, Mapamasi favorite way Vanini. Mapamasi coffee sisu, tak with the young Hawani, Aduga, try to Suya and so had to have a key. Janvi Mafama the Tarabama of the Sonak and the Adiso. Hello, the Bahab the way me. Madigidi, Manama Pamatu, you waited to call me Amazon, coffee tongue with the hurricane. Zanvina laugh for Mong singer to Somnakanda. Adiso Pungong out and a Yanjatun Lake. Madida dinere. Nanga in some palm by the way. Nangi the Imle from Kangi, Nanga like a jelly have Sukangi, Aduga. Nang Saliba Jimma Pamatu Sukangi. The same Harbumatum the Hamadari Nangbo ina, Nangi septic Kaladra Nangi Natung in the Kibani, Adubo. Howjiti Nangbo in a question and the river say Nambo Pamu Putiki in the Nambo, questions in the ribbon. Adugo Howjiti Nambo Hanjana, questions in the Bahab Dori. Adugo Masigata in Nambo Napu Hydrajari. Adigi Wafama to Tarabamatam da Somakanda Janviso, Wakalamati Kalami. Matu Janvinere. Us, Lori, me we spoke to Womatam the Habiti. I will loan a questions and never Matamada and only a romantic in a Halakli Bagimo City. Ataba in a boom, Napa have the Wedini. Madadina, Candida, I say Hojite, I saw you Hydre. As soon as Ohana on the Paukitri, Wafamasi Aina, Imanava singer the Tamlubumatam the so Nangasi Makoina, Hironi Mal had no Hadak Libanini. I would Nanga you can have some Makoina Tazo Yadabani. Mother Janvinere. Nako, I know one thing Chendoke. Nangasi soon to get good way I don't know some way wally. I do a day Marita Magi and wonder upon Maliti. I would declare serious over relation Tambado a pound day, Wapam the Tavatam the Adina. Whether I so serious over Wapamasi Pandida. Parikatoroga Haduna, Janvina side that Yahadu Koke, Wapam the Tarabamatam the Aditian so, Adikan called the Yai, Mother Janviso, Janu Corsia had an hurricane. Mapamudra waiter la Pomatamada. Janvina vegan Gesaladama, Ototorme, Nandi Krishagani had to have Pomatamda. Biryani Rokin Sasuya had to have Pomatamda Nangiso ina. Bigan winner, Odotopira had an hurry. Madura Dina, Adu Taragodi. Bigan have a cigar vegetarian have a cigar Karibu Canary. Madura Janvinelli. Bigan have a sinner, Sasangi, Potsai Havide, Makwagi, Yurumbu, Rosongo Moiro, Amata the Bigawani, Aduga. Vegetarian Haitagari, Sangom Yurumbu Javani. Aduga begin the day, Sasangi product up the Chadabli. Wapam singer to Tarabum the Somnak and the Mamma singer today, no put a one take, Madam D.
Adi haribana pasidi mayumda sanga kakturi yolibani aduga sanga natudi sadava misangni adubu mohana koiribana pisidi pura vegan oirambagi mawng aduda mamanabasing adu hauna hauna nolakki somna kanda Aditya su kari tawgadabno khangtre mahaki nupidusu vegan oiribanina mahaksu vegan oina charasira haiduna khalakki mahakkidamaktasu vegan gi salad ama Janvina order tawbirami somna kandana mamanabasing aduri nokchabana loijarami Haubra haiduna Aditya da Janvi na hangpa madamaduda so hauwi haiduna aduma khumkhi Tanjadu da Janvi phone amalai haiduna mapam maduragi tholai maduda somna kandana Adisu mathayam saba haibdo oikhi maramdi mahak mapam madura lakpa madamaduda sel amata yawkhidi maram maduna pham liba mamanaba singaduna mahana sel khara piyu haiduna mahana message tharami GP da kapu haiduna tharakhibani madu mamanaba singaduna sel di poraktana nupi da gap sap tawdana Kaidobai Pasha Kaptribino Hydra, Makoi, Pasham the Kapu Habiakide. Mamanava Singaduna, Sail Amata Kapuktabagi Mongaduda, Somnakanda, Aditana Kalitogatam no Kangratuna Mahaksu Mahaki Beka to the Gay, Sail Kia Yoribano Hydra Fakto to the Yangi. Tobutabu Beka to the Sumataki Lupa Chongak, then Yobagi Mong the way. Madidi, Wetaraduna, Bill Puduna, Aditya the Kusinda Bamatamatuda, Tanjaduda. Janvi su laklami amasung Janvina ayoina piragi haiduna haraki wapamadu taluba matamda somna kanda Aditya di yamna haraubuna lujarami maramdi mak sel amati yawtabnina mamanaba singaduna mahala makinu pisi inakala khunbana pini haiduna flex tawba hawraki madigi di mahakso Janvida kaligamba khara pijaningi amasung flex tawningbalina jilibi charu sira haiduna mahabu jilibi charu nabidamakta kawrami asum tawduna Janvi su harauna jilibi chaba laklami Papa Madura Mahala, Fong Pong Sava, Jilivi to Charabamatamda, Mark Tamoy to Tomat Pahabido Wake, Pum Tum Tum Ki. Masu Lupachonga for the Yauri Brina, Bill Piramagalak like a Haidunam Hala, Janvida Muflex Torme, Asum Todram Hakso, Pasha to Piramdana, Janvigi Manatalame. Madidi, Janvigi Manatalapo Matamadura Mahana, Janvi Kara Duda, Natu Ting to Ratuna. Yam the romantic way among the market phone at the Pishali Amazon, Mana number of the Piro Haidun had a key. Mama Taki Matamdi Makwani na pop home the rivasi, Instagram the phone lovely. Aduna Hobjecti, phone number singadu, direct when a pinare. Asum Todra Mapamudagi, Janvi su phone number at the Piramdana. Marki Atang Bagari to Toduna Mapamadurgi Chatki. Mato was the Makwani, Asomasum Kanga Padagi, Asomasum Koi Bachamina Duna, Langmin never have to sue a key. Send them with an icon over from Livasi, how the Aditigi Mapa say, Kwasa Drunterame. Mana Kwasa live in a part of the Halivasi. Askangida, I get on possible Kamaito Pizano. Karam Kana Lapano, Karam Kana Chapano Habisi Kangdi. Aduga, Mana Mahaki Punsida, Karito Duribano Habisi so Gyantabangam train at Orise. Tanjadra Machano Padu Lalami. Masana Padu Latuna Mapada, Babananga Sidiana Post Tiny. Wafamudutaba Matam the Mapana, Ayare, Lupaka Pamnibna. Natidanga Sina Karehina for the heavy Wali, Kangale, Lupakano Nana Pamnibse. As Quibavasi Matali, Ayale, Lupaka Pamnibno. Lupalising on the Pio Habnida. No need to give Lupalising to the driver. The labor was the Pashani, but couldn't get collage the trip, no kind of sin the dribble no hydra hate hangy. No matter hung the Piracasibu, I'm the Yawcrapro. Hi, hung the other than hung in it. Hi, sailors it on me young Wabani. Sailors you one a ton, but Argatine, Mangan Magita Vagasit of the Bani. No one mind to be Kaitro. Nungtiki Pashasum needle the Ribisibo, Namana Manabaga, the Pashata Nakre Adua, How's the Pabana and Bikaris Hadros of needle lay, Nagi Pussy, Yamluton Pussy have the word in it. Wapum singers you hydra Mapado, Marki to Kanmanum the Changaki. Masana Padu to Kanmanum the Changi. Babana Torsibo, Suyano Puff, Kitavamator Sakarino. Changa singers who cock to Hato Hato to Yolisibo, the Masibo Papurita have neither. Nangsu Kaga began with the Tamba Pavani. Karino began a listener. Begin have the kind of a Babana say. Ayungata, Tum Hogolpo Matamda, Sanga singers a cup with Havakasito Pataragati, Sanga singersina, Napi sing Bizarani. Makoina Parakpa Matising a do the gear, Quina, hard singers sung duribani. Madu hard singer duna, Uwa singers a holtuna, Aquina, Uwa singer duri Pangba, Mahimarum singer to Chabaduni, Aquina vegan haripse. Madu Mopatanari. Pare, how do you know Pachani keep a singer today, Karambo with the Pale? Sir Tabusuri missing a say Makoina Numtigi. Sanga singers who Hatoladuna, Kakaladuna, Yola Matamadudani, Makogi Tolo Southern Tolo Piripasi. Mama taki matam the Agi plate again, Sa Tongo say, run to the chai, Aduga Hobdina began Welegana. Pare, Nangin Napising Bising Adunang Chabon to Charo, Aduga Agiti, Somna Kandagi, Sanga sing, I be yen go missing a set of Tazarage.
ꯑꯗꯨꯒ ꯑꯩꯅ ꯅꯉꯣꯟꯗ ꯄꯩꯁꯥ ꯄꯤꯒꯅꯤ ꯍꯥꯏꯕꯒꯤ ꯋꯥꯈꯜ ꯑꯁꯤꯗꯤ ꯊꯥꯗꯣꯛꯂꯣ ꯌꯥꯔꯦ ꯇꯁꯦꯡꯅ ꯍꯥꯏꯕ ꯃꯇꯝꯗ ꯁꯣꯝ ꯅꯥꯀꯟꯗ ꯑꯥꯗꯤꯅ ꯃꯄꯥꯗ ꯍꯥꯏꯔꯤꯕ ꯋꯥꯐꯝꯁꯤꯡ ꯑꯁꯤ ꯃꯍꯥꯛꯀꯤ ꯅꯨꯄꯤ ꯖꯥꯟꯕꯤꯅ ꯍꯥꯏꯔꯛꯄꯒꯤ ꯏꯝꯄꯦꯛ ꯑꯗꯨꯅ ꯍꯥꯏꯔꯛꯂꯤꯕꯅꯤ ꯃꯇꯧ ꯑꯁꯨꯝꯅ ꯃꯆꯥꯅꯨꯄꯥꯗꯨꯅ ꯃꯄꯥꯒꯤ ꯐꯨꯔꯤꯠꯈꯥꯎꯗꯒꯤ ꯄꯩꯁꯥ ꯑꯗꯨ ꯃꯨꯜꯂꯗꯨꯅ ꯆꯦꯜꯂꯝꯃꯤ ꯇꯁꯦꯡꯅ ꯍꯥꯏꯕ ꯇꯥꯔꯒꯗꯤ ꯃꯍꯥꯛ ꯑꯁꯤ ꯍꯧꯖꯤꯛ ꯖꯥꯟꯕꯤꯕꯨ ꯀꯣꯏꯕ ꯄꯨꯕꯅꯤꯅ ꯖꯥꯟꯕꯤꯒꯤꯗꯃꯛꯇ ꯃꯍꯥꯛ ꯄꯩꯁꯥ ꯈꯔ ꯑꯦꯛꯁꯄꯦꯟꯁ ꯇꯧꯗꯕꯗꯤ ꯌꯥꯗ꯭ꯔꯕꯅꯤꯅ ꯄꯩꯁꯥ ꯑꯗꯨ ꯗꯔꯀꯥꯔ ꯑꯣꯏꯕꯒꯤ ꯃꯄꯥꯟꯗꯒꯤ ꯍꯨꯔꯥꯜꯂꯤꯕꯅꯤ ꯃꯗꯨꯒꯤ ꯃꯊꯪꯒꯤ ꯁꯤꯟꯗꯨꯅ ꯑꯩꯈꯣꯏꯅ ꯎꯕ ꯐꯪꯂꯤꯕꯁꯤ ꯁꯣꯝ ꯅꯥꯀꯟꯗ ꯑꯥꯗꯤꯁꯨ ꯃꯃꯥꯟꯅꯕꯁꯤꯡ ꯑꯗꯨꯒ ꯑꯦꯛꯁꯔꯁꯥꯏꯖ ꯇꯧꯗꯨꯅ ꯂꯩꯔꯝꯃꯤ ꯃꯗꯨꯒꯤꯗꯤ ꯑꯥꯗꯤꯅ ꯃꯃꯥꯟꯅꯕꯁꯤꯡꯗ ꯍꯥꯏꯔꯛꯏ ꯚꯥꯏ ꯃꯗꯨꯒꯤ ꯅꯨꯄꯤꯗꯨꯅ ꯑꯩꯉꯣꯟꯗ ꯀꯔꯤ ꯈꯜꯂꯝꯗꯣꯏꯅꯣ ꯑꯩꯒ ꯆꯥꯛ ꯆꯥꯃꯤꯟꯅꯩ ꯑꯩꯒ ꯀꯣꯏꯕ ꯆꯠꯃꯤꯟꯅꯩ ꯑꯗꯨꯒ ꯑꯩꯕꯨ ꯃꯪꯂꯥꯟ ꯀꯌꯥꯃꯔꯨꯝꯁꯨ ꯃꯥꯡꯍꯟꯕꯒꯤ ꯏꯊꯤꯜ ꯑꯃꯁꯨ ꯄꯤꯔꯤ ꯑꯗꯨꯒ ꯃꯥꯅ ꯑꯩꯉꯣꯟꯗ ꯀ꯭ꯌꯨꯠ ꯍꯥꯏꯗꯨꯅ ꯂꯩ ꯑꯗꯨꯒ ꯃꯁꯤꯒꯤ ꯃꯈꯥ ꯇꯥꯕꯗꯤ ꯋꯥ ꯑꯃꯇ ꯑꯩꯈꯣꯏ ꯉꯥꯡꯅꯗ꯭ꯔꯤ ꯃꯗꯨꯒꯤꯗꯤ ꯃꯃꯥꯟꯅꯕꯗꯨꯅ ꯍꯥꯏꯔꯛꯏ ꯍꯥꯏ ꯅꯪꯕꯨ RX-100 ꯍꯥꯏꯕ ꯐꯤꯂꯝꯗꯨ ꯌꯦꯡꯗ꯭ꯔꯤꯕꯣ ꯑꯗꯨꯒꯤ ꯐꯤꯂꯝ ꯑꯗꯨꯗ ꯅꯨꯄꯥꯗꯨ ꯅꯨꯄꯤꯗꯨꯅ ꯁꯥꯟꯅꯕꯤꯔꯗꯨꯅ ꯂꯪꯊꯣꯛꯂꯝꯃꯤꯗꯣ ꯅꯪ ꯈꯪꯗꯦ ꯑꯗꯨꯒ ꯅꯨꯄꯤꯗꯨꯁꯨ ꯄꯩꯁꯥ ꯌꯥꯝꯅ ꯄꯥꯏꯕ ꯅꯨꯄꯤꯅꯤ ꯑꯩ ꯅꯪꯕꯨ ꯉꯥꯎꯔꯕ꯭ꯔꯅꯦ ꯑꯩꯕꯨ ꯅꯨꯄꯤꯁꯤꯡ ꯑꯁꯤꯕꯨ ꯄꯩꯁꯥꯒꯤꯗꯃꯛꯇ ꯈꯜꯂꯒ ꯀꯣꯏꯕ ꯃꯥꯟꯕ꯭ꯔꯣ ꯇꯜꯂꯦꯍꯦ ꯅꯣꯏꯁꯤꯗꯤ ꯏꯕꯣ ꯃꯗꯨ ꯃꯃꯥꯟꯅꯕꯗꯨꯅ ꯍꯥꯏꯔꯛꯑꯦ ꯍꯣ ꯁꯣꯏꯗ꯭ꯔꯦꯗꯅ ꯅꯪꯕꯨ ꯁꯣꯏꯗꯅ ꯂꯪꯊꯣꯛꯄꯤꯔꯝꯃꯗꯕꯅꯤ ꯇꯧ ꯅꯨꯡꯁꯤꯅꯧ ꯀꯩꯁꯨ ꯀꯥꯏꯗꯦ ꯃꯗꯨ ꯃꯃꯥꯟꯅꯕ ꯑꯁꯤꯕꯗꯨꯅ ꯍꯥꯏꯔꯛꯏ ꯁꯣꯏꯗꯅ ꯍꯨꯟꯗꯣꯛꯄꯤꯔꯝꯗꯣꯏꯅꯤꯗ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯑꯥꯗꯤꯗꯤ ꯌꯥꯝꯅ ꯁꯥꯎꯅꯤꯡꯂꯝꯃꯤ ꯑꯗꯒꯤ ꯑꯥꯗꯤꯅ ꯍꯥꯏꯔꯛꯏ ꯀꯔꯤꯒꯨꯝꯕ ꯑꯩꯅ ꯃꯉꯣꯟꯗ ꯄ꯭ꯔꯄꯣꯁ ꯇꯧꯔꯕ ꯑꯗꯨꯒ ꯃꯍꯥꯛꯅ ꯑꯩꯕꯨ ꯔꯤꯖꯦꯛ ꯇꯧꯕꯤꯔꯛ ꯇꯥꯔꯒꯗꯤ ꯑꯩꯒꯤ ꯏꯖꯠꯇꯤ ꯁꯔꯕꯅꯥ ꯁꯥꯕ ꯍꯥꯏꯕꯗꯨ ꯑꯣꯏꯔꯦꯅꯦ ꯃꯗꯨ ꯃꯃꯥꯟꯅꯕꯗꯨꯅ ꯍꯥꯏꯔꯛꯏ ꯍꯥꯏ ꯅꯪꯁꯨ ꯍꯦꯟꯖꯟꯅ ꯈꯟꯃꯟꯕ ꯍꯥꯏꯕꯗꯨ ꯑꯣꯏꯔꯦ ꯅꯨꯄꯤꯗꯨꯅ ꯍꯧꯔꯛꯄ ꯅꯠꯇ꯭ꯔꯣ ꯌꯥꯝ ꯀꯟꯅ ꯈꯟꯖꯤꯜꯂꯨꯅꯨ ꯑꯥꯗꯤꯁꯨ ꯁꯣꯝ ꯅꯥꯀꯟꯗ ꯖꯥꯟꯕꯤꯒꯤ ꯋꯥꯈꯜꯗ ꯄꯨꯡꯉꯥꯎ ꯉꯥꯎꯕ ꯍꯥꯏꯕꯗꯨ ꯑꯣꯏꯔꯝꯃꯤ ꯑꯃꯁꯨꯡ ꯃꯥꯅ ꯃꯃꯥꯟꯅꯕꯁꯤꯡ ꯑꯗꯨ ꯍꯥꯏꯔꯛꯂꯤꯕꯁꯤ ꯅꯨꯃꯤꯠ ꯑꯗꯨꯗ ꯈꯣꯡꯈꯤꯕ ꯏꯁꯩ ꯑꯗꯨ ꯍꯧꯖꯤꯛ ꯐꯥꯎꯕ ꯅꯥꯀꯣꯡ ꯑꯁꯤꯗ ꯉꯪꯗꯨꯅ ꯂꯩꯔꯤ ꯃꯁꯤꯕꯨꯔ ꯅꯨꯡꯁꯤꯕ ꯍꯥꯏꯔꯤꯕꯁꯦ ꯃꯗꯨꯒꯤ ꯃꯃꯥꯟꯅꯕꯗꯨꯅ ꯍꯥꯏꯔꯛꯏ ꯇꯣ ꯑꯩꯅ ꯍꯥꯏꯗ꯭ꯔꯥ ꯃꯁꯤ ꯁꯣꯏꯗꯅ ꯂꯥꯏ ꯆꯪꯉꯅꯤꯅꯦ ꯄꯨꯔꯥ ꯉꯥꯎꯔꯤꯅꯦꯁꯦ ꯂꯥꯏ ꯈꯨꯔꯨꯝ ꯊꯣꯛꯇꯕ ꯌꯥꯔꯔꯣꯏꯅꯦ ꯍꯣꯏ ꯅꯪꯅ ꯃꯊꯛꯇ ꯁꯨꯃꯥꯏ ꯁꯨꯝ ꯌꯦꯡꯗꯨꯅ ꯂꯩꯇꯥꯔꯒꯗꯤ ꯀꯅꯥꯒꯨꯝꯕ ꯅꯨꯄꯥ ꯑꯃꯅ ꯁꯣꯏꯗꯅ ꯄꯨꯗꯨꯅ ꯆꯠꯈ꯭ꯔꯅꯤ ꯍꯦ ꯅꯪꯁꯨ ꯍꯦꯃꯟꯈ꯭ꯔꯦꯍꯦ ꯋꯥ ꯉꯥꯡꯉꯤꯅꯦꯅ ꯈꯔꯁꯨ ꯌꯦꯡꯉ ꯉꯥꯡꯕ ꯌꯥꯏ ꯗꯥꯎ ꯌꯥꯔꯣꯏꯗꯕ ꯍꯩ ꯗꯥꯎ ꯌꯥꯕ ꯌꯥꯗꯕ ꯈꯪꯗꯦ ꯌꯨ ꯊꯛꯆꯤꯜꯂꯛꯑꯣ ꯑꯁꯨꯝ ꯇꯧꯗꯅ ꯃꯃꯥꯟꯅꯕꯁꯤꯡ ꯑꯗꯨꯁꯨ ꯌꯨ ꯍꯩꯕ ꯍꯧꯔꯛꯈꯤ ꯃꯗꯨꯒꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯖꯣꯌꯦꯜ ꯍꯥꯏꯔꯤꯕ ꯅꯨꯄꯥ ꯑꯁꯤꯕꯨ ꯎꯕ ꯐꯪꯂꯤ ꯃꯍꯥꯛ ꯑꯁꯤ ꯃꯃꯥꯡꯊꯛꯀꯤ ꯃꯇꯝꯗꯗꯤ ꯖꯥꯟꯕꯤꯒ ꯍꯥꯟꯅ ꯈꯪꯅꯔꯝꯕ ꯅꯨꯄꯥꯅꯤ ꯖꯥꯟꯕꯤꯒꯤ ꯑꯦꯛꯁꯅꯤ ꯃꯌꯨꯝꯗ ꯃꯐꯝ ꯑꯗꯨꯗ ꯃꯍꯥꯛ ꯌꯨ ꯐꯨꯟꯗ ꯉꯥꯎꯗꯨꯅ ꯅꯤꯁꯥ ꯐꯨꯟꯗ ꯍꯥꯏꯖꯤꯜꯂꯗꯨꯅ ꯂꯩꯔꯝꯕꯒꯤ ꯃꯑꯣꯡ ꯑꯗꯨꯗ ꯃꯐꯝ ꯑꯗꯨꯗ ꯃꯍꯥꯛꯅ ꯖꯥꯟꯕꯤ ꯑꯃꯁꯨꯡ ꯇꯔꯨꯅꯤꯕꯨ ꯀꯧꯏ ꯇꯔꯨꯅꯤꯁꯨ ꯃꯍꯥꯛ ꯁꯤꯕ ꯇꯥꯔꯦ ꯍꯥꯏꯗꯨꯅ ꯖꯥꯟꯕꯤꯕꯨ ꯃꯐꯝ ꯑꯗꯨꯗ ꯄꯨꯗꯨꯅ ꯂꯥꯛꯂꯝꯃꯤ ꯃꯗꯨꯗꯤ ꯇꯔꯨꯅꯤꯅ ꯃꯐꯝ ꯑꯗꯨ ꯆꯪꯉꯛꯇꯨꯅ ꯍꯥꯏꯔꯛꯂꯤꯕꯁꯤ ꯖꯣꯌꯦꯜ ꯅꯪꯅ ꯇꯧꯔꯤꯁꯤ ꯀꯩꯅꯣ ꯖꯣꯌꯦꯜ ꯊꯧꯋꯥ ꯁꯥꯗꯦ ꯃꯗꯨꯗꯒꯤꯗꯤ ꯖꯥꯟꯕꯤꯅ ꯖꯣꯌꯦꯜ ꯅꯪꯅ ꯇꯧꯔꯤꯁꯤ ꯀꯩꯅꯣ ꯑꯩꯈꯣꯏꯅꯤꯒꯤ ꯃꯔꯛꯇ ꯀꯔꯤꯝꯇ ꯂꯩꯅꯗ꯭ꯔꯦ ꯍꯥꯏꯕꯁꯤ ꯅꯪꯉꯣꯟꯗ ꯍꯥꯟꯅꯁꯨ ꯍꯥꯏꯈ꯭ꯔꯕ ꯅꯠꯇ꯭ꯔꯥ ꯑꯗꯨꯒ ꯀꯔꯤꯒꯤꯅꯣ ꯅꯪꯅ ꯑꯩꯉꯣꯟꯗ ꯍꯟꯖꯤꯟ ꯑꯋꯥꯕ ꯄꯤꯔꯤꯁꯦ ꯃꯈꯣꯏ ꯑꯅꯤ ꯀꯥꯏꯅꯈꯤꯕꯒꯤ ꯃꯔꯝ ꯑꯁꯤ ꯖꯣꯌꯦꯜꯅ ꯑꯇꯣꯞꯄ ꯅꯨꯄꯤ ꯑꯃ ꯀꯣꯏꯔꯝꯕꯒꯤꯗꯃꯛꯇ ꯃꯈꯣꯏ ꯑꯅꯤ ꯀꯥꯏꯅꯈꯤꯕꯅꯤ ꯃꯗꯨꯗꯒꯤꯗꯤ ꯖꯣꯌꯦꯜꯅ ꯍꯥꯏꯔꯛꯂꯤꯕꯁꯤ ꯅꯪꯅ ꯑꯩꯉꯣꯟꯗ ꯁꯥꯎꯔꯤꯁꯤ ꯀꯩꯒꯤꯅꯣꯕ ꯑꯩꯅ ꯅꯪꯉꯣꯟꯗꯕꯨ ꯀꯔꯝꯅ ꯆꯤꯠ ꯇꯧꯗꯣꯔꯤꯕꯅꯣ ꯅꯪꯁꯨ ꯈꯔ ꯈꯜꯂꯒ ꯌꯦꯡꯉꯨ ꯑꯩꯁꯨ ꯍꯧꯖꯤꯛ ꯐꯤꯕꯝ ꯑꯁꯤ ꯑꯁꯨꯝ ꯇꯧꯔꯦ ꯅꯪꯁꯨ ꯈꯤꯇꯪꯗꯤ ꯈꯟꯕꯤꯕ ꯌꯥꯕꯅꯤ ꯇꯧꯕꯇꯕꯨ ꯁꯣꯝ ꯅꯥꯀꯟꯗ ꯖꯥꯟꯕꯤꯗꯤ ꯑꯥꯗꯤꯒ ꯈꯪꯅꯔꯕꯅꯤꯅ ꯃꯉꯣꯟꯗ ꯀꯥ ꯍꯦꯟꯅ ꯏꯟꯇꯔꯦꯁ ꯄꯤꯔꯝꯗꯦ ꯐꯣꯇꯣ ꯀꯥꯞꯄꯨ ꯍꯥꯏꯗꯨꯅ ꯖꯣꯌꯦꯜꯅ ꯃꯍꯥꯛꯀꯤ ꯐꯣꯟ ꯑꯗꯨ ꯇꯔꯨꯅꯤꯗ ꯄꯤꯁꯜꯂꯝꯃꯤ ꯑꯃꯁꯨꯡ ꯇꯔꯨꯅꯤꯁꯨ ꯐꯣꯇꯣ ꯀꯥꯞꯂꯝꯃꯤ ꯇꯧꯕꯇꯕꯨ ꯁꯣꯝ ꯅꯥꯀꯟꯗ ꯖꯥꯟꯕꯤꯗꯤ ꯃꯐꯝ ꯑꯗꯨꯒꯤ ꯁꯥꯎꯗꯨꯅ ꯊꯣꯛꯂꯝꯃꯤ ꯑꯁꯨꯝ ꯇꯧꯗꯨꯅ ꯖꯣꯌꯦꯜꯅ ꯇꯔꯨꯅꯤꯗ ꯃꯍꯥꯛꯅ ꯇꯧꯔꯤꯁꯤꯕꯨ ꯀꯔꯤꯅꯣ ꯍꯥꯏꯗꯨꯅ ꯃꯊꯟꯗ ꯉꯥꯡꯖꯗꯨꯅ ꯂꯩꯍꯧꯏ ꯁꯣꯝ ꯅꯥꯀꯟꯗ ꯇꯔꯨꯅꯤꯁꯨ ꯖꯣꯌꯦꯜꯕꯨ ꯊꯦꯝꯖꯗꯨꯅ ꯂꯩꯔꯝꯃꯤ ꯖꯥꯟꯕꯤ ꯑꯃꯁꯨꯡ ꯇꯔꯨꯅꯤ ꯊꯣꯛꯂꯛꯄ ꯃꯇꯝ ꯑꯗꯨꯗ ꯖꯥꯟꯕꯤꯅ ꯍꯥꯏꯔꯛꯏ ꯑꯁ ꯀꯃꯥꯏꯅ ꯇꯧꯕꯖꯥꯠꯅꯣ ꯈꯪꯗꯦꯗ ꯃꯁꯤ ꯅꯨꯄꯥ ꯑꯁꯤꯕꯨ ꯑꯁꯨꯛ ꯌꯥꯝꯅ ꯀꯦꯗꯨꯅ ꯅꯥꯟꯗꯨꯅ ꯂꯩꯔꯒ ꯋꯥꯈꯜ ꯅꯨꯡꯉꯥꯏꯇꯕ ꯁꯥꯔꯤꯁꯤꯕꯨ ꯀꯃꯥꯏꯅ ꯇꯧꯕꯖꯥꯠꯅꯣ ꯃꯗꯨ ꯇꯔꯨꯅꯤꯅ ꯑꯁ ꯈꯪꯗꯦꯗ ꯑꯩꯁꯨ ꯑꯁꯨꯝꯒꯨꯝꯕ ꯅꯨꯄꯥ ꯑꯃꯇꯪ ꯂꯩꯔꯝꯃꯗꯤ ꯅꯨꯡꯉꯥꯏꯒꯗꯕꯅꯤ ꯑꯩꯒꯤꯗꯃꯛꯇ ꯑꯁꯨꯝꯅ ꯗ꯭ꯔꯃꯥꯒ ꯇꯧꯕꯤꯔꯗꯤ ꯀꯌꯥꯝ ꯅꯨꯡꯉꯥꯏꯅꯤ ꯑꯩꯗꯤ ꯃꯥꯒꯤꯗꯃꯛꯇꯕꯨ ꯊꯋꯥꯏꯕꯨ ꯊꯥꯔꯁꯨ ꯌꯥꯏꯅꯦ ꯋꯥꯐꯝ ꯑꯁꯤ ꯍꯥꯏꯗꯨꯅ ꯃꯈꯣꯏ ꯑꯅꯤ ꯅꯣꯛꯃꯤꯟꯅꯔꯝꯃꯤ ꯃꯗꯨꯒꯤꯗꯤ ꯖꯥꯟꯕꯤꯅ ꯍꯥꯏꯔꯛꯏ ꯁꯥꯟꯅꯄꯣꯠꯁꯤꯡ ꯑꯁꯤꯒ ꯁꯥꯟꯅꯕꯗꯤꯅꯦ ꯌꯥꯝꯅ ꯐꯩ ꯑꯗꯨꯕꯨ ꯏꯁꯥꯃꯛ ꯁꯥꯟꯅꯄꯣꯠ ꯑꯣꯏꯕꯗꯤ ꯄꯥꯝꯗꯦ ꯃꯗꯨꯒꯤꯗꯤ ꯁꯣꯝ ꯅꯥꯀꯟꯗ ꯑꯥꯗꯤꯅ ꯃꯉꯣꯟꯗ ꯎꯅꯁꯦ ꯍꯥꯏꯗꯨꯅ ꯃꯦꯁꯦꯖ ꯊꯥꯔꯝꯃꯤ ꯅꯣꯡꯉꯥꯜꯂꯛꯄ ꯃꯇꯝꯗ ꯁꯣꯝ ꯅꯥꯀꯟꯗ ꯑꯥꯗꯤꯗꯤ ꯄ꯭ꯔꯄꯣꯁ ꯇꯧꯗ꯭ꯔꯤꯕꯅꯤ ꯍꯥꯏꯗꯨꯅ ꯃꯈꯨꯠꯇ ꯂꯩ ꯆꯕꯨꯟ ꯑꯃ ꯄꯥꯏꯗꯨꯅ ꯖꯥꯟꯕꯤꯕꯨ ꯉꯥꯏꯗꯨꯅ ꯂꯩꯔꯝꯃꯤ ꯃꯐꯝ ꯑꯗꯨꯗ ꯖꯥꯟꯕꯤ ꯂꯥꯛꯄ ꯃꯇꯝ ꯑꯗꯨꯗ ꯃꯍꯥꯛ ꯌꯥꯝꯅ ꯍꯔꯥꯎꯖꯔꯝꯃꯤ ꯃꯗꯨꯒꯤꯗꯤ ꯖꯥꯟꯕꯤ ꯃꯅꯥꯛꯇ ꯆꯪꯁꯤꯟꯗꯨꯅ ꯃꯍꯥꯛꯅ ꯂꯩꯒ ꯄꯥꯏꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯖꯥꯟꯕꯤꯅ ꯀꯩꯅꯣ ꯂꯩꯒ ꯃꯌꯥꯝ ꯄꯥꯏꯗꯨꯅ ꯂꯩꯔꯝꯃꯤꯁꯤꯅ ꯑꯟꯗꯨꯒꯨꯂꯥꯞ ꯉꯥꯛꯇꯒ ꯑꯣꯏꯔ ꯃꯥꯜꯂꯤꯅꯦ ꯑꯗꯨꯕꯨ ꯑꯩꯗꯤ ꯑꯟꯗꯨꯒꯨꯂꯥꯞꯁꯦ ꯄꯥꯝꯗꯦꯗ ꯃꯁꯨꯝ ꯇꯧꯗꯨꯅ ꯃꯍꯥꯛꯅ ꯑꯥꯗꯤꯒꯤ ꯃꯅꯥꯛꯇ ꯆꯪꯗꯨꯅ ꯑꯥꯗꯤꯕꯨ ꯀꯣꯟꯁꯤꯟꯖꯔꯝꯃꯤ ꯃꯍꯥꯛꯀꯤ ꯃꯅꯤꯡꯗ ꯇꯔꯨꯅꯤ ꯂꯦꯞꯇꯨꯅ ꯂꯩꯔꯝꯕꯒꯤ ꯃꯑꯣꯡ ꯑꯗꯨ ꯎꯔꯝꯃꯤ ꯇꯔꯨꯅꯤꯁꯨ ꯁꯣꯝ ꯅꯥꯀꯟꯗ ꯌꯥꯝꯅ ꯉꯛꯅ ꯖꯥꯟꯕꯤꯗ ꯃꯨꯟꯅ ꯌꯦꯡꯗꯨꯅ ꯂꯩꯔꯝꯃꯤ ꯃꯗꯨꯒꯤ ꯇꯔꯨꯅꯤꯅ ꯀꯩꯅꯣ ꯅꯪ ꯇꯧꯔꯤꯁꯤꯅ ꯑꯗꯨꯒ ꯑꯁꯤꯅ ꯀꯅꯥꯅꯣ ꯑꯩꯅ ꯇꯔꯨꯅꯤ ꯀꯧꯏ ꯍꯥꯏꯗꯨꯅ ꯃꯍꯥꯛꯅ ꯑꯥꯗꯤꯗ ꯁꯛ ꯇꯥꯛꯂꯝꯃꯤ ꯉꯥꯏꯈꯣꯅ ꯅꯪꯁꯤꯕꯨ ꯁꯣꯐꯤꯒꯤ ꯄꯥꯔꯇꯤꯗ ꯂꯥꯛꯈꯤꯕ ꯗꯤꯖꯦꯗꯨ ꯅꯠꯇ꯭ꯔꯣ ꯇꯔꯨꯅꯤꯅ ꯈꯟꯖꯔꯤꯕꯁꯤꯅ ꯁꯣꯝ ꯅꯥꯀꯟꯗ ꯖꯥꯟꯕꯤꯅ ꯃꯍꯥꯛꯄꯨ ꯃꯇꯝ ꯂꯦꯟꯅꯕꯒꯤꯗꯃꯛꯇ ꯀꯣꯏꯔꯤꯕꯅꯤ ꯍꯥꯏꯕꯁꯤ ꯈꯜꯂꯝꯃꯤ ꯃꯔꯝ ꯑꯗꯨꯅ ꯃꯍꯥꯛꯅ ꯑꯥꯗꯤꯗ ꯅꯪꯒꯤ ꯅꯝꯕꯔꯗꯨ ꯂꯧꯕ ꯌꯥꯒꯗ꯭ꯔꯣ ꯑꯩꯁꯨ ꯄꯥꯔꯇꯤꯒ ꯂꯩꯕ ꯇꯥꯔꯒꯗꯤ ꯅꯪꯕꯨ ꯀꯧꯔꯛꯅꯕ ꯍꯣꯏ ꯂꯧꯕ ꯌꯥꯅꯤ ꯀꯩꯁꯨ ꯀꯥꯏꯗꯦ ꯃꯗꯨꯒꯤꯗꯤ ꯇꯔꯨꯅꯤꯅ ꯖꯥꯟꯕꯤꯗ ꯍꯥꯏꯔꯛꯏ ꯑꯁ ꯑꯩꯅ ꯑꯃ ꯈꯪꯅꯩ ꯑꯇꯣꯞꯄ ꯅꯨꯄꯥꯗꯣ ꯀꯥꯏꯅꯊꯣꯛꯈ꯭ꯔꯦꯗ ꯍꯞꯇꯥ ꯑꯃꯕꯨ ꯐꯥꯗ꯭ꯔꯤ ꯃꯥꯅ ꯑꯩꯉꯣꯟꯗ ꯄ꯭ꯔꯄꯣꯁꯀ ꯇꯧꯁꯤꯜꯂꯛꯏꯅꯦ ꯑꯁ ꯑꯩꯗꯤ ꯌꯥꯝꯅ ꯍꯩꯅꯗꯕ ꯍꯥꯏꯕꯗꯣ ꯑꯣꯏ
ꯋꯥꯐꯝ ꯑꯗꯨ ꯇꯥꯔꯨꯕ ꯃꯇꯝꯗ ꯑꯁꯣꯝ ꯅꯥꯀꯟꯗ ꯑꯥꯗꯤꯁꯨ ꯑꯁ ꯍꯧꯖꯤꯛ ꯄ꯭ꯔꯄꯣꯁ ꯇꯧꯔꯨꯕ ꯇꯥꯔꯒꯗꯤ ꯅꯥꯇꯩ ꯆꯥꯔꯣꯏ ꯀꯣꯟꯅ ꯇꯧꯔꯁꯤ ꯍꯥꯏꯗꯨꯅ ꯃꯍꯥꯛꯀꯤ ꯋꯥꯈꯜꯂꯣꯟ ꯑꯗꯨꯗ ꯈꯟꯖꯔꯝꯃꯤ ꯐꯔꯦ ꯑꯩꯁꯨ ꯆꯠꯂꯒꯦ ꯍꯥꯏꯗꯨꯅ ꯃꯐꯝ ꯑꯗꯨꯗ ꯇꯔꯨꯅꯤ ꯆꯠꯈꯤ ꯑꯁꯨꯝ ꯇꯧꯗꯨꯅ ꯃꯈꯣꯏꯅꯤꯁꯨ ꯐꯝꯃꯤꯟꯅꯗꯨꯅ ꯋꯥꯔꯤ ꯁꯥꯟꯅꯔꯝꯃꯤ ꯃꯗꯨꯒꯤ ꯖꯥꯟꯕꯤꯅ ꯑꯥꯗꯤꯗ ꯍꯥꯏꯔꯛꯏ ꯁꯣꯔ ꯃꯅꯝ ꯅꯨꯡꯁꯤꯕ꯭ꯔꯥ ꯅꯨꯡꯁꯤꯗꯕ꯭ꯔꯥ ꯍꯥꯏꯕꯁꯨ ꯈꯪꯗꯦ ꯃꯁꯥ ꯃꯎ ꯅꯥꯟꯕ꯭ꯔꯥ ꯅꯥꯟꯗꯕ꯭ꯔꯥ ꯍꯥꯏꯕꯁꯨ ꯈꯪꯗꯦ ꯑꯗꯨꯒ ꯍꯦꯛꯇ ꯅꯨꯡꯁꯤꯅꯁꯦꯅꯕꯨ ꯅꯨꯡꯁꯤꯅꯕ ꯌꯥꯕ꯭ꯔꯅꯤ ꯑꯗꯨ ꯐꯔꯦꯅꯤ ꯅꯪꯅ ꯌꯥꯝꯅ ꯅꯥꯟꯅ ꯐꯨꯔꯤꯠꯀ ꯅꯝꯁꯤꯟꯗꯨꯅ ꯂꯥꯛꯂꯤꯕꯁꯤꯕꯨ ꯀꯔꯤ ꯁ꯭ꯄꯦꯁꯤꯌꯦꯜ ꯄ꯭ꯔꯣꯒ꯭ꯔꯥꯝ ꯂꯩꯒꯦ ꯀꯩꯁꯨ ꯂꯩꯇꯦꯗ ꯀꯣꯐꯤ ꯊꯛꯁꯤꯔꯥ ꯍꯥꯏꯗꯨꯅ ꯃꯈꯣꯏꯗꯤ ꯀꯣꯐꯤ ꯀꯧꯔꯝꯃꯤ ꯑꯁꯨꯝ ꯇꯧꯗꯨꯅ ꯁꯣꯝ ꯅꯥꯀꯟꯗ ꯄ꯭ꯔꯄꯣꯁ ꯇꯧꯅꯤ ꯍꯥꯏꯗꯨꯅ ꯂꯥꯛꯆꯔꯤꯕ ꯑꯥꯗꯤꯁꯨ ꯎꯄꯥꯏ ꯂꯩꯇꯅ ꯄ꯭ꯔꯄꯣꯁ ꯇꯧꯕꯗꯨ ꯊꯣꯛꯄ ꯇꯥꯔꯝꯃꯤ ꯃꯗꯨꯒꯤꯗꯤ ꯑꯥꯗꯤꯅ ꯖꯥꯅꯨꯕꯨ ꯇꯥꯞ ꯂꯥꯎꯅ ꯀꯣꯟꯁꯤꯜꯂꯗꯨꯅ ꯒꯥꯔꯤ ꯃꯅꯥꯛꯇ ꯂꯥꯛꯄꯗꯨꯗ ꯍꯥꯏꯔꯛꯏ ꯖꯥꯅꯨ ꯑꯩ ꯅꯪꯕꯨ ꯌꯥꯝꯅ ꯄꯥꯝꯃꯤ ꯑꯗꯣ ꯃꯁꯤ ꯍꯧꯖꯤꯛ ꯍꯥꯏꯗ꯭ꯔꯤꯕ꯭ꯔꯥ ꯅꯠꯇ꯭ꯔꯒꯅ ꯆꯍꯤ ꯑꯃ ꯑꯅꯤꯒꯤ ꯃꯇꯨꯡꯗ ꯍꯥꯏꯗ꯭ꯔꯤꯕ꯭ꯔꯥ ꯑꯩ ꯒ꯭ꯌꯥꯟ ꯇꯥꯗꯦ ꯑꯩ ꯃꯁꯤꯒꯤ ꯀꯥꯜꯀꯨꯂꯦꯁꯟ ꯑꯁꯤ ꯇꯧꯕꯗꯤ ꯍꯩꯇ꯭ꯔꯦ ꯑꯩ ꯅꯪꯅ ꯇꯧꯕ ꯍꯥꯏꯕ ꯊꯕꯛ ꯈꯨꯗꯤꯡꯃꯛ ꯂꯣꯏꯅ ꯇꯧꯒꯅꯤ ꯅꯪꯕꯨ ꯂꯧꯕ ꯂꯥꯛꯄ ꯊꯤꯟꯕ ꯆꯠꯄ ꯈꯨꯗꯤꯡꯃꯛ ꯂꯣꯏꯅ ꯇꯧꯒꯅꯤ ꯀꯣꯏꯕ ꯆꯠꯁꯦꯕꯨ ꯍꯥꯏꯕ꯭ꯔꯥ ꯅꯠꯇ꯭ꯔꯒꯅ ꯄꯣꯠ ꯂꯩꯁꯦ ꯍꯥꯏꯕ꯭ꯔꯥ ꯑꯗꯨꯒ ꯅꯪꯒꯤꯗꯃꯛꯇ ꯆꯥꯛ ꯊꯣꯡꯉꯨ ꯍꯥꯏꯕꯁꯨ ꯊꯣꯡꯒꯦ ꯑꯗꯨꯒ ꯁꯣꯔ ꯃꯅꯝ ꯅꯨꯡꯁꯤꯕ ꯅꯨꯡꯁꯤꯗꯕꯒꯤ ꯋꯥꯁꯦ ꯑꯩ ꯒ꯭ꯌꯥꯟ ꯇꯥꯗꯦ ꯑꯗꯨꯒ ꯅꯪꯅ ꯕ꯭ꯔꯁ ꯇꯧꯗꯕꯤꯗ ꯂꯥꯛꯇꯥꯔꯒꯁꯨ ꯑꯩꯅ ꯅꯪꯉꯣꯟꯗ ꯀꯤꯁ ꯇꯧ ꯍꯥꯏꯕ ꯇꯥꯔꯒꯁꯨ ꯑꯗꯨꯝ ꯇꯧꯒꯅꯤ ꯑꯩ ꯀꯔꯤꯝꯇ ꯀꯥꯏꯗꯦ ꯖꯥꯟꯕꯤꯁꯨ ꯑꯥꯗꯤꯒꯤ ꯋꯥꯐꯝ ꯑꯗꯨ ꯇꯥꯔꯨꯕ ꯃꯇꯝꯗ ꯃꯍꯥꯛ ꯀꯔꯤꯒꯨꯝꯕ ꯑꯃ ꯈꯟꯖꯔꯝꯃꯤ ꯇꯟꯖꯥꯗꯨꯅ ꯃꯍꯥꯛꯀꯤ ꯗꯤꯖꯦ ꯕꯣꯕ ꯑꯗꯨꯅ ꯐꯣꯟ ꯇꯧꯔꯛꯏ ꯑꯃꯁꯨꯡ ꯐꯣꯟ ꯑꯗꯨ ꯉꯥꯏꯍꯥꯛꯇ ꯗꯤꯁꯇꯔꯕ ꯇꯧꯔꯛꯄꯗꯒꯤ ꯃꯍꯥꯛꯅ ꯄꯥꯏꯈꯠꯂꯤ ꯀꯩꯗꯧꯔꯦ ꯍꯥꯏꯗꯨꯅ ꯖꯥꯟꯕꯤꯅ ꯍꯪꯉꯤ ꯕꯣꯕꯅ ꯑꯩꯉꯣꯟꯗ ꯊꯕꯛ ꯑꯃ ꯄꯤꯔꯛꯄꯅꯤ ꯄꯣꯠ ꯑꯃ ꯂꯧꯁꯨ ꯍꯥꯏꯔꯛꯄꯅꯤ ꯑꯗꯨ ꯑꯝꯇꯪ ꯂꯧꯕ ꯇꯥꯔꯦ ꯑꯗꯣ ꯊꯕꯛ ꯑꯗꯨ ꯆꯠꯃꯤꯟꯅꯔꯣꯁꯤ ꯅꯪ ꯒꯥꯔꯤꯁꯦ ꯑꯩ ꯊꯧꯔꯒꯦ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯖꯥꯟꯕꯤꯅꯁꯨ ꯒꯥꯔꯤ ꯁꯣ ꯑꯗꯨ ꯑꯥꯗꯤꯗ ꯄꯤꯔꯝꯃꯤ ꯑꯥꯗꯤꯁꯨ ꯑꯇꯥꯡꯕ ꯒꯥꯔꯤ ꯊꯧꯕ ꯐꯪꯖꯔꯅꯤ ꯈꯜꯂꯗꯨꯅ ꯃꯍꯥꯛ ꯋꯥꯈꯜ ꯌꯥꯝꯅ ꯅꯨꯡꯉꯥꯏꯖꯔꯝꯃꯤ ꯑꯃꯁꯨꯡ ꯒꯥꯔꯤꯗꯨ ꯊꯧꯗꯨꯅ ꯃꯍꯥꯛ ꯃꯐꯝ ꯑꯃꯗ ꯂꯥꯛꯂꯝꯃꯤ ꯃꯐꯝ ꯑꯗꯨꯗ ꯅꯨꯄꯥ ꯑꯃꯕꯨ ꯉꯥꯏꯗꯨꯅ ꯂꯩꯔꯝꯃꯤ ꯑꯃꯁꯨꯡ ꯅꯨꯄꯥꯗꯨꯅ ꯃꯉꯣꯟꯗ ꯄꯦꯀꯦꯠ ꯑꯃ ꯄꯤꯔꯝꯃꯤ ꯑꯗꯨꯒ ꯄꯦꯀꯦꯠ ꯑꯗꯨ ꯇ꯭ꯔꯛ ꯑꯣꯏꯔꯝꯕꯒꯤ ꯃꯑꯣꯡ ꯑꯗꯨ ꯎꯔꯨꯕ ꯃꯇꯝꯗ ꯃꯍꯥꯛ ꯁꯥꯎꯕꯅ ꯂꯣꯏꯈꯤ ꯑꯁꯨꯝ ꯇꯧꯗꯨꯅ ꯃꯍꯥꯛ ꯕꯣꯕꯀꯤ ꯃꯅꯥꯛꯇ ꯂꯥꯛꯈꯤ ꯑꯃꯁꯨꯡ ꯕꯣꯕꯄꯨ ꯃꯍꯥꯛꯅ ꯎꯔꯨꯕ ꯃꯇꯝꯗ ꯃꯍꯥꯛꯅ ꯊꯤꯅ ꯆꯩꯔꯗꯨꯅ ꯃꯇꯨꯡ ꯑꯃꯨꯛ ꯍꯟꯅ ꯎꯅꯒꯨꯝꯁꯤ ꯃꯁꯤꯒꯨꯝꯕ ꯊꯕꯛ ꯑꯁꯤꯕꯨ ꯑꯩꯉꯣꯟꯗ ꯇꯧꯍꯜꯂꯤꯕꯁꯤ ꯀꯔꯤꯒꯤꯅꯣ ꯑꯩꯒꯤ ꯀꯦꯔꯤꯌꯔꯁꯤ ꯄꯨꯡꯃꯥꯡ ꯃꯥꯡꯍꯜꯂꯒꯦ ꯍꯥꯏꯔꯤꯕ꯭ꯔꯥ ꯀꯔꯤꯒꯨꯝꯕ ꯄꯨꯂꯤꯁꯅ ꯊꯦꯡꯅꯕ ꯇꯥꯔꯒꯗꯤ ꯀꯃꯥꯏꯅ ꯇꯧꯒꯅꯤ ꯍꯥꯏꯗꯨꯅ ꯃꯍꯥꯛꯅ ꯕꯣꯕꯇ ꯌꯥꯝꯅ ꯁꯥꯎꯈꯤ ꯃꯗꯨꯗ ꯑꯥꯗꯤꯁꯨ ꯖꯥꯟꯕꯤꯒꯤ ꯃꯅꯥꯛꯇ ꯂꯩ ꯑꯃꯁꯨꯡ ꯃꯍꯥꯛꯅ ꯍꯥꯏꯔꯛꯏ ꯑꯩ ꯑꯅꯝꯕꯅꯗꯤ ꯁꯨꯃꯥꯏꯅ ꯃꯤꯉꯣꯟꯗ ꯑꯆꯨꯝꯕ ꯋꯥ ꯐꯖꯗꯕ ꯉꯥꯡꯕꯁꯤ ꯉꯥꯡꯗꯕꯅꯤ ꯑꯗꯨꯕꯨ ꯉꯁꯤꯗꯤ ꯁꯥꯎꯅꯤꯡꯃꯟꯈꯤꯗꯨꯅ ꯉꯥꯡꯈ꯭ꯔꯦ ꯑꯩꯕꯨ ꯉꯥꯛꯄꯤꯌꯨ ꯃꯗꯨꯗ ꯖꯥꯟꯕꯤꯅ ꯀꯔꯤꯁꯨ ꯀꯥꯏꯗꯦꯗ ꯍꯥꯏꯗꯨꯅ ꯍꯥꯏꯔꯛꯈꯤ ꯃꯇꯧ ꯑꯁꯨꯝꯅ ꯖꯥꯟꯕꯤ ꯑꯃꯁꯨꯡ ꯑꯥꯗꯤ ꯃꯈꯣꯏꯒꯤ ꯃꯌꯨꯝ ꯑꯗꯨꯗ ꯂꯥꯛꯂꯝꯃꯤ ꯃꯈꯣꯏꯒꯤ ꯃꯌꯨꯝ ꯑꯗꯨꯗ ꯑꯥꯗꯤꯒꯤ ꯒꯥꯔꯤꯗꯨ ꯍꯥꯟꯅ ꯈꯥꯝꯗꯨꯅ ꯂꯩꯔꯝꯃꯤ ꯃꯐꯝ ꯑꯗꯨꯗ ꯀꯅꯥꯒꯨꯝꯕ ꯃꯤꯁꯛ ꯑꯃꯗ ꯁꯤꯟꯅꯔꯗꯨꯅ ꯃꯍꯥꯛꯀꯤ ꯒꯥꯔꯤꯗꯨ ꯖꯥꯟꯕꯤ ꯍꯣꯏꯗ ꯊꯧꯖꯤꯟꯍꯟꯈꯤꯕꯅꯤ ꯃꯗꯨꯒꯤꯗꯤ ꯑꯥꯗꯤꯗ ꯖꯥꯟꯕꯤꯅ ꯍꯥꯏꯔꯛꯏ ꯒꯥꯔꯤꯁꯤ ꯅꯪ ꯄꯨꯈ꯭ꯔꯣ ꯀꯩꯅꯣ ꯍꯥꯏꯁꯤꯕꯣ ꯀꯩꯒꯤꯅꯣ ꯑꯩ ꯒꯥꯔꯤ ꯄꯨꯗ꯭ꯔꯤꯕꯗꯤ ꯅꯠꯇꯦꯗ ꯑꯩꯁꯤ ꯅꯪꯅ ꯂꯧꯊꯣꯛ ꯂꯧꯁꯤꯟ ꯇꯧꯅꯤꯅ ꯍꯥꯏꯕ ꯇꯥꯏꯅꯦ ꯑꯗꯨ ꯑꯣꯏꯕ ꯇꯥꯔꯒꯗꯤ ꯅꯪꯅ ꯀꯥꯔ ꯂꯩꯇꯕ ꯇꯥꯔꯒꯗꯤ ꯀꯝꯗꯧꯅ ꯑꯩꯕꯨ ꯂꯧꯊꯣꯛ ꯂꯧꯁꯤꯟ ꯇꯧꯗ꯭ꯔꯤꯕꯅꯣ ꯑꯗꯨꯒꯤꯅꯤꯗ ꯄꯨ ꯍꯥꯏꯔꯤꯕꯁꯤ ꯋꯥꯐꯝ ꯑꯗꯨ ꯇꯥꯔꯨꯕ ꯃꯇꯝꯗ ꯑꯥꯗꯤꯁꯨ ꯋꯥꯈꯜ ꯌꯥꯝꯅ ꯅꯨꯡꯉꯥꯏꯖꯔꯝꯃꯤ ꯖꯥꯟꯕꯤꯁꯨ ꯐꯔꯦ ꯍꯥꯏꯗꯨꯅ ꯃꯍꯥꯛ ꯏꯃꯨꯡꯗ ꯆꯪꯈꯤ ꯑꯁꯨꯝ ꯇꯧꯔꯗꯨꯅ ꯑꯥꯗꯤꯁꯨ ꯒꯥꯔꯤꯗꯨ ꯄꯨꯔꯗꯨꯅ ꯃꯍꯥꯛ ꯃꯃꯥꯟꯅꯕꯁꯤꯡ ꯑꯗꯨꯒꯤ ꯃꯅꯥꯛꯇ ꯂꯥꯛꯂꯝꯃꯤ ꯃꯗꯨꯒꯤ ꯃꯄꯥꯗꯨꯅ ꯃꯆꯥꯅꯨꯄꯤꯗꯨꯕꯨ ꯎꯔꯨꯕ ꯃꯇꯝꯗ ꯀꯩꯅꯣ ꯅꯪ ꯇꯧꯔꯤꯁꯤꯅ ꯑꯗꯨꯒ ꯅꯨꯄꯥꯁꯤꯅ ꯀꯅꯥꯅꯣ ꯅꯈꯨꯠꯇꯅ ꯔꯣꯁꯀ ꯄꯥꯏꯔꯗꯅ ꯅꯪꯕꯨ ꯁꯤ ꯍꯩꯅꯗꯦ ꯍꯥꯏꯕ ꯇꯥꯏꯅꯦ ꯃꯆꯥꯅꯨꯄꯤꯗꯨꯁꯨ ꯑꯩꯁꯨ ꯈꯪꯗꯦꯗ ꯑꯗꯣ ꯅꯨꯄꯥꯁꯤꯅ ꯀꯔꯤ ꯃꯃꯤꯡ ꯀꯧꯕ ꯑꯥꯗꯤ ꯀꯧꯋꯦ ꯍꯥꯏꯗꯨꯅ ꯍꯥꯏꯔꯛꯏ ꯑꯗꯨ ꯑꯣꯏꯇꯥꯔꯒꯗꯤ ꯃꯍꯥꯛꯁꯤꯅ ꯀꯝꯗꯧꯔꯤꯕꯖꯥꯠꯅꯣ ꯑꯩꯁꯨ ꯈꯪꯗꯦꯗ ꯕꯕꯥ ꯃꯍꯥꯛ ꯑꯁꯤ ꯌꯥꯝꯅ ꯆꯝꯕ ꯃꯤꯁꯛꯅꯤ ꯃꯗꯨꯒꯤ ꯃꯐꯝ ꯑꯗꯨꯗ ꯑꯁꯨꯝ ꯆꯪꯂꯛꯄ ꯃꯇꯝꯗ ꯖꯥꯟꯕꯤꯅ ꯀꯥꯔ ꯑꯀꯥꯏꯕ ꯑꯃ ꯂꯩꯔꯝꯕꯒꯤ ꯃꯑꯣꯡ ꯑꯗꯨ ꯎꯔꯨꯕ ꯃꯇꯝꯗ ꯕꯕꯥ ꯃꯁꯤꯒꯤ ꯒꯥꯔꯤꯁꯤ ꯂꯧꯊꯣꯛꯈ꯭ꯔꯣꯅ ꯑꯩꯅ ꯐꯅ ꯌꯥꯝꯅ ꯍꯥꯏꯕꯅꯤ ꯑꯗꯨꯒ ꯀꯔꯤꯒꯤꯅꯣ ꯂꯧꯊꯣꯛꯇ꯭ꯔꯤꯁꯦ ꯃꯗꯨ ꯃꯄꯥꯗꯨꯅ ꯀꯩꯗꯧꯕꯩ ꯂꯧꯊꯣꯛꯇꯣꯏꯅꯣ ꯃꯗꯨ ꯃꯆꯥꯅꯨꯄꯤꯗꯨꯅ ꯆꯍꯤ 3 ꯑꯃꯨꯛ ꯐꯥꯔꯛꯀꯗꯧꯔꯒꯦ चही तरे फागेला चही लिसिंग तरे फागेला सिदा दम थांगदिरबने हई नंगी नचाना सुदोना उबा मतमदा अईगी इमा असिना सावकांद कमाई तवे हाबिदो तागतरिबने गाड़ी थुवाखिबसे मखोइद उतरिबने हाइदुना रे ममानबसिंग अदुना गाड़ीदुबु थौजके हाइदुना थौरमी अमसों गाड़ीदुबु ओबो लेब्रो तपताना थौबा हाबिदो एखे मखोइना थौरिबा गाड़ी खुथौसे अमुता फंगजद्रिबा मोंगदा थौरिबा गाड़ी खुथौनी ममानबसिंगी गाड़ी खुथौदु उरुबा मतमदा मा याना पाखलमी अमसों ममानबसिंग अदुना हाइरलिबसे भाई अस गाड़ी से पिबम तादरने हयें सेमनबगी पैसा फाबो लेतिबा करिंग येंगा थौकदरगना खोइबो कमतो कया नंगना मरो मसान पकलिसिन कमाय तैजना वफंगसे हाइदना ममानबसिंग अदुसु गाड़ी थौबदि लेबलमदे सोमना खंदना जानबिसु माके नुसिनदुरिबा नपानि खलदना माना आदिगिदमता फिरोल सिंग अदु कंप्यूटरदा महाना आदिगी मकोक अदु नपसलदना असम खनबिदुन लेरमी मासु आदिगी वाकल सागलदना मोमो नोक्चरदना अदुमक लेजरमी आदिगी मनोता ममानबा आसिब लामी अदुगा आसिब नहरे नंग असी मफम मदु सेटल तौगिब तारगदि अइसु खरा यागदरा हाइना खंजरगा लागलगा नंगना मु नुपा अदुगा खनथोगा लाइदुना कहिनो मफम मदु नंगसु थबक तौरो हारबनिना मफम मदु नंगी नपागी येन पिथोक पिसिन तौबगी कॉन्ट्रैक्ट अदुसु मतंग अदुरा लोसंख्रब नत्रो मफम मदु तारबो मतमदा अदिनरे हाय करिगुंबाइनु तुमिनरे मतारगदिने माना हंजन हंजन अइंगोन असुमना तौ हादुना अदुम खात्रिबनि अइबु तुमिन सुम लयु हारिब्रबा मदा असिबना फरसे यरसे मका कैथोपनो येंगसी सोमना कंदना बुजना हरे बाय
Nang se yeng mudani yamna chamjaba malini adubo nangna tawni plan sidi aroibini adu gari sidi aroibitaini asungumba topless model ugani hafsi ai khalutre mauna haraglibasi somla kanda mamalaba singaduna nupigi matanda haraglibani haiduna khanjarami ibu onagi wakhan selujade hai nupigi wanati mi gari sigi matangdani me haise busna makatare as bhayadi nangi punsi sidi aroibitari ni mari mahau to punsi yabdo wore romance ka se aroibita tawduna aduga akoi mayamna sunangi support tawrisidi Nangi warisda bilan chang tabala khurmuko adu taragari nangi film asi pura hit oiduribani madi de mamala wasin haire bai nasu khitang yangari tawai nangi zo mangla na malari badini nangi DJ afawo moini haduna khanjari bado karigumba romance tuna lene mangan ke taragari na taicharo madi de adina khanjari basi mamala basing asena mangwada kalaktuna haribani haduna khanjarami o nang se agi damate yamna khanbi bagi wani ne aibu yan nu sibai wani ne madra bus na so aisu khale kaino yar hin khosuma tanbam yawi Ato yung Janbina aigi pibam mase kamay tawpuno hafi sisu khangde aduga aigi laifam sisu khangdabani aisa karimta laijade haiduna sisu khangangani adubo maana aibu nusiribase masi yung thagani ngaidi waidro aina mamana khanjaram base Europe ke tumoro lena duda DJ khongge haiduna khanjaram bani ado hujikti Janbi su aigi support tawbirabani nagyarma layonida madab mamala base ngaduna hoina adubudi chumbine madigi hatini makhatare aina mafam maduda play tawbu matam madura mahana aigi nakanda console gi manakadura leptribani yengune matam madura kamai tawgani do madura mamalaba asim hairi yenge hauji akhoi gi marup oibagi value sisu leselaktra brakarum tawrida nangi mangla nududa akhoi phaw yaudine akhoi ni gi value amta leita bhai do werene akhoi di junior artist tawna side amda lebladuna aduma kapcha dura lehauduribani mada adina yare hena khoisu hai yabadi kaino Jilibi chara bidong to nangna akhoi tagi paisa nirga chale aduga akhoi bo kauthopai wani ne nang toise nakhoi su lei nimi bhai nakhoi bo kariguru nangna dam sawi do mafam se haidna mamana singa to mafam madudagi adumak chat ke bhai do waike madigda adin haibse yare sasaro ai no alaka na ina ta dum lak to le do bo ai ngai khoi na khoi bo ai chulake asum to dna mamana bo hum do amu pulap chamina ki no alpa matamda adibu January ne makhoi mayum madra kawromi amasam mafam maduda Mafi marul kya marum aligi damukta lay tuna thamami lay ba phiron sing asi atang phiron ngaktani asum todana adi da sela laga mahana mafam maduda adi gi photo ka tu lekhe madigi Janbi na adi da mahaki credit card adu pirami amasung karigino haiduna hangluba matamda emergency laba matamda sijina haiduna credit card adu adi da sinake tasena haba taragadi adi da pasha myam pi bagi mongne mato wasumna adi amasung Janbi asum nafsan narapa haibido waike ina khun bagi apam base cha niko Hui Pawagi Bardi Tawe Haptini, Nongalapa Matamadda, Taruniki Huigi Bardi Topum Matamadda, Adi Amusung, Janbi Pusakorome, Janwina Mapamadda, Adipu Putan Lapa Matamadda, Janwiki Mamada Singatuga, Adiga Sakama Kang Halami, Makoiso, Soba Posta Tabaktoba Amasung, Businessman Yamachang Altani, Adina DJ Wavagi Mong to the Somna Kanda, Taruni Diana Hinabagi Mong so okay. Mapamadda DJ Lapagi Mong to Urupa Matamda. Sofina adibo mapamadra DJ Kombi Hadun Harake. Mapamadu Matamda Taruni Nasu Mangwanda Force Tordana, Kong Hadun Harake. Adu Janvi di Yam Hinabagi Mong my queen over Fangli. Adisu consolating Manata Lalami, Tanjada Mapamadra Joel Hariba, Janvi X at the Solake. Joel Latuna Janvi the Napagi Mong Uruba Matam the Somnakanda, Adi Yam Hinaba Habito Wake. Madudagi Joel Harise, Janvi X Nehaduna, Taruni Masakta Pomatamuda Somnakanda. Adina Janvibo Yamna possessive boy ba mapauke. Mapa Madrigi Janvibo Putuna Chatkepe Mong the Uruba Matamda Somnakanda. Adi Yamna sounding with pauke. Joelga Janvigo voice and a way mata water Mamma sing at the Solanami, Amazon, Adisum upon the Lake. Joel and Janvi the Herald say, Now how's it for Mapamaka Doribno, Belgium the Lawyer. Madula Somnakana Janvi the Yamna Hinda Bigi Mong Amazolami. Mamma sing at the Latuna, disturb to Pride and Hama Matamda, why hadn't Hele. Maduda Salaki Hadun Harapa Matamdula, Janvila Kasukadida, Mana Belgium Chalaway Matan to Tambani, Madame Mamana Bissing at all, Mapam to Changakuna Waisane. Nangi Belgium get trip to become to Hadun Harapa Matamuda, Mapamadura, Sawala Malaki in Japani, Karu Ali Pini Hadun Harake, Wapamado Somakanda, Adina Taru Matamadi, young Cheba have the Wake. Janviga Juelga Kainakre Haduna, High so highly, Aduga. Janviga Juelga Waisanabi Momasi, Yana Noai Yapanes, Hanabi Mong to Uruba Matamda. Somnakanda Aditi Yamna White for me, Mato the Somnakanda, Tarunina Su Uba Fangzake. Tarunina Wanga Pumatamda, Wana Adiki Kudang to Taplo Kolakanga by Mongatula, Somnakana Janvisu Kalapa Pauke.
Nandi Belgium Matan the Wahena Kala Nutaya, the Nandi Perissa Canina, the Mandu Lebedani Haduna, Manajan with Harami, Madigi Juelna, Adi the Kutumitila Hari, Nanganano, Nambu, Sopu the Tavotobro, Madigi Janvina, Hi, Kayun and Nangabo, Mao Segala Winavani, Pagito Unida and Nakozu Song Cre, Madigi Sofina, Ado Nakwini Maltale, Ribbon Marisna Kaino, Quina Ribagatoro, Wafum Tava Matam, Jewel, Yam Hindabi Mom Ulame, Madigi Janvina, as I'm a pump like say. Masina quality as over Malida. Maltaruna, Kadorogina Koiboka internaro. Assundo the Janvium song Adiga told to Lalame. Madi the Adina, Domina Lake Wong at Urban Matamda, Janvina, Adi, Kadrokinum go Domina Ladivo. Madrid the Adiso side of the Gari to Kami. Sofina Nakweni Maltale, Neriba Marisa Carino Haba Wahanga do Mahak Kandavanina. Mana Janvi Baba Chankiladana, Mabu Kestoke. Janvisu no petodna. Nagi the Bokala of Hori Bagadro. Yam possessive or Rava. Madida dinere, Jano. I see Nangiganano. Wapum Tarabumatam da Janvina. I shoot us in a Kangde. Adunang Ayu in a diamne specialoi. Madida dinere. Nang Maduhana Kandapono. Kanaguma Matum Kandaba me and Nangina quick pipe though. I am not in a day. Makuda the soil Tidekane. Wapum Tarabumatam the Somnakanda. Janbisu Harana Mumonokcherami. Madrid Somnakanda, Janbisu, Adiyu Wakal Kandaleme, Amazon, Adisu. Janvi Wakal Kaladana, Man Hajare Janvi Sebukanano, Aduga, Mana Ibunu Shiri was in a Karigi, Aduga Magi the Mutai, Karigum de Tow de Faitana. Upon Maduhaina Haina Mana, while there go at Haduna Lembe Mong the Urban and the Mag, go at Sekihaduna Plantaromi. Adisu go at Senapi Shati Remde, Maramadra Mana, Mamma Bissing the Bukolome, Mamma Bissing the Mana Sanaka Amarum Puhalaki Amazon Sana Dubu Bandoptam Laduna, Ma go at Sekihadun Herke, Madi Mamma Bissing at Rally. Go on and Selaga, Sanana quick tambanine. Madida dinere. Ay, Madupum Badu Nambo. I got dinner drinking the Hana Kalamba de Parudrava. Madi the Busnari. Masino Pasiam and Natija de Napanita. Class 7 Tamamata Madra Mahana, Nupi Magaquin and Nabita, Jus Tanabita, Ike Campasa Dubo. You talk Libanine. Madi the Bisha the Padre Macoitole. I shall Solopomatan the Lupatam the Puke no Hydra Mamma Bissing and Harry. Madigi Bus and Selatuna. Sanaba Nantam live in the Padra. Tamo. Masigi Sanasi, Yotokinuko, I saw the hand ribbon Hamdana, Mahama Madrid Toloke, Maramdi, Makoi Mungi Sanang, Tinemaquin Tamlivasi. Motosuna Maquini so go other bike to Madonna Lalami, Amsong Mapamadina Maquini, Arui with the Romasto Make. Nobody Adina Janvigi the Mota address, Ama Pamuna Tamlami, Amazon, Seladuna Tolo had in her key. Somaka the Mahana Seladuna Tologo, Madamada Adisu, Samudrama Pana Duda, Mapung, I don't let me. Adina Mahapu, Urupamatanda, Pumam Mojaba have the key. Madigi Janvinari. I Hydra, Masi Predesina one of Hazani Haduna. Masino Tali was a Janvina market the Mota Fred Amaka Superior have seemed so equine a Kamangami. Madigi the Adina Janvidare. Jado. Nang Langoda, King Livaming at Okanamtan on the Yang Day. Sir, Mapum was a living as a Nanga Pambo Poching Altani. Sarasilla had a Maquini Paminami. I get the Mutano, the Kanantana Sunato Vidri Haduna, Janvina Adidarake. Biryani the Gisu Nana Buhena Pami Haduna, Adina Moon Hajaki. Maquini is some Pamina Duna, Maquini drinks sector leremy, Madudi Adina, Janudari, Jano. I nangle home a pamne. Wapamalutar Bumatan the Somnakanda, Janui complete Kangaduna, Mammy Dog to Yingame. I congo, a lot of Saku in Nango. Wapamalutar Bumatan da Adina. Of the Chalagate the homes have you wanted it. Though the wine and no one she have said. Nang the Powdabra. None of the Bunshidabra. Madiri Janvino Ward Tedol than Harry. Yamka in a Kandunuda. Karigum by Quina Suguma Waisum Sanadurali Taragadi, I quitting him as a Puncha Javadari. I did acquainting him a second wire about Mikobase, Mangan Babamde. I did a conjure of an amma, told of an amma Haviduni. Asunto Dana, I dig him money man and Maki Mako Tamjarami Amazon, I did a man when the Yajadun Lake. Mato Sumna, a hing the muddy, Makway, Len Cre, Madugi Matum Nongalapumatamda, Adiso, John Wiggy Mama to Unabalami, Madagidi, Adigida, John Wiggy Mama Harry. Adina Kogi, Mamma Baba to Kaitoge. Mother Janvinaso, when idea, I know soon of the Hungrine. Wahanga to Tarbumatam da Somnakanda, Adiso, Karikungatano have seen Magian Taramde. Madida Ordinary. Could about the business away. Chicken soba Mahangi, Adoga Imana, housewife boy. Wahama to Tarbumatam da Somnakanda, Janvigi Mama to Yamangalame. Madidi Adinere. Ima would be bigger noida. Adina Harpotar Bumatam da, Mama so source and Tan Honjarami Maramde. Magi Matana pieces bigger no Vanina, Yen Semba Dukana have a wapamalutar Bumatam the Yamanakibani.
Janvisu Mawana Mahaki in a possible Lana Kalambatari had no Kali, Madam D. Magasi Larry among the Hopanina. Mama do Yaroidra had no Kanjaki. Madigi, Mama do Harry. If you have visa, the book come Ganyani Hagi. Aldisu Nangaptor than Hangi. Kaino Suboka Pijano. Maduda Janvin Harry. Turkey chat Peggy Vizanita. Mana Mama on Harry. Visa with the Yadrida the boat, ticket Agatamabani. Matam Naibi walk at Anita. Aditi Somaka the Yan Noccheremy, Madi Mamala Makatare. Kaino, I didn't go fashion week Adura, Yanjaki had to leave to the Lady Aduganana. Bizagi slot to Pablo Lodaba. Nagi class to the Tatruki Matun the Honey Habitani. Aduga Tamali so how cretana. Kaino non to the Bohadunare. Madura Masana Peter was a Karapata Reduna. Ima Kankadroge, Kon Sandra Sisi Madansi. Wapam Rutaru Matam the Somakanda Adiso, Wapam Madudagi. I was from them the Chalugadun go to Laki. Masu was from Madula Bomatamuda. Januna Mongol to Widibisivo Carino had in a conjecture levy, Tanjaru Taruni in a font of Tuna. Janudu Karalegi. Aduga in a font of the party itinerary. Madadina, I couldn't the Guadali. Kaino Su Guada. We parse, Andakti Masi and one of one to hide the Gumtavine. Madradina, Mapo enema from Senamna Proponida. Other pressers say in one of font or setting in a tida. Madugi, Sonotobunipito, Magi body to Handaki and Nomagin with the Tare. Surprised by the Mud Pakto Kaduna plant or even. Mana Karipam Libuno Karipam Dripno have his way can tatre. Madidi Soma Kandra Mamana, Machana Pitharivisi. Bill Namu Masigino Machasibo, Yam Serious in the Doribro. Machana Piduna, Imakandida. Masi was a toyarida. Mother Mamadan Harry. Ibim I have a tea one tine. Nang so, hurt Wigano, Aduga me was so hurt to begin happy wani. Mamana Harivasi, Nang Chutamoika, Hogano Amazon, me was to Tamoy to Wagano had Harakani. Mayum the Halapomatum, the Adina Kanjat military Fasi. Januna Turkisakani Harakaman and one talk to Visanakari. Somakana Januso, Adigi Mutsagatra Leve, Madida Adina Somakana Kanjari Visana. Mark is a boy with a sin and Shiri Habdura. Not Ragana, time passed over Sandari Visada. Madidi Mapa Machana Pigat in Remy, Mother Machana Pidra Mupanere. Namana Nung, nobody Matang and one of the many. Madra, Machana Pitanere. Baba Imadina part of Palme. I handaki I give body la Pumatam cinema one of proposed Toroge. Other handaki body is a young special organi. Mapana, Masibu, Taruni Hongro. Mother Machana Pitanere. Baba. I say Adigi Yumpa like Hadina Kaleda. Masida, Kaimta Matas Haningai, walking Kringa later. No me do Janviki body in the mini, Mapa Madura, Miki Amrum Tilly, Adisum Makuta, give them a paraduna. Janvi Unavai, Ma, Janvi the West of the Kalame, Tanjadu Taruni Lamit. Tarunina did hieroglyphs, Curriculum Swam Tingashina, so my think that the Yanigi. Janvi Sofina Puduna to Ribini. Mark Mamasida when a surprise party organized the website, Mark Company. Sofina Fontorombani, mini any among the Makwani Lani Havini. I didn't little lally vacated the Urubum Matanda, Taruni and Yamna Pache had him Thagatchari, Tanjadu Mapam Jewel so current Tabalami. Mapam the Latin Mount hieroglyphs. It only a mouse was a congreon. DJ Sai at the Tiabacrum Havini. Although, now see, Janviki the Mayamagum Natro. Mother Taruninari, Yarikatoge, Mingol Canapasam Hoskagino. Mother Juella, Yariti. Nonsu hete York have the way. No Queni go as a Louis Dane. A Queni Su Hakchangi Mary Tomcre, Mafon Cameron the Tom Company. Mathon go as a womatum the Nongus of Piggy. Wapum the Tarumatum the Adiso, Southern Kutum Chingake. Madagi the Tarurina Soivatari had an Adibu Kutang Python of Pama Dristin Hukun Porake. Madri Man, Dringham Haydon Harry. As he jewel of the pass a pro-winnie, no one could also one of him on a silice. Tanjadura Janviso, Marki Mayma Tunake, Mayma Tuna Pomata Maduda, Jewel Mahapo, Hekla Pomata Maduda, Market in Reduna, Mapo Pamadun Tangalami Amazon, Janvina Mahanatori Batabaga, Yaning the Bagi Mong Amata Utapi Mong with the Urupamatam the Somnak and the Adiso, Kanutor Sivoid no Kanjerame. Jewel Marki Kutang Paidra, Marki Kaduda, Chunky by Mong with Urupamatamda, Somnak and the Adidi among Akcherame. Madi the Adisu walk on white red Mapan Tolklame, Mapan Tolkum, but a Madame Mapam to the Taruniso, you bottle of pie to Tole, Amazon. None the Mapam Silaka ribbon hidden hangi. Namu Janviga Tendrabro, Madura Dina, Mapi Rachel Harry. Mapam Sila Hesibo, Janvi Masama Pukam Zalane. Maratarunina, Kainuni dude. Nanga Suyano sensitive were isna. Kitasuyano Kalukatroge. Magi body in Katroge, Salo, Wisto so. Adine Yamna Sonina, Mapi Rachel Harry. Modino Badabucanano. Aduga, Janvina Mangula tapta Pibamatan, I have a piece of cakino. Janvina Madugin Padu Pamli Bizala. Adu Taragadi, Janbi Gagal and Riba Marisinakari. I sibu,
ꯁꯣꯝꯅꯇꯒꯤ ꯃꯍꯥꯛꯀꯤ ꯁꯥꯟꯅꯄꯣꯠꯂ ꯅꯠꯇ꯭ꯔꯒꯅ ꯁꯣꯝꯅꯇꯒꯤ ꯃꯍꯥꯛꯀꯤ ꯗ꯭ꯔꯥꯏꯚꯔꯔꯣ ꯃꯗꯨ ꯇꯔꯨꯅꯤꯅ ꯀꯩꯗꯧꯔꯒꯦ ꯅꯪꯕꯣ ꯅꯪꯅꯁꯨ ꯌꯥꯝꯅ ꯁꯤꯔꯤꯌꯁ ꯑꯣꯏꯁꯤꯅ ꯑꯗꯤꯅ ꯃꯄꯤꯔꯥ ꯆꯤꯟꯊꯔꯗꯨꯅ ꯂꯩꯔꯦ ꯃꯥꯅ ꯃꯇꯝ ꯆꯨꯞꯄꯗ ꯑꯩꯕꯨ ꯀꯣꯟꯐꯤꯗꯦꯟꯁ ꯀꯌꯥꯃꯔꯨꯝ ꯄꯤꯕꯅꯤ ꯑꯗꯨꯒ ꯑꯃꯨꯛꯇꯗ ꯃꯍꯥꯛꯅ ꯑꯩꯒꯤ ꯀꯣꯟꯐꯤꯗꯦꯟꯁꯁꯤꯡ ꯑꯗꯨ ꯂꯣꯏꯅ ꯊꯨꯒꯥꯏꯈ꯭ꯔꯦ ꯑꯗꯨꯒ ꯇꯔꯨꯅꯤ ꯌꯦꯡꯉꯣ ꯀꯅꯥꯒꯨꯝꯕ ꯃꯤꯁꯛ ꯑꯃꯒ ꯍꯛ ꯇꯧꯅꯕ ꯃꯇꯝꯗ ꯑꯩꯅ ꯌꯥꯝꯅ ꯄꯣꯁꯦꯁꯤꯞ ꯑꯣꯏꯅ ꯌꯥꯝꯅ ꯀꯂꯛꯃꯤꯍꯧꯒꯗꯕ ꯃꯤꯗꯨꯗꯤ ꯅꯠꯇꯦ ꯑꯁꯨꯛ ꯌꯥꯝꯅ ꯅꯦꯔꯣ ꯃꯥꯏꯟꯗꯦꯗ ꯑꯣꯏꯕ ꯃꯤꯁꯛꯁꯨ ꯅꯠꯇꯦ ꯑꯩ ꯑꯗꯨꯒ ꯇꯧꯔꯤꯕ ꯃꯑꯣꯡ ꯑꯁꯦ ꯌꯦꯡꯕꯗ ꯈꯪꯗ꯭ꯔꯣ ꯍꯥꯏꯕꯗꯤ ꯃꯍꯥꯛꯅ ꯁꯣꯜꯂꯤꯕ ꯈꯨꯁꯣꯛ ꯑꯗꯨ ꯀꯔꯝꯕ ꯃꯈꯜꯒꯤ ꯈꯨꯁꯣꯛꯅꯣ ꯍꯥꯏꯕꯗꯣ ꯃꯗꯨꯒꯤ ꯇꯔꯨꯅꯤ ꯅꯥꯔꯦ ꯑꯩꯁꯨ ꯈꯪꯉꯤ ꯇꯧꯔꯒꯦ ꯑꯗꯤ ꯑꯗꯨꯕꯨ ꯖꯥꯟꯚꯤꯗꯤ ꯔꯤꯂꯦꯁꯟ ꯊꯝꯕꯒꯤꯗꯃꯛꯇ ꯃꯍꯥꯛ ꯔꯦꯗꯤ ꯑꯣꯏꯗ꯭ꯔꯤꯅꯦ ꯃꯥꯒꯤꯗꯤ ꯃꯃꯥꯡꯊꯛꯇꯒꯤ ꯑꯇꯣꯞꯄ ꯂꯝꯗ ꯆꯠꯀꯅꯤ ꯍꯥꯏꯕꯒꯤ ꯄ꯭ꯂꯥꯟ ꯑꯁꯤ ꯂꯩꯔꯕꯅꯤ ꯑꯗꯨꯒ ꯃꯁꯤꯒꯤ ꯅꯨꯡꯁꯤꯅꯕꯒꯨꯝꯕ ꯑꯗꯒꯤ ꯔꯤꯂꯦꯁꯟꯁꯤꯞꯀꯨꯝꯕ ꯍꯥꯏꯔꯤꯕꯁꯤꯗꯤ ꯃꯥꯒꯤꯗꯃꯛꯇꯗꯤ ꯖꯣꯛ ꯉꯥꯛꯇꯅꯤ ꯀꯔꯤꯕ ꯖꯣꯛ ꯉꯥꯛꯇꯅꯦꯕ ꯍꯣꯏꯅꯦ ꯖꯣꯛ ꯉꯥꯛꯇꯅꯤꯅꯦ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯑꯗꯨꯒꯤ ꯊꯃꯣꯏꯗꯗꯤ ꯄꯨꯡꯀꯥꯏ ꯀꯥꯏꯕ ꯍꯥꯏꯕꯗꯨ ꯑꯣꯏꯈꯤ ꯃꯔꯝꯗꯤ ꯃꯍꯥꯛꯅ ꯑꯁꯨꯛ ꯌꯥꯝꯅ ꯅꯨꯡꯁꯤꯖꯔꯨꯕ ꯅꯨꯄꯤꯗꯨꯅ ꯑꯁꯨꯝꯅ ꯇꯧꯔꯝꯒꯅꯤ ꯍꯥꯏꯕꯁꯤꯗꯤ ꯃꯍꯥꯛꯅ ꯊꯥꯖꯔꯨꯗꯕꯅꯤ ꯇꯧꯕꯇꯕꯨ ꯁꯣꯝ ꯅꯥꯀꯟꯗ ꯖꯥꯟꯚꯤꯅꯁꯨ ꯃꯍꯥꯛꯄꯨ ꯅꯨꯡꯁꯤꯔꯦ ꯍꯥꯏꯕꯁꯤꯃꯗꯤ ꯖꯥꯟꯚꯤ ꯃꯁꯥꯃꯛꯅꯁꯨ ꯈꯪꯖꯗ꯭ꯔꯤ ꯑꯃꯁꯨꯡ ꯑꯗꯤꯅꯁꯨ ꯈꯪꯗ꯭ꯔꯤ ꯑꯗꯤ ꯒ꯭ꯌꯥꯟ ꯃꯥꯡꯒꯦ ꯇꯧꯏ ꯃꯗꯨꯒꯤꯗꯤ ꯐꯖꯅ ꯐꯝꯍꯜꯂꯝꯃꯤ ꯑꯗꯤꯅ ꯒ꯭ꯌꯥꯟ ꯃꯥꯡꯕꯒꯤ ꯃꯑꯣꯡ ꯑꯗꯨ ꯎꯔꯨꯕ ꯃꯇꯝꯗ ꯇꯔꯨꯅꯤꯁꯨ ꯀꯔꯤ ꯇꯧꯒꯗꯕꯅꯣ ꯍꯥꯏꯕꯁꯤ ꯃꯍꯥꯛ ꯒ꯭ꯌꯥꯟ ꯇꯥꯈꯤꯗꯦ ꯃꯗꯨꯒꯤꯗ ꯑꯗꯤꯅ ꯍꯥꯏꯔꯤꯕ ꯄꯨꯝꯅꯃꯛꯁꯤꯡ ꯑꯁꯤ ꯅꯝꯊꯥꯛꯅꯤ ꯍꯥꯏꯌꯨ ꯍꯥꯏꯗꯨꯅ ꯃꯍꯥꯛꯅ ꯇꯔꯨꯅꯤꯗ ꯍꯟꯖꯤꯟ ꯍꯟꯖꯤꯟ ꯍꯥꯏꯈꯤ ꯅꯪꯕꯨ ꯑꯝꯇ ꯐꯥꯊꯣꯛꯀꯗꯧꯔꯒꯦ ꯍꯥꯏꯗꯨꯅ ꯇꯔꯨꯅꯤꯅ ꯃꯍꯥꯛꯀꯤ ꯃꯀꯣꯛ ꯑꯗꯨꯕꯨ ꯄꯥꯏꯗꯨꯅ ꯃꯉꯣꯟꯗ ꯑꯣꯟꯁꯤꯜꯂꯗꯨꯅ ꯍꯥꯏꯔꯛꯈꯤ ꯃꯗꯨꯒꯤꯗꯤ ꯁꯣꯝ ꯅꯥꯀꯟꯗ ꯑꯗꯤꯅ ꯒ꯭ꯌꯥꯟ ꯃꯥꯡꯕꯒꯤ ꯃꯑꯣꯡ ꯑꯗꯨ ꯎꯔꯨꯕ ꯃꯇꯝꯗ ꯇꯔꯨꯅꯤꯁꯨ ꯇꯧꯐꯝ ꯂꯥꯛꯐꯝ ꯈꯪꯗꯗꯨꯅ ꯁꯣꯛ ꯑꯃ ꯄꯤꯅꯕꯒꯤꯗꯃꯛꯇ ꯑꯗꯤꯗ ꯀꯤꯁ ꯇꯧꯈꯤ ꯇꯟꯖꯥꯗꯨꯗ ꯏꯈꯪ ꯈꯪꯍꯧꯗꯅ ꯃꯐꯝ ꯑꯗꯨꯗ ꯖꯥꯟꯚꯤ ꯂꯥꯛꯂꯝꯃꯤ ꯑꯃꯁꯨꯡ ꯃꯈꯣꯏ ꯑꯅꯤꯕꯨ ꯎꯈꯤ ꯃꯇꯧ ꯑꯗꯨ ꯎꯔꯨꯕ ꯃꯇꯝꯗ ꯖꯥꯟꯚꯤ ꯁꯥꯎꯗꯨꯅ ꯃꯐꯝ ꯑꯗꯨꯗꯒꯤ ꯊꯣꯛꯂꯛꯈꯤ ꯃꯗꯨꯗ ꯖꯥꯅꯨ ꯀꯧꯗꯨꯅ ꯑꯗꯤꯁꯨ ꯃꯍꯥꯛꯄꯨ ꯀꯣꯏꯇꯥꯟ ꯇꯥꯟꯅꯖꯔꯛꯈꯤ ꯃꯗꯨꯒꯤꯗꯤ ꯑꯗꯤꯁꯨ ꯖꯥꯟꯚꯤꯒꯤ ꯃꯅꯥꯛꯇ ꯂꯥꯛꯇꯨꯅ ꯑꯩꯅ ꯍꯥꯏꯔꯤꯕ ꯋꯥꯁꯤ ꯑꯝꯇꯗꯤ ꯁꯦꯡꯗꯣꯛꯀꯦ ꯑꯝꯇꯗꯤ ꯇꯥꯎ ꯍꯥꯏꯗꯨꯅ ꯍꯥꯏꯔꯛꯏ ꯇꯧꯕꯇꯕꯨ ꯖꯥꯟꯚꯤꯅ ꯎꯔꯨꯔꯤꯕ ꯃꯑꯣꯡ ꯑꯗꯨ ꯎꯔꯨꯕ ꯃꯇꯝꯗꯗꯤ ꯁꯣꯝ ꯅꯥꯀꯟꯗ ꯖꯥꯟꯚꯤꯗꯤ ꯁꯥꯎꯕꯅ ꯂꯣꯏꯔꯕꯅꯤꯅ ꯑꯗꯤꯅ ꯍꯥꯏꯔꯛꯈꯤꯕ ꯋꯥꯐꯝꯁꯤꯡ ꯑꯗꯨ ꯑꯃꯠꯇ ꯇꯥꯎ ꯍꯥꯏꯕ ꯌꯥꯗꯦ ꯖꯥꯟꯚꯤꯅ ꯑꯩꯒꯤ ꯈꯨꯠ ꯊꯥꯗꯧ ꯌꯨꯝ ꯑꯁꯤꯗꯒꯤ ꯌꯥꯝ ꯊꯨꯅ ꯆꯠꯈ꯭ꯔꯣ ꯍꯥꯏꯗꯨꯅ ꯍꯥꯏꯔꯛꯏ ꯇꯔꯨꯅꯤꯁꯨ ꯃꯐꯝ ꯑꯗꯨꯗ ꯂꯥꯛꯇꯨꯅ ꯋꯥꯐꯝꯁꯤꯡ ꯑꯁꯤ ꯁꯦꯡꯗꯣꯛꯅꯕ ꯍꯣꯠꯅꯩ ꯑꯗꯨꯕꯨ ꯁꯣꯝ ꯅꯥꯀꯟꯗ ꯖꯥꯟꯚꯤꯗꯤ ꯁꯥꯎꯕꯅ ꯍꯦꯟꯃꯟꯈꯤꯗꯨꯅ ꯇꯔꯨꯅꯤꯅ ꯉꯥꯡꯂꯤꯕ ꯋꯥꯁꯤꯡ ꯑꯗꯨ ꯑꯃꯠꯇ ꯇꯥꯎ ꯍꯥꯏꯕ ꯌꯥꯈꯤꯗꯦ ꯃꯔꯝꯗꯤ ꯃꯍꯥꯛꯀꯤ ꯕꯦꯁ ꯐ꯭ꯔꯦꯟ ꯑꯗꯨꯅ ꯃꯍꯥꯛꯅ ꯅꯨꯡꯁꯤꯖꯔꯤꯕ ꯅꯨꯄꯥꯗꯨꯗ ꯀꯤꯁ ꯇꯧꯔꯝꯕ ꯃꯇꯝꯗ ꯀꯔꯝꯕ ꯅꯨꯄꯤꯅꯕꯨ ꯇꯞꯊꯅ ꯂꯩꯕ ꯉꯝꯒꯅꯤ ꯍꯥꯏꯕꯗꯨꯅꯤ ꯅꯪ ꯍꯥꯟꯅ ꯆꯠꯈ꯭ꯔꯣ ꯍꯥꯏꯗꯨꯅ ꯃꯍꯥꯛꯅ ꯇꯔꯨꯅꯤꯕꯨ ꯇꯥꯟꯊꯣꯛꯈꯤ ꯃꯗꯨꯗ ꯑꯗꯤꯅꯔꯦ ꯃꯐꯝ ꯑꯗꯨꯗ ꯊꯣꯛꯈꯤꯕ ꯊꯧꯗꯣꯛ ꯑꯗꯨ ꯀꯔꯤꯅꯣ ꯍꯥꯏꯕꯁꯤ ꯅꯪ ꯒ꯭ꯌꯥꯟ ꯇꯥꯔꯕ꯭ꯔꯥ ꯑꯩꯅ ꯍꯥꯏꯔꯤꯕ ꯋꯥꯁꯦ ꯑꯃꯨꯛꯇꯗꯤ ꯇꯥꯈꯣ ꯍꯥꯏꯗꯨꯅ ꯍꯥꯏꯔꯛꯏ ꯃꯗꯨꯗ ꯖꯥꯟꯚꯤꯅ ꯍꯥꯏꯔꯛꯏ ꯑꯩꯅ ꯅꯪꯕꯨ ꯅꯨꯡꯁꯤ ꯋꯥꯐꯝ ꯑꯁꯤ ꯅꯠꯇ꯭ꯔ ꯅꯪꯅ ꯇꯥꯕ ꯄꯥꯝꯂꯤꯗꯣ ꯍꯧꯖꯤꯛꯇꯤ ꯇꯥꯕ ꯐꯪꯂꯕ꯭ꯔꯥ ꯌꯥꯔꯦ ꯍꯧꯖꯤꯛꯇꯤ ꯃꯐꯝ ꯑꯁꯤꯗꯒꯤ ꯌꯥꯝꯅ ꯊꯨꯅ ꯆꯠꯈ꯭ꯔꯣ ꯃꯗꯨꯒꯤꯗ ꯑꯗꯤꯅ ꯍꯥꯏꯔꯛꯏ ꯖꯥꯅꯨ ꯑꯩꯅ ꯍꯥꯏꯔꯤꯕ ꯋꯥꯁꯦ ꯑꯝꯇꯗꯤ ꯇꯥꯕꯤꯌꯨꯗꯅ ꯃꯗꯨꯗ ꯖꯥꯟꯚꯤꯅ ꯑꯩ ꯅꯪꯕꯨ ꯑꯃꯨꯛ ꯍꯟꯅ ꯌꯦꯡꯅꯤꯡꯗ꯭ꯔꯦ ꯍꯥꯏꯗꯨꯅ ꯂꯥꯎꯔꯛꯈꯤ ꯑꯃꯨꯛ ꯍꯟꯅ ꯑꯩꯒꯤ ꯅꯥꯛꯇ ꯂꯥꯛꯂꯅꯨ ꯑꯗꯨꯒ ꯅꯁꯛ ꯑꯗꯨ ꯑꯩꯉꯣꯟꯗ ꯑꯃꯨꯛ ꯍꯟꯅ ꯎꯠꯂꯛꯀꯅꯨ ꯄꯥꯔꯇꯤ ꯌꯥꯎꯕ ꯂꯥꯛꯂꯤꯕ ꯃꯤꯁꯤꯡ ꯑꯗꯨꯁꯨ ꯀꯨꯝꯍꯩ ꯑꯃꯒꯨꯝꯅ ꯌꯦꯡꯅꯔꯝꯃꯤ ꯁꯣꯝ ꯅꯥꯀꯟꯗ ꯖꯨꯋꯦꯜꯗꯤ ꯌꯥꯝꯅ ꯍꯔꯥꯎꯕ ꯍꯥꯏꯕꯗꯨ ꯑꯣꯏꯈꯤ ꯆꯠꯂꯣ ꯍꯥꯏꯗꯨꯅ ꯑꯗꯤꯕꯨ ꯃꯍꯥꯛꯅ ꯇꯥꯟꯊꯣꯔꯛꯄ ꯃꯇꯝ ꯑꯗꯨꯗ ꯑꯗꯤꯁꯨ ꯃꯍꯥꯛꯅ ꯉꯥꯡꯕꯤꯔꯤꯕ ꯋꯥꯁꯤꯡ ꯑꯗꯨ ꯑꯃꯠꯇ ꯇꯥꯕꯤꯗꯕꯅꯤꯅ ꯀꯔꯤ ꯇꯧꯒꯅꯤ ꯎꯄꯥꯏ ꯂꯩꯇꯅ ꯃꯍꯥꯛ ꯇꯞꯅ ꯇꯞꯅ ꯋꯥꯈꯜ ꯅꯨꯡꯉꯥꯏꯇꯅ ꯊꯣꯛꯂꯛꯈꯤ ꯃꯗꯨꯒꯤꯗꯤ ꯖꯥꯟꯚꯤꯅ ꯃꯍꯥꯛꯄꯨ ꯈꯥꯝꯂꯗꯨꯅ ꯃꯍꯥꯛꯀꯤ ꯀꯥꯔꯒꯤ ꯁꯣ ꯑꯗꯨ ꯄꯤꯔꯛꯎ ꯍꯥꯏꯗꯨꯅ ꯂꯥꯎꯔꯛꯈꯤ ꯇꯟꯖꯥ ꯑꯗꯨꯒꯤ ꯈꯨꯗꯣꯡꯆꯥꯕꯗꯨ ꯂꯧꯗꯨꯅ ꯃꯐꯝ ꯑꯗꯨꯗ ꯖꯨꯋꯦꯜ ꯊꯣꯛꯂꯛꯏ ꯑꯩꯁ ꯅꯨꯡꯕꯨ ꯅꯨꯡꯉꯥꯏꯇꯦꯗ ꯑꯗꯣ ꯃꯥꯒꯤ ꯀꯥꯔ ꯀꯤ ꯄꯤꯌꯨ ꯍꯥꯏꯁꯤ ꯀꯣꯛ ꯄꯤꯊꯣꯛꯄ ꯌꯥꯗ꯭ꯔꯣ ꯑꯗꯤꯁꯨ ꯁꯣ ꯑꯗꯨ ꯄꯥꯏꯗꯨꯅ ꯃꯈꯥꯗ ꯀꯟꯅ ꯂꯪꯊꯔꯝꯃꯤ ꯁꯣꯝ ꯅꯥꯀꯟꯗ ꯖꯥꯟꯚꯤꯗꯤ ꯁꯥꯎꯕꯅ ꯂꯣꯏꯈꯤ ꯑꯩꯒꯤ ꯀ꯭ꯔꯦꯗꯤꯠ ꯀꯥꯔꯗ ꯑꯗꯨꯁꯨ ꯄꯤꯔꯛꯎ ꯍꯥꯏꯗꯨꯅ ꯍꯥꯏꯔꯛꯏ ꯋꯥꯐꯝ ꯑꯗꯨ ꯇꯥꯔꯨꯕ ꯃꯇꯝꯗ ꯖꯨꯋꯦꯜꯅ ꯑꯣ ꯑꯗꯨꯁꯨꯔꯥ ꯏꯃꯥꯏ ꯑꯣ ꯀꯥꯔꯗꯨꯁꯨ ꯄꯤꯔꯛꯎꯌꯦ ꯑꯗꯤꯁꯨ ꯃꯍꯥꯛꯀꯤ ꯀꯥꯔ ꯑꯗꯨ ꯃꯈꯥꯗ ꯁꯥꯎꯅ ꯂꯪꯊꯣꯛꯑꯝꯃꯤ ꯃꯗꯨꯒꯤ ꯖꯥꯟꯚꯤꯅ ꯃꯈꯥ ꯇꯥꯔꯛꯏ ꯅꯪꯅ ꯂꯤꯠꯂꯤꯕ ꯐꯨꯔꯤꯠ ꯈꯣꯡꯒ꯭ꯔꯥꯎ ꯈꯣꯡꯎꯞ ꯘꯔꯤ ꯑꯩꯅ ꯄꯤꯈꯤꯕꯁꯤꯡ ꯑꯗꯨ ꯂꯣꯏꯅ ꯃꯐꯝ ꯑꯁꯤꯗ ꯊꯝꯃꯝꯗꯨꯅ ꯆꯠꯈꯤꯒꯗꯕꯅꯤ ꯋꯥꯐꯝ ꯑꯗꯨ ꯇꯥꯔꯨꯕ ꯃꯇꯝꯗ ꯖꯨꯋꯦꯜꯅ ꯀꯔꯦꯝꯅꯗꯨꯅ ꯍꯥꯏꯔꯦ ꯏꯃꯥꯏ ꯁꯤꯗꯤ ꯅꯪꯒꯤ ꯁ꯭ꯇꯦꯇꯁ ꯑꯗꯨꯅꯤꯅꯦ ꯃꯍꯥꯛꯅ ꯎꯠꯂꯛꯂꯤꯕꯁꯦ ꯍꯥ ꯈꯜꯂꯨꯕꯗ ꯅꯨꯡꯕꯨ ꯅꯨꯡꯉꯥꯏꯕꯤꯗꯦꯅꯦ ꯅꯪ ꯃꯇꯧꯁꯦ ꯇꯧꯔꯤꯕ ꯃꯇꯧꯗꯨꯗ ꯁꯣꯝ ꯅꯥꯀꯟꯗ ꯂꯩꯔꯤꯕ ꯕꯥꯔꯗꯦ ꯄꯥꯔꯇꯤ ꯌꯥꯎꯕ ꯂꯥꯛꯂꯤꯕ ꯃꯤꯁꯤꯡ ꯑꯗꯨꯗꯤ ꯉꯛꯄꯅ ꯈꯝ ꯊꯦꯡꯈ꯭ꯔꯦ ꯎꯄꯥꯏ ꯂꯩꯇꯅ ꯁꯣꯝ ꯅꯥꯀꯟꯗ ꯑꯗꯤꯁꯨ ꯃꯤꯒꯤ ꯃꯄꯣꯠ ꯃꯔꯜ ꯁꯤꯖꯤꯟꯅꯔꯨꯕ ꯀꯧꯕꯅꯤꯅ ꯃꯍꯥꯛꯁꯨ ꯃꯐꯝ ꯑꯗꯨꯗ ꯖꯥꯟꯚꯤꯅ ꯄꯤꯔꯛꯈꯤꯕꯅꯤ ꯍꯥꯏꯕ ꯃꯐꯤ ꯃꯔꯣꯜꯁꯤꯡ ꯑꯗꯨ ꯂꯣꯏꯅ ꯂꯧꯊꯣꯛꯈꯤ ꯑꯃꯁꯨꯡ ꯁꯣꯝꯅꯇꯒꯤ ꯃꯍꯥꯛꯀꯤ ꯕꯣꯛꯁꯔ ꯑꯗꯨ ꯈꯛꯇꯪ ꯁꯦꯠꯇꯨꯅ ꯂꯩꯍꯧꯏ ꯃꯁꯤꯅ ꯇꯥꯛꯂꯤꯕꯁꯤ ꯅꯨꯄꯤꯅ ꯄꯤꯔꯛꯄ ꯐꯤꯔꯣꯜꯁꯤꯡ ꯁꯦꯠꯂꯒ ꯗꯦꯠ ꯆꯠꯂꯨꯔꯅꯨ ꯁꯤꯗ ꯂꯩꯔꯦ ꯍꯌꯦꯡ ꯄꯤꯔꯛꯑꯣ ꯍꯥꯏꯇꯥꯔꯒꯗꯤ ꯐꯔꯛ ꯇꯥꯅꯤ ꯑꯗꯤꯁꯨ ꯃꯐꯝ ꯑꯗꯨꯗꯒꯤ ꯉꯛꯅ ꯀꯔꯤ ꯇꯧꯒꯗꯕꯅꯣ ꯈꯪꯗꯅ ꯃꯐꯝ ꯑꯗꯨꯗꯒꯤ ꯁꯥꯎꯔꯗꯨꯅ ꯊꯣꯛꯂꯛꯈꯤ ꯃꯐꯝ ꯑꯗꯨꯗ ꯃꯍꯥꯛ ꯏꯀꯥꯏ ꯅꯨꯡꯁꯤ ꯌꯥꯅꯕ ꯍꯥꯏꯕꯗꯨ ꯑꯣꯏꯈꯤ ꯃꯇꯧ ꯑꯁꯨꯝꯅ ꯃꯃꯥꯡꯗꯒꯤ ꯃꯇꯝꯗ ꯖꯥꯟꯚꯤꯒꯤ ꯃꯌꯨꯝꯗ ꯈꯥꯝꯗꯨꯅ ꯊꯝꯃꯝꯕ ꯃꯍꯥꯛꯀꯤ ꯒꯥꯔꯤ ꯑꯗꯨ ꯑꯃꯨꯛ ꯊꯧꯗꯨꯅ ꯂꯥꯛꯄ ꯇꯥꯈꯤ ꯑꯁꯨꯝ ꯇꯧꯗꯨꯅ ꯃꯍꯥꯛ ꯒꯥꯔꯤꯗꯨ ꯊꯧꯗꯨꯅ ꯂꯥꯛꯂꯝꯃꯤ ꯒꯥꯔꯤꯗꯨ ꯊꯧꯗꯨꯅ ꯂꯥꯛꯄ ꯃꯇꯝ ꯑꯗꯨꯗ ꯃꯍꯥꯛ ꯃꯐꯝ ꯑꯗꯨꯗ ꯏ ꯀꯥꯗꯨꯅ ꯂꯥꯎꯈꯤ ꯑꯃꯁꯨꯡ ꯃꯨꯚꯤꯁꯤꯒꯤ ꯍꯧꯔꯛꯄꯒꯤ ꯃꯇꯥꯡ ꯑꯗꯨ ꯑꯩꯈꯣꯏꯅ ꯎꯕ ꯐꯪꯂꯤ
ꯃꯥ ꯃꯐꯝ ꯑꯗꯨꯗ ꯀꯔꯤꯝꯇ ꯆꯥꯗꯕꯤꯗ ꯂꯥꯛꯈꯤꯕꯅꯤ ꯃꯔꯝ ꯑꯗꯨꯅ ꯍꯣꯇꯦꯜ ꯑꯃꯗ ꯃꯍꯥꯛ ꯆꯪꯉꯤ ꯑꯗꯨꯒ ꯃꯥ ꯉꯁꯤꯗꯒꯤꯗꯤ ꯁꯥ ꯉꯥ ꯆꯥꯔꯒꯦ ꯍꯥꯏꯗꯨꯅ ꯃꯐꯝ ꯑꯗꯨꯗ ꯃꯇꯟ ꯕꯤꯔꯌꯥꯅꯤ ꯑꯣꯔꯗꯔ ꯇꯧꯗꯨꯅ ꯃꯥ ꯃꯐꯝ ꯑꯗꯨꯗ ꯌꯥꯝꯅ ꯁꯥꯎꯗꯨꯅ ꯃꯪ ꯅꯤꯛꯑꯅꯤ ꯑꯗꯨꯅ ꯃꯃꯤꯠꯇꯒꯤ ꯃꯄꯤ ꯔꯥꯁꯤꯟꯊꯔꯗꯨꯅ ꯕꯤꯔꯌꯥꯅꯤꯗꯨꯕꯨ ꯃꯍꯥꯛ ꯌꯥꯝꯅ ꯍꯥꯎꯅ ꯆꯥꯈꯤ ꯃꯨꯚꯤꯁꯤ ꯌꯥꯝꯅ ꯁꯥꯡꯃꯟꯈ꯭ꯔꯦ ꯑꯗꯨꯅ ꯄꯥꯠ ꯈꯥꯏꯖꯒꯦ ꯑꯗꯨꯒ ꯃꯈꯥ ꯇꯥꯕ ꯃꯇꯝꯗ ꯃꯍꯥꯛꯅ ꯃꯇꯧ ꯀꯔꯝꯅ ꯔꯤꯚꯦꯟꯁ ꯇꯧꯔꯤ ꯍꯥꯏꯕꯗꯨ ꯃꯌꯥꯝꯅ ꯈꯪꯕꯤꯁꯤ ꯃꯨꯚꯤꯁꯤ ꯇꯪꯈꯥꯏ ꯆꯠꯂꯛꯄꯗ ꯉꯥꯏꯔꯤ ꯃꯔꯝ ꯑꯗꯨꯅ ꯃꯌꯥꯝ ꯉꯥꯏꯕꯤꯅꯕꯒꯤꯗꯃꯛꯇ ꯅꯤꯡꯁꯤꯡꯖꯔꯤ